ꯃꯤꯌꯥꯝꯅ ꯈꯧꯔꯥꯡꯅ ꯉꯥꯏꯔꯛꯂꯕ ꯒꯣꯖꯤ ꯄ꯭ꯔꯗꯛꯁꯟꯒꯤ ꯑꯅꯤꯁꯨꯕ ꯈꯨꯗꯣꯜꯗ ꯄꯨꯊꯣꯛꯆꯔꯤ ꯗꯤꯅꯦꯁ ꯇꯣꯡꯕ꯭ꯔꯝꯅ ꯏꯕ, ꯔꯥꯅꯤ ꯀꯩꯁꯥꯝꯕꯅ ꯇꯦꯡꯕꯥꯡꯕ, ꯁꯅꯨꯈ꯭ꯌꯥ ꯃꯟꯇ꯭ꯔꯤ ꯗꯂꯥꯜ ꯁꯅꯥ꯫ ꯁꯔꯨꯛ ꯌꯥꯔꯤꯕ ꯀꯂꯥꯀꯥꯔꯁꯤꯡ: ꯍꯦꯃꯟꯇ, ꯑꯣꯖꯥ ꯇꯣꯜꯍꯜ ꯏꯒꯤ ꯃꯍꯥ, ꯑꯦꯜ ꯕꯦꯗꯕꯇꯤ, ꯂꯧꯅꯜ, ꯏꯕꯦꯝ ꯄꯤꯁꯛ ꯑꯃꯗꯤ ꯑꯣꯏꯅꯥꯝ ꯄ꯭ꯔꯐꯨꯜꯂꯆꯟꯗ꯭ꯔ꯫ ꯍꯧꯖꯤꯛ ꯂꯧꯕꯤꯔꯁꯤ ꯒꯣꯄꯥꯜ ꯑꯃꯗꯤ ꯖꯤꯇꯦꯟꯅ ꯄꯨꯊꯣꯛꯄ ꯁꯅꯨꯈ꯭ꯌꯥ ꯃꯟꯇ꯭ꯔꯤ ꯗꯂꯥꯜ ꯁꯅꯥ꯫ ꯇꯟꯗꯟꯒ ꯄꯥꯏꯔꯦꯗ ꯇꯧꯔꯤ ꯊꯕꯛꯁꯦ꯫ ꯍꯥꯏ, ꯍꯥꯏ, ꯁꯥꯃꯨ ꯃꯃꯥ꯫ ꯍꯥꯏ, ꯁꯥꯃꯨ ꯃꯥ꯫ ꯍꯥꯏ, ꯑꯩ ꯋꯥꯀꯤꯡ ꯍꯜꯂꯛꯑꯦꯅꯦ, ꯍꯥꯏ꯫ ꯗꯣꯂꯥꯟ ꯁꯅꯥ ꯃꯟꯇ꯭ꯔꯤ, ꯋꯥꯀꯤꯡ ꯍꯜꯂꯛꯑꯦꯅꯦ ꯅꯣꯏꯕꯣ꯫ ꯏꯃꯥ ꯏꯄꯦꯝꯃ, ꯍꯧꯖꯤꯛꯐꯥꯎ ꯅꯣꯏꯕꯨ ꯑꯝꯇ ꯍꯧꯒꯠꯅꯗ꯭ꯔꯤꯕꯅꯦ, ꯍꯥꯏ꯫ ꯑꯩꯗꯁꯨ ꯁꯤꯐꯥꯏ ꯃꯌꯥꯝꯁꯨ ꯍꯣꯏꯗꯅ ꯀꯪꯂꯥꯄꯥꯠ ꯌꯧꯔꯨꯔꯦꯅꯦ꯫ ꯀꯣꯏ ꯀꯣꯏ ꯀꯣꯏꯔ ꯍꯜꯂꯛꯑꯃꯤꯅꯦ, ꯍꯥꯏ꯫ ꯏꯃꯥ ꯏꯄꯦꯝꯃ, ꯅꯣꯏꯁꯤ ꯌꯥꯍꯧ ꯊꯦꯡꯈ꯭ꯔꯦꯗꯀꯣ꯫ ꯈꯔ ꯈꯔ ꯉꯟꯅ ꯍꯧꯒꯠꯄ ꯇꯝꯃꯨꯅꯦ ꯅꯣꯏꯕꯣ꯫ ꯏꯍꯦ, ꯑꯇꯩ ꯃꯟꯇ꯭ꯔꯤꯒꯤ ꯅꯨꯄꯤ ꯑꯉꯥꯡꯁꯤꯡꯗꯤ ꯉꯟꯇꯥ ꯉꯟꯇꯥ ꯍꯧꯒꯠꯅꯗꯅ ꯏꯔꯨ ꯃꯥꯏꯊ ꯆꯠꯊꯣꯛꯇꯅ, ꯃꯦꯀꯞ ꯇꯧꯗꯅ, ꯋꯥ ꯅꯣꯝꯕ ꯂꯥꯛꯄ ꯀꯥꯡꯕꯨꯗꯒꯤ ꯄꯩꯁꯥ ꯆꯥꯅꯕ ꯐꯦꯡꯅꯗꯅ ꯂꯩꯍꯧꯔꯦ꯫ ꯑꯗꯨ ꯅꯣꯏ ꯍꯧꯖꯤꯛꯐꯥꯎꯕ ꯌꯥꯍꯧꯗ꯭ꯔꯤꯕꯅꯦ ꯅꯣꯏꯕꯨ꯫ ꯌꯥꯍꯧꯔꯣꯅꯦ, ꯀꯩꯗꯧꯔꯒꯦ? ꯍꯥꯏ, ꯑꯩ ꯋꯥꯀꯤꯡ ꯍꯜꯂꯛꯑꯦꯅꯦ, ꯂꯥꯛꯑꯣꯅꯦ ꯅꯣꯏꯕꯣ꯫ ꯍꯥꯏ, ꯀꯥꯎꯅꯤꯀꯣ, ꯅꯨꯡꯇꯤꯒꯤ ꯆꯠꯅꯕꯤꯗꯣ ꯇꯧꯔꯣ꯫ ꯁꯪꯒꯣꯝꯗꯣ ꯂꯤꯇꯔ 4 ꯐꯨꯠꯂꯣ꯫ ꯊꯛꯀꯦ, ꯍꯛꯆꯥꯡꯁꯦ ꯗꯥꯏꯠ ꯄꯤꯗꯣꯏꯅꯦ꯫ ꯍꯥꯏ, ꯍꯥꯏ, ꯍꯥꯏ꯫ ꯔꯥꯝ ꯂꯗꯨꯗꯣ꯫ ꯈꯪꯉꯦꯗꯅ? ꯍꯥꯐ ꯕꯣꯏꯜ ꯇꯧꯔꯣ, ꯃꯔꯤ ꯇꯧꯔꯣ꯫ ꯍꯛꯆꯥꯡꯁꯦ ꯗ꯭ꯔꯥꯏ ꯄꯤꯒꯦ, ꯍꯛꯆꯥꯡꯁꯦ꯫ ꯍꯛꯆꯥꯡꯁꯦ ꯌꯣꯛꯈꯠꯇ ꯌꯥꯗ꯭ꯔꯦ꯫ ꯅꯨꯡꯉꯥꯏꯔꯦ, ꯍꯛꯆꯥꯡ ꯈꯔꯗꯤ꯫ ꯈꯪꯗ꯭ꯔꯦ, ꯒ꯭ꯌꯥꯟ ꯇꯥꯗ꯭ꯔꯦ ꯇꯧꯔꯤꯁꯦ, ꯂꯩꯕꯥꯛꯁꯦ ꯇꯧꯔꯤꯁꯦ꯫ ꯑꯩꯅ ꯌꯥꯝꯅ ꯉꯛꯏꯗꯤ, ꯃꯌꯥꯡ ꯀꯪꯈ꯭ꯔꯕ ꯁꯔꯨꯗ ꯃꯤꯍꯨꯟ ꯅꯞꯄ ꯀꯥꯡꯕꯨꯁꯤꯁꯨ ꯋꯥꯀꯤꯡ ꯆꯦꯜꯂꯤꯃꯤꯅ ꯄꯪꯆꯦꯟꯗ ꯆꯦꯜꯂꯦꯃꯤ꯫ ꯀꯔꯤꯅꯣ? ꯃꯁꯤꯗꯤ ꯃꯨꯟꯅ ꯍꯪꯖꯤꯜꯂꯨꯔꯒ ꯀꯔꯤꯒꯤꯅꯣ ꯅꯣꯏꯈꯠꯅꯕꯅꯦꯅꯦ꯫ ꯑꯗꯨꯗꯤ ꯅꯠꯇ꯭ꯔꯕ, ꯁꯣꯝꯗꯅ ꯃꯔꯣꯟ ꯑꯃ ꯃꯁꯥ ꯅꯣꯏꯈ꯭ꯔꯕ ꯗꯔꯝ ꯃꯥꯟꯕ ꯀꯥꯡꯕꯨ ꯑꯃꯁꯨ ꯋꯥꯀꯤꯡ ꯆꯦꯜꯂꯤꯃꯦꯅ ꯄꯪꯆꯦꯟꯗ ꯆꯦꯜꯂꯤ꯫ ꯃꯣꯏꯅ ꯆꯦꯜꯂꯤꯗꯨꯅ ꯀꯔꯤꯒꯤꯅꯣꯕꯨ ꯃꯌꯥꯡ ꯀꯪꯈꯠꯅꯕꯅꯦꯅꯦ꯫ ꯁꯤ ꯌꯧꯁꯤꯜꯂꯗꯤ ꯇꯟꯕ ꯑꯃ ꯌꯥꯎꯁꯤꯜꯂꯛꯑꯦ ꯑꯋꯣꯏꯕ꯫ ꯅꯣꯏꯅꯕꯁꯨ ꯋꯥꯀꯤꯡ ꯆꯦꯜꯂꯦ, ꯀꯪꯅꯕꯁꯨ ꯋꯥꯀꯤꯡ ꯆꯦꯜꯂꯦ꯫ ꯀꯅꯥꯅ ꯆꯨꯝꯃꯤꯖꯥꯠꯅꯣ ꯒ꯭ꯌꯥꯟ ꯑꯃ ꯇꯥꯗ꯭ꯔꯦ꯫ ꯑꯗꯨꯒ ꯑꯩꯈꯣꯏꯅ ꯆꯦꯜꯂꯤ ꯋꯥꯀꯤꯡꯁꯦ ꯃꯣꯏ ꯆꯦꯜꯂꯤ ꯋꯥꯀꯤꯡꯁꯦ ꯊꯤꯅ ꯈꯦꯠꯅꯈ꯭ꯔꯖꯥꯠꯅꯤ꯫ ꯑꯩꯈꯣꯏꯅ ꯆꯦꯜꯂꯤ ꯋꯥꯀꯤꯡꯁꯤꯗꯤ ꯑꯩꯈꯣꯏ ꯍꯛꯆꯥꯡꯁꯤ ꯅꯣꯏꯈꯠꯂꯒꯦꯅ ꯆꯦꯟꯕ ꯅꯠꯇꯦ, ꯀꯪꯊꯔꯒꯦꯅ ꯆꯦꯟꯕꯁꯨ ꯅꯠꯇꯦ, ꯍꯛꯆꯥꯡꯁꯤ ꯃꯨꯁꯜꯂꯒꯦꯅ ꯆꯦꯟꯕ ꯅꯠꯇꯦ, ꯉꯧꯊꯣꯛꯑꯒꯦꯅ ꯆꯦꯟꯕ ꯅꯠꯇꯦ꯫ ꯑꯪꯀ ꯑꯝꯗ ꯆꯦꯜꯂꯤꯅꯦ ꯑꯩꯈꯣꯏ ꯆꯦꯜꯂꯤꯁꯦ꯫ ꯑꯩ ꯏꯁꯄꯣꯔꯠ ꯃꯟꯇ꯭ꯔꯤꯅꯤꯅ ꯏꯁꯄꯣꯔꯠ ꯃꯥꯟꯅꯕ ꯍꯥꯏꯅ ꯆꯦꯜꯂꯤꯃꯤꯅꯦ꯫ ꯁꯤꯗꯤ ꯑꯩ ꯈꯜꯂꯨꯔꯒ ꯅꯣꯛꯅꯤꯡꯕ ꯑꯃ ꯌꯥꯎꯁꯜꯂꯛꯑꯕꯅꯤ꯫ ꯍꯥꯏ, ꯅꯪ ꯉꯁꯥꯏꯗꯒꯤ ꯂꯦꯞ ꯂꯩꯔꯤꯕ꯭ꯔꯥ ꯑꯩ ꯅꯥꯛꯇ? ꯍꯥ? ꯍꯥꯏ, ꯔꯥꯏꯐꯜ ꯄꯥꯏꯕ, ꯀꯔꯤ ꯍꯥꯏꯒꯦ ꯅꯪ ꯅꯃꯤꯡꯗꯨꯕꯣ? ꯁꯥꯍꯦꯕ, ꯗꯤꯂꯤꯔꯥꯝ ꯊꯥꯄꯥ ꯀꯧꯖꯩ, ꯁꯥꯍꯦꯕ꯫ ꯍꯩꯃꯥ, ꯅꯪꯕꯨ ꯑꯩ ꯅꯍꯥꯟꯒꯤ ꯋꯥꯀꯤꯡ ꯆꯦꯟꯕ ꯉꯥꯛꯄꯁꯤꯕꯨ ꯅꯪꯕꯨ ꯌꯥꯎꯕ꯭ꯔꯅꯦ? ꯅꯠꯇꯦ, ꯑꯩ ꯍꯥꯏꯗꯤ ꯅꯪꯕꯨ ꯑꯩꯅ ꯁꯨꯝ ꯋꯥꯀꯤꯡ ꯆꯦꯟꯕꯗ ꯅꯣꯏ ꯀꯦꯝ ꯃꯄꯥ ꯊꯣꯛꯑꯦ, ꯅꯪ ꯀꯦꯝꯗꯤ ꯆꯦꯟꯁꯤꯜꯂꯛꯇꯅ ꯌꯥꯎꯔꯕ꯭ꯔꯥꯅꯦ ꯑꯩꯉꯣꯟꯗ? ꯅꯠꯇꯦ, ꯁꯥꯍꯦꯕ꯫ ꯑꯩ ꯉꯔꯥꯡꯗꯒꯤ ꯃꯐꯝ ꯑꯁꯤꯗ ꯖꯣꯏꯟ ꯇꯧꯖꯕꯅꯦ, ꯁꯥꯍꯦꯕ꯫ ꯑꯣ, I see. ꯅꯍꯥꯟ ꯑꯩꯅ ꯗꯤꯐꯦꯟꯁ ꯇꯧꯈꯤꯕꯅꯤꯗꯅ, ꯊꯥꯔꯛꯀꯅꯤꯗꯤ ꯍꯥꯏꯈꯤꯕ꯫ ꯑꯗꯨ ꯏꯕꯨꯡꯉꯣ, ꯑꯩꯅ ꯋꯥꯀꯤꯡ ꯆꯦꯟꯕꯁꯤꯗ ꯅꯈꯣꯏꯅꯗꯤ ꯑꯩꯁꯦ ꯃꯟꯇ꯭ꯔꯤꯅꯦꯗꯅ ꯉꯥꯛꯐꯝ ꯊꯣꯛꯑꯦꯗꯅ, ꯅꯣꯡꯃꯩ ꯑꯔꯨꯝꯕ ꯑꯃꯃꯝ ꯌꯦꯞꯁꯤꯜꯂꯦꯔꯒ, ꯑꯩꯉꯣꯟꯗ ꯀꯣꯏꯇꯥꯟ ꯇꯥꯟꯅꯔꯦꯗꯣ꯫ ꯑꯩ ꯁꯦꯟꯅꯕꯁꯤꯕꯨ ꯋꯥꯕ꯭ꯔꯅꯦ ꯅꯣꯏꯕꯣ? ꯁꯥꯍꯦꯕ, ꯋꯥꯖꯗꯦꯗ꯫ ꯋꯥꯔꯨꯅꯨ! ꯀꯩꯗꯧ ꯋꯥꯔꯨꯅꯦꯒ? ꯇꯥꯟ ꯆꯥꯕ ꯑꯝꯗ ꯊꯣꯛ ꯍꯥꯏꯖꯤꯜꯂꯦꯒ, ꯍꯤꯔꯝ ꯑꯃ ꯖꯨꯗꯥ ꯀꯥꯏꯅ ꯍꯥꯏꯖꯤꯜꯂꯒ ꯅꯣꯏꯒꯤ ꯁꯤꯐꯥꯏꯒꯤ ꯊꯧꯅꯥ ꯐꯕꯒꯤ ꯑꯦꯋꯥꯔꯗꯇꯨ ꯀꯔꯤ? ꯈꯦꯂꯦꯟꯗ꯭ꯔꯤ ꯑꯦꯋꯥꯔꯗ ꯑꯗꯣ ꯊꯣꯛ ꯍꯦꯛ ꯄꯤꯊꯣꯛꯑ ꯂꯣꯏꯔꯦ ꯏꯆꯥꯁꯤꯗꯤ꯫ ꯋꯥꯔꯨꯅꯨ꯫ ꯍꯩ, ꯅꯣꯡꯃꯩ ꯁ꯭ꯇꯦꯁꯟ ꯄꯥꯏꯕ ꯅꯪꯒꯤ ꯃꯤꯡꯗꯨ ꯀꯔꯤ ꯍꯥꯏꯌꯦ? ꯀꯨꯃꯥꯔ ꯍꯥꯏꯕꯅꯤ, ꯁꯥꯍꯦꯕ꯫ ꯍꯩꯃꯥ, ꯀꯨꯃꯥꯔꯥ! ꯅꯪꯗꯤ ꯑꯩ ꯍꯥꯟꯅ ꯃꯁꯛ ꯈꯪꯉꯦꯅ꯫ ꯅꯪꯗꯤ ꯆꯍꯤ ꯀꯌꯥꯒꯤ ꯃꯃꯥꯡꯗꯒꯤ ꯑꯩꯒ ꯋꯥꯀꯤꯡ ꯆꯦꯟꯃꯤꯟꯅꯔꯝ ꯅꯠꯇ꯭ꯔꯣ? ꯅꯪ ꯋꯥꯕ꯭ꯔꯅꯦ? ꯍꯥ? ꯋꯥꯖꯗꯦꯗ, ꯁꯥꯍꯦꯕ꯫ ꯋꯥꯗꯦ꯫ ꯋꯥꯔꯨꯅꯨ, ꯏꯕꯣ, ꯋꯥꯔꯨꯅꯨ꯫ ꯋꯥꯕ ꯍꯥꯏꯁꯤ ꯀꯩꯁꯨ ꯂꯩ ꯄꯣꯠꯇꯦ, ꯄꯣꯊꯥꯔ ꯑꯗꯨꯝ ꯐ ꯄꯣꯠꯅꯤ꯫ ꯏꯃꯥ ꯏꯄꯦꯝꯃ, ꯅꯣꯏꯗꯤ ꯋꯥꯀꯤꯡ ꯑꯩꯅ ꯆꯦꯜꯂꯒ ꯅꯁꯥꯗꯤ ꯅꯣꯏꯅ ꯐꯕ ꯍꯦꯜꯂꯦꯅ꯫ ꯍꯥ? ꯋꯥꯀꯤꯡ ꯑꯩꯅ ꯆꯦꯟꯖꯔꯁꯨ ꯅꯣꯏ ꯅꯁꯥ ꯐꯔꯦ꯫ ꯀꯥꯟꯅꯧ ꯏꯕꯣ꯫ ꯐꯧ, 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 ꯐꯧ꯫ ꯃꯟꯇ꯭ꯔꯤ ꯁꯦꯟꯅꯕꯩ ꯀꯥꯟꯅꯕ ꯐꯪꯉꯤꯅꯤꯀꯣ ꯑꯗꯣ꯫ ꯆꯣ, ꯆꯣ, ꯆꯣ꯫ ꯍꯌꯦꯡ ꯑꯃꯨꯛ ꯉꯟꯇꯥ ꯊꯣꯛꯂꯛꯑꯣ꯫ ꯍꯌꯦꯡ ꯋꯥꯀꯤꯡ ꯆꯦꯟꯕꯗ ꯑꯌꯨꯛꯇ ꯑꯃꯨꯛ ꯎꯅꯁꯤꯀꯣ꯫ ꯆꯣ, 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 ꯆꯣ꯫ ꯑꯩ ꯀꯔꯤꯅꯣꯅꯦ ꯇꯧꯔꯤꯁꯤꯅ? ꯈꯣꯡꯁꯤꯅ ꯑꯃꯨꯛ ꯊꯥꯡꯒꯠꯄꯗ ꯂꯨꯝꯈꯠꯂꯛꯏꯁꯤꯅ ꯇꯧꯔꯤꯁꯦ꯫ ꯑꯩꯃꯥ, ꯄꯣꯝꯈꯠꯂꯕ꯭ꯔꯅꯦ ꯇꯧꯔꯤꯁꯤꯕꯣ? ꯑꯁ, ꯋꯥꯀꯤꯡ ꯆꯦꯟꯕꯗ ꯑꯄꯟꯕ ꯑꯃꯨꯛ ꯑꯣꯏ ꯇꯣꯛꯑꯅꯤ ꯇꯧꯔꯤꯁꯦ꯫ ꯆꯠꯄ ꯊꯥꯡꯕ ꯑꯃꯨꯛ ꯌꯥꯗ꯭ꯔꯦꯅꯦ ꯈꯣꯡꯁꯦ꯫ ꯏꯃꯥ ꯏꯄꯦꯝꯃ, ꯋꯥꯀꯤꯡ ꯋꯥ ꯑꯣꯏ ꯇꯧꯁꯜꯂꯦ꯫ ꯈꯣꯡ ꯄꯣꯝꯕꯁꯨ ꯋꯥꯀꯤꯡ ꯂꯦꯞꯄꯗꯤ ꯌꯥꯄꯣꯠꯇꯦ꯫ ꯂꯤꯁꯣ ꯇꯣꯡꯉ ꯆꯦꯟꯕꯁꯨ ꯌꯥꯄꯣꯠꯅꯤ꯫ ꯂꯤꯁꯣ ꯇꯣꯡꯉ ꯆꯦꯟꯊꯣꯛꯑ ꯂꯣꯏꯔꯦ꯫ ꯍꯦ, ꯑꯩꯕꯨ ꯍꯜꯂꯛꯑꯦꯅꯦ ꯅꯣꯏꯕꯣ꯫ ꯀꯩꯗꯧꯔꯤꯒꯦꯅꯦ? ꯍꯦ, ꯁꯥꯃꯨꯃꯥ! ꯑꯩ ꯋꯥꯀꯤꯡ ꯊꯣꯛꯂꯛꯑꯦ, ꯂꯥꯛꯑꯣ, ꯀꯅꯥ ꯀꯅꯥꯅꯣ ꯉꯥꯛꯀꯗꯕ ꯁꯤꯐꯥꯏ, ꯂꯥꯛꯑꯣ, ꯂꯥꯛꯑꯣ꯫ ꯆꯦꯟꯕ ꯍꯧꯔꯒꯦ, 1, 2, 3, 4꯫ ꯍꯩ, ꯍꯥ, ꯍꯩ꯫ Left, right, left. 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 ꯂꯥꯏꯔꯛꯀꯅꯨ, ꯂꯥꯏꯔꯛꯀꯅꯨ꯫ ꯆꯦꯜꯂꯨ, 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 ꯆꯦꯜꯂꯨ꯫ ꯋꯥꯀꯤꯡ ꯆꯦꯟꯕ ꯂꯥꯏꯔꯛꯄ ꯌꯥꯗ꯭ꯔꯕꯅꯤ꯫ Left, right, left. Left, right, left. Right, left. Left, right, left. Left, right, left. ꯍꯥꯏ, ꯅꯣꯡꯃꯩ ꯑꯁꯥꯡ ꯄꯥꯏꯕꯅ ꯌꯦꯠꯇ ꯆꯦꯜꯂꯨ꯫ Left, right, left. Left, right, left. ꯍꯥꯏ, ꯁ꯭ꯇꯦꯝ ꯄꯥꯏꯕ, ꯑꯇꯦꯟꯕ ꯄꯥꯏꯕ ꯅꯪ ꯑꯣꯏꯗ, ꯑꯣꯏꯗ, ꯑꯣꯏꯗ ꯆꯦꯜꯂꯨ꯫ Left, right, left. Left, right, left. ꯆꯦꯜꯂꯨ, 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 ꯆꯦꯜꯂꯨ꯫ ꯆꯦꯜꯂꯨꯀꯣ, ꯆꯦꯜꯂꯨ꯫ ꯍꯩ, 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 ꯅꯣꯡꯃꯩ ꯑꯁꯥꯡ ꯄꯥꯏꯕ꯫ ꯆꯦꯜꯂꯨꯀꯣ, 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 ꯆꯦꯜꯂꯨꯀꯣ꯫ ꯍꯩ, ꯅꯣꯡꯃꯩ ꯑꯇꯦꯟ ꯄꯥꯏꯕ ꯆꯦꯜꯂꯨ, ꯍꯩ꯫ ꯍꯩ, ꯅꯈꯣꯏꯒꯤ ꯅꯣꯡꯃꯩꯗꯣ ꯈꯔ ꯈꯔ ꯆꯦꯛꯁꯤꯟꯅ ꯄꯥꯏꯌꯨꯀꯣ꯫ ꯅꯣꯏꯅꯅꯦ ꯑꯩꯕꯨ ꯉꯥꯛꯏꯅꯦꯗꯅ ꯉꯥꯛꯄꯤꯔꯦ ꯍꯥꯏꯗꯅꯦ ꯈꯨꯖꯤꯟ ꯈꯨꯅꯥ ꯍꯟꯇꯣꯛꯇꯅ ꯅꯣꯡꯃꯩꯗꯨ ꯇꯦꯡꯒꯟꯗ ꯄꯥꯏꯁꯜꯂꯨꯗꯅ ꯑꯩꯅꯦ ꯅꯥꯟꯊꯣꯔꯛꯇꯅ ꯁꯤꯅꯤꯀꯣ꯫ ꯃꯟꯇ꯭ꯔꯤ ꯗꯣꯂꯥꯟ ꯁꯅꯥ ꯕꯣꯗꯤꯒꯥꯔꯗꯅ ꯍꯥꯠꯂꯦꯗꯅ ꯃꯤꯅꯅꯦ ꯅꯣꯛꯅꯈꯤꯗꯧ ꯄꯣꯠꯅꯤꯀꯣ꯫ ꯌꯥꯝ ꯆꯦꯛꯁꯤꯟ ꯆꯦꯛꯁꯤꯟꯅ ꯄꯥꯏꯌꯨ꯫ Left, right, left. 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 ꯙꯔꯃꯁꯥꯂꯥꯔꯣꯝꯗ ꯂꯩꯁꯜꯂꯁꯦ꯫ Left, right, left. Left, right, left. Bishnupur. Left, right, left. ꯀꯗꯝ ꯇꯥꯟ ꯊꯝ꯫ ꯍꯥꯏ, ꯉꯥꯏꯍꯥꯛꯇ ꯄꯣꯊꯥꯈꯤꯁꯤ, ꯉꯥꯏꯈꯣ꯫ ꯑꯩ ꯃꯍꯥꯇꯃꯥ ꯒꯥꯟꯙꯤꯒꯤ ꯃꯨꯔꯇꯤꯁꯤꯗ ꯂꯩ ꯈꯤꯇ ꯀꯠꯀꯦꯀꯣ꯫ ꯕꯥꯕꯨꯖꯤ, ꯅꯪ ꯑꯩꯈꯣꯏꯕꯨ ꯋꯥꯔꯧꯕꯤꯔꯝꯃꯅꯤ꯫ ꯑꯩꯈꯣꯏ ꯃꯌꯥꯝꯅꯗꯤ ꯅꯪꯁꯤ ꯃꯄꯥꯟꯂꯣꯝꯗꯒꯤ ꯂꯥꯛꯄꯅꯤ ꯍꯥꯏꯗꯨꯅ ꯃꯩꯇꯩ ꯃꯆꯥ ꯃꯔꯛꯇ ꯊꯝꯕꯤꯗꯦꯗꯣ꯫ ꯅꯣꯏ ꯅꯔꯣꯟ ꯇꯤꯟꯅꯕ ꯖꯥꯇꯤ ꯃꯔꯛꯇ ꯊꯝꯕꯤ ꯍꯥꯏꯗꯅ ꯕꯥꯕꯨꯁꯤ ꯅꯪ ꯋꯥꯔꯧꯅꯨꯀꯣ꯫ ꯑꯗꯨꯕꯨꯅꯦ, ꯑꯩꯗꯤꯅꯦ, ꯏꯔꯝꯗꯝ ꯑꯁꯤꯒꯤ ꯅꯦꯇꯥ ꯑꯃ ꯑꯣꯏꯅꯅꯦ, ꯌꯥꯝ ꯀꯟꯅ ꯍꯥꯏꯖꯈ꯭ꯔ ꯄꯣꯠꯅꯤ꯫ ꯙꯔꯃꯁꯥꯂꯥꯒꯤ ꯂꯥꯡꯈ꯭ꯔꯕ, ꯅꯤꯟ ꯈꯣꯡꯈ꯭ꯔꯕ ꯃꯐꯝ ꯑꯁꯤꯗ ꯁꯥꯟꯇꯤ ꯄꯥꯝꯖꯕ, ꯁꯥꯟꯇꯤ ꯇꯧꯔꯁꯤꯗ ꯍꯥꯏꯖꯕ, ꯑꯔꯥꯡꯕ ꯁꯨꯛꯌꯥ ꯌꯥꯖꯗꯕ ꯕꯥꯄꯨꯁꯤꯕꯨ ꯊꯝꯒꯨꯝꯁꯤ, ꯈꯔ ꯆꯤꯛꯄ ꯃꯐꯝ ꯑꯃꯗ ꯊꯝꯁꯤ ꯍꯥꯏꯅ ꯌꯥꯝ ꯀꯟꯅ ꯑꯦꯁꯦꯝꯕ꯭ꯂꯤꯗꯒ ꯄꯨꯊꯣꯛꯇꯅ ꯋꯥꯅꯣꯝꯖꯈ꯭ꯔ ꯄꯣꯠꯅꯤꯀꯣ꯫ ꯋꯥꯔꯧꯕꯤꯅꯨꯀꯣ꯫ ꯑꯩꯗꯤ ꯌꯥꯝ ꯆꯝꯖꯕ ꯅꯦꯇꯥꯅꯤ꯫ ꯑꯩꯅ ꯊꯥꯡꯒꯠꯁꯦ ꯑꯗꯨꯅ ꯑꯩ ꯋꯥꯁꯦ ꯀꯅꯥꯁꯨ ꯂꯧꯕꯤꯈꯤꯗꯕ꯫ ꯑꯩꯗꯤ ꯃꯁꯤꯝꯇꯗꯤ ꯀꯟꯅ ꯍꯥꯏꯖꯈ꯭ꯔ ꯄꯣꯠꯅꯤ꯫ ꯃꯣꯏꯔꯥꯡꯗ ꯂꯩꯕ INAꯗ ꯂꯩꯔꯤꯕ ꯑꯩꯈꯣꯏ ꯅꯦꯇꯥ ꯁꯨꯚꯥꯁ ꯆꯟꯗ꯭ꯔ ꯕꯣꯁꯅ ꯀꯣꯔꯤꯅ ꯁꯥꯔꯒ ꯕꯥꯄꯨꯖꯤꯅ ꯃꯃꯜ ꯏꯌꯥꯎ ꯌꯥꯎꯗꯕ ꯕꯤꯂꯥꯄꯇꯤ ꯅꯨꯡꯒ ꯌꯥꯟꯁꯤꯟꯅꯔꯒ ꯁꯥꯏ ꯍꯥꯏꯗꯅ ꯑꯩꯅ ꯂꯥꯎꯖꯩ ꯑꯗꯨꯉꯥꯏ, ꯁꯛꯆꯩ ꯑꯗꯨꯉꯥꯏ, ꯀꯅꯥꯝꯇ ꯍꯦꯛ ꯇꯥꯕꯤꯗ꯭ꯔꯦ꯫ ꯑꯩꯁꯦ ꯂꯣꯜꯂꯤ ꯈꯪꯗꯕ, ꯂꯥꯏꯔꯤꯛ ꯂꯥꯏꯁꯨ ꯍꯩꯇꯕ ꯃꯟꯇ꯭ꯔꯤꯅꯤ, ꯑꯗꯨꯅꯤ ꯑꯗꯥꯅꯦꯅ ꯀꯅꯥꯝꯇ ꯃꯅꯥꯗ ꯇꯥꯕꯤꯕꯁꯤ ꯂꯩꯈꯤꯗ꯭ꯔꯦ꯫ ꯃꯃꯤꯠꯇ ꯂꯣꯏ ꯍꯥꯞꯅꯗꯅ ꯂꯩꯔꯦ꯫ ꯎꯄꯥꯏ ꯂꯩꯇ꯭ꯔꯦ꯫ ꯑꯗꯨꯕꯨꯅꯦ, ꯑꯩꯗꯤꯅꯦ, ꯑꯩ ꯃꯤꯠ ꯏꯔꯥ ꯆꯦꯟꯗꯅ ꯍꯥꯏꯖꯩꯁꯤꯅꯦ, ꯑꯩꯗꯤ ꯙꯔꯃ ꯀꯥꯏꯖꯔꯣꯏ, ꯙꯔꯃ ꯀꯥꯏꯖꯅꯤꯡꯗꯦ꯫ ꯑꯩꯅ ꯋꯥꯀꯤꯡ ꯆꯦꯟꯕ ꯍꯦꯛ ꯊꯣꯛꯆꯔꯛꯄꯁꯤꯗꯅꯦ, ꯑꯩ ꯁꯟꯃꯥꯟ ꯕꯦꯕꯥꯔ ꯎꯠꯆꯕꯒ ꯂꯣꯏꯅꯅ ꯑꯩ ꯂꯩ ꯃꯅꯥ ꯈꯔ ꯀꯠꯆꯔꯤꯁꯦ, ꯁꯤꯗ ꯑꯩ ꯑꯄꯔꯥꯙ ꯍꯥꯏꯕ ꯈꯨꯗꯤꯡꯃꯛꯇꯣ ꯉꯥꯛꯄꯤꯌꯨꯀꯣ꯫ ꯂꯩ ꯃꯅꯥꯁꯤꯡ ꯑꯝꯇ ꯂꯧꯕꯤꯌꯨꯀꯣ, ꯆꯣꯔꯣꯟꯗ ꯀꯠꯆꯔꯕꯅꯤꯀꯣ ꯑꯩ, ꯒꯥꯟꯙꯤꯖꯤ꯫ ꯑꯃꯨꯛ ꯆꯦꯟꯕ ꯍꯧꯔꯁꯦ, ꯏꯁꯥ ꯏꯁꯥ ꯆꯦꯜꯂꯁꯦ꯫ Left, right, left, left, right, left, left, right, left, ꯆꯦꯜꯂꯨ, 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 ꯆꯦꯜꯂꯨ꯫ Left, right, left, left, right, left, left, right. ꯍꯦ, ꯉꯥꯏꯈꯣ꯫ ꯎꯀꯨ ꯃꯅꯥꯛꯁꯤ ꯑꯣꯛꯇꯍꯟꯁꯦ, ꯎꯀꯨ ꯃꯅꯥꯛꯁꯤ ꯑꯣꯛꯇꯍꯟꯁꯦ꯫ ꯁꯦ, ꯃꯉꯥ ꯆꯠꯄꯤ ꯑꯃ ꯇꯥꯍꯧꯔꯦ꯫ ꯆꯦꯜꯂꯣ, ꯆꯦꯜꯂꯣ, ꯆꯦꯜꯂꯣ꯫ ꯏꯍꯦ, ꯂꯣꯇꯔꯤ ꯇꯤꯀꯦꯠ ꯂꯣꯏꯔꯝꯃꯤꯅꯦ꯫ ꯑꯃꯨꯛ ꯆꯦꯜꯂꯁꯦ꯫ ꯁꯣꯝꯗ ꯐꯥꯎꯗꯣꯛꯁꯦ꯫ ꯁꯣꯝꯗ ꯑꯃꯨꯛ ꯀꯩꯅꯣ BT ꯔꯣꯗꯇ ꯐꯥꯎꯗꯣꯛꯅꯕ ꯍꯣꯠꯅꯁꯦ꯫ ꯁꯦ, ꯁꯨꯝ, ꯁꯦ, ꯂꯦꯐ, ꯔꯥꯏꯠ, ꯂꯦꯐ, ꯂꯦꯐ꯫ ꯉꯥꯏꯈꯣ, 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 ꯉꯥꯏꯈꯣ꯫ ꯊꯝ, ꯊꯝ, ꯊꯝ꯫ ꯉꯥꯏꯈꯣ꯫ ꯁꯥꯃꯨꯗ ꯀꯩꯅꯣ ꯊꯦꯠꯆꯜꯂꯤ ꯃꯌꯥꯝꯁꯤꯗ? ꯍꯦ, ꯑꯣꯟꯊꯣꯛꯄꯅꯤꯗꯀꯣ, ꯃꯍꯥꯔꯥꯖꯥ ꯚꯩꯒ꯭ꯌꯆꯟꯗ꯭ꯔ꯫ ꯑꯣꯟꯊꯣꯛꯅ ꯀꯍꯟ ꯅꯍꯥ ꯑꯃ ꯄꯣꯛꯇ ꯀꯔꯤꯕꯨ ꯇꯧꯔꯛꯇꯅ ꯃꯍꯥꯔꯥꯖ ꯏꯕꯨꯡꯉꯣ ꯂꯥꯏꯕꯛꯇ ꯄꯝꯐ꯭ꯂꯦꯠ ꯊꯦꯠꯆꯜꯂꯤꯅꯣꯅꯦ ꯇꯧꯔꯤꯁꯤꯕꯣ? ꯁꯤꯕꯨ ꯑꯩꯈꯣꯏ ꯃꯩꯇꯩ, ꯑꯩꯈꯣꯏ ꯃꯌꯥꯝꯒꯤ ꯌꯦꯡꯅꯕ ꯃꯤ ꯃꯤꯡꯆꯠꯀꯤ ꯂꯣꯡ ꯈꯤꯟꯐꯝꯅꯦꯅ ꯈꯤꯜꯂꯤꯕ ꯅꯨꯡꯁꯤ, ꯁꯥꯃꯨꯁꯤꯕꯨ ꯅꯨꯡꯅ ꯁꯥꯏꯗꯅ ꯁꯤꯕꯨ ꯎꯁꯤꯠꯄꯤꯔꯦ ꯇꯧꯔꯤꯁꯤꯕꯨ ꯄꯣꯁꯇꯔ ꯄꯨꯡꯊꯦꯠꯇ ꯊꯦꯠꯆꯜꯂꯤꯁꯤꯕꯣ? ꯐꯩ, ꯅꯣꯡꯉꯥꯜꯂ ꯑꯦꯛꯁꯟ ꯂꯧꯈꯠꯁꯤ ꯀꯥꯟꯗꯦ꯫ ꯆꯦꯜꯂꯁꯦ, ꯑꯃꯨꯛ ꯆꯦꯜꯂꯁꯦ, ꯆꯦꯜꯂꯁꯦ, ꯆꯦꯜꯂꯁꯦ꯫ Left, right, left, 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 left, right, left. ꯃꯄꯣꯛ ꯃꯄꯣꯛ ꯈꯨꯗꯤꯡꯗ ꯃꯟꯇ꯭ꯔꯤꯒꯤ ꯅꯨꯄꯤ ꯑꯣꯏꯖꯔꯒꯦ꯫ ꯃꯄꯣꯛ ꯃꯄꯣꯛ ꯈꯨꯗꯤꯡꯗ ꯀꯦꯅ ꯍꯥꯏꯅ ꯆꯠꯆꯔꯒꯦ꯫ ꯃꯦꯝ ꯁꯥꯍꯦꯕ ꯃꯤꯡꯊꯣꯟ ꯐꯪꯖꯒꯦ꯫ ꯃꯄꯣꯛ ꯃꯄꯣꯛ ꯈꯨꯗꯤꯡꯗ꯫ ꯀꯩꯅꯣ, ꯐꯤꯁꯤꯡꯁꯤꯅ ꯆꯥꯏꯕꯅ ꯑꯃꯒ ꯑꯃꯒꯅꯦ ꯑꯃꯠꯇ ꯇꯤꯟꯅꯗꯦ ꯇꯧꯔꯤꯁꯦ꯫ ꯑꯣꯐꯤꯁꯥꯔ ꯑꯆꯧꯕ ꯑꯣꯏꯖꯅꯤꯡꯗꯦ, ꯀꯦꯔꯥꯅꯤ ꯐꯔꯥꯅꯤ ꯑꯣꯏꯖꯅꯤꯡꯗꯦ꯫ ꯑꯩꯅ ꯄꯥꯝꯖꯕ ꯍꯥꯏꯕꯕꯨ ꯕꯗꯅꯥꯝ ꯈꯔ ꯆꯥꯔꯕꯁꯨ ꯏꯈꯨꯅ ꯁꯦꯜꯇꯕꯨ ꯂꯧꯖꯒꯦ꯫ ꯁꯥꯃꯨꯃꯥ꯫ ꯃꯄꯣꯛ ꯈꯨꯗꯤꯡꯗ ꯃꯟꯇ꯭ꯔꯤꯒꯤ ꯅꯨꯄꯤ꯫ ꯑꯩꯅ ꯉꯥꯡꯕꯗꯤ ꯇꯥꯏ, ꯃꯥ ꯉꯥꯡꯕꯗꯤ ꯏꯁꯩ ꯁꯛꯄ ꯀꯔꯤ ꯇꯥꯏ? ꯑꯩꯅ ꯉꯥꯡꯕꯗꯤ ꯏꯇꯥ ꯇꯥꯕꯤꯗꯒꯨꯝ ꯇꯧꯔꯦꯅ ꯇꯧꯔꯤꯁꯤꯕꯣ꯫ ꯍꯥꯏ, ꯁꯥꯃꯨꯃꯥ꯫ ꯃꯁꯤꯗꯤ ꯃꯊꯤ ꯐꯣꯡꯉꯦꯅ ꯇꯧꯔꯤꯁꯦ, ꯀꯃꯥꯏꯅ ꯇꯧꯔꯤꯁꯤꯗꯤ? ꯄꯩꯁꯥ ꯆꯥꯒꯦ ꯀꯥꯏꯁꯤꯟꯗꯅ, ꯁꯦꯟ ꯆꯥꯒꯦ ꯇꯧꯔ ꯏꯁꯩꯗ ꯌꯥꯎꯁꯜꯂꯦ꯫ ꯇꯧꯔꯤꯁꯦ꯫ ꯃꯈꯨꯠꯅ ꯃꯆꯥ ꯑꯣꯏ꯫ ꯑꯣ, ꯅꯨꯄꯤ ꯐꯪ, ꯏꯍꯤ꯫ ꯁꯃꯨꯃꯥ! ꯑꯩꯃꯥ꯫ ꯍꯦ! ꯁꯃꯨꯃꯥ! ꯑꯣ, ꯑꯣ, ꯇꯥꯔꯦ, ꯇꯥꯔꯦ꯫ ꯀꯔꯤꯅꯣꯅꯦꯍꯦ? ꯑꯣ, ꯀꯔꯤ ꯍꯥꯏꯕꯅꯣ? ꯑꯩꯒꯤ ꯕꯦꯒꯇꯨ ꯄꯨꯔꯛꯎꯅꯦ ꯅꯪꯕꯣ, ꯁꯣꯝꯗ ꯊꯦꯡꯉꯤꯁꯤ ꯎꯗ꯭ꯔꯣ? ꯑꯗ ꯃꯤ ꯁꯪꯒꯥꯕ ꯆꯠꯇꯣꯔꯤꯕ ꯑꯩꯕꯣ꯫ ꯑꯣ, ꯆꯦ ꯆꯥꯡ ꯌꯥꯎꯕ ꯕꯦꯒꯁꯤ ꯅꯠꯇ꯭ꯔꯣ? ꯃꯥꯅꯤꯅꯦ, ꯑꯗꯨ ꯄꯨꯔꯛꯎꯅꯦ, ꯕꯦꯒꯇꯣ꯫ ꯑꯗꯨ ꯆꯨꯝꯃꯦ, ꯑꯗꯨ ꯄꯨꯔꯛꯑꯣ, ꯑꯗꯨ ꯄꯨꯔꯛꯑꯣ, ꯑꯗꯨ ꯄꯨꯔꯛꯑꯣ꯫ ꯍꯩꯃꯥ, ꯍꯩꯃꯥ꯫ ꯀꯩꯅꯣ ꯄꯥꯕꯨꯡ ꯇꯧꯕꯤꯔꯤꯕꯁꯤꯕꯣ? ꯍꯩꯃꯥ꯫ ꯀꯔꯤꯅꯣꯅꯦ, ꯕꯦꯒ ꯄꯨꯔꯛꯑ ꯑꯃꯨꯛ ꯅꯣꯛꯇꯅ ꯂꯩꯔꯤꯁꯤꯕꯣ? ꯅꯠꯇꯦꯅꯦ, ꯗ꯭ꯔꯦꯁ ꯁꯨꯠ ꯁꯦꯠꯆꯤꯜꯂꯒ ꯇꯥꯏ ꯄꯨꯟꯕꯤꯔꯤꯕꯗꯨꯕꯨ ꯀꯔꯤꯒꯤꯅꯣ ꯃꯤ ꯑꯉꯥꯎ ꯑꯐꯩ ꯍꯦꯛ ꯃꯥꯜꯂꯗꯅ? ꯃꯤ ꯁꯪꯒꯥꯕ ꯆꯠꯇꯣꯔꯤꯅꯤꯅꯦ꯫ ꯀꯔꯤ ꯁꯪꯒꯥꯕ? ꯐꯨꯠꯕꯣꯜ ꯁꯪꯒꯥꯔꯨꯗꯣꯔꯤꯅꯤꯅꯦ꯫ ꯍꯩꯃꯥ, ꯀꯩꯅꯣ ꯉꯥꯎꯔꯕ ꯇꯧꯔꯤꯗꯨꯕꯣ? ꯁ꯭ꯄꯣꯔꯠ ꯄ꯭ꯂꯦꯌꯔꯅ ꯁꯦꯠꯀꯗꯕ ꯗ꯭ꯔꯦꯁ ꯁꯨꯠꯁꯤꯕꯨ ꯃꯟꯇ꯭ꯔꯤꯅ ꯁꯦꯠꯂꯤꯁꯤꯕꯨ ꯃꯤꯅ ꯑꯉꯥꯎꯕꯅꯦ ꯅꯣꯛꯅꯔꯣꯏꯗ꯭ꯔꯣ? ꯃꯤ ꯅꯪ ꯈꯪꯄꯣꯠꯇꯦ, ꯃꯤ ꯁ꯭ꯄꯣꯔꯠꯀꯤ ꯃꯟꯇ꯭ꯔꯤꯗꯤ ꯁꯨꯃꯥꯏꯅ ꯁꯦꯠꯀꯗꯕꯅꯤ ꯈꯪꯉꯕꯣ? ꯍꯥ? ꯁ꯭ꯄꯣꯔꯠꯀꯤ ꯐꯤꯖꯣꯜ ꯁꯦꯠꯀꯗꯕ ꯁ꯭ꯄꯣꯔꯠꯀꯤ ꯃꯟꯇ꯭ꯔꯤ ꯑꯣꯏꯇꯥꯔꯗꯤ ꯈꯪꯉꯕꯣ? ꯑꯩꯗꯤ ꯐꯥꯒꯤ ꯑꯣꯏꯔꯕꯣꯏ ꯅꯤꯡꯉꯦ ꯃꯤ꯫ ꯑꯋꯣꯏꯕꯅꯤꯅꯦ ꯑꯩ ꯍꯥꯏꯁꯦ꯫ ꯅꯪꯁꯨ ꯁ꯭ꯄꯣꯔꯠ ꯃꯟꯇ꯭ꯔꯤꯒꯤ ꯅꯨꯄꯤ ꯅꯠꯇ꯭ꯔꯣ? ꯍꯥ? ꯑꯗꯣ ꯃꯥꯅꯦ, ꯀꯩꯗꯧꯔꯒꯦ ꯑꯗꯨꯕꯣ? ꯅꯪꯒꯤ ꯁ꯭ꯄꯣꯔꯠꯀꯤ ꯐꯤꯖꯣꯜ ꯁꯦꯠꯂꯨꯗꯅ꯫ ꯑꯩꯕꯣ? ꯍꯥ, ꯅꯪ ꯑꯗꯨ ꯐꯅꯦꯛ ꯃꯄꯥꯟ ꯅꯥꯏꯕꯗꯨ ꯄꯛꯄ꯭ꯔꯣ? ꯄꯛꯇꯦ꯫ ꯁ꯭ꯄꯣꯔꯠꯀꯤ ꯍꯥꯞꯄꯦꯟꯗꯨ ꯁꯦꯠꯂꯨꯅꯦ꯫ ꯃꯣꯏ ꯄꯥꯕꯨꯡꯁꯤꯗꯤ ꯄꯨꯔꯥ ꯉꯥꯎꯔꯦꯗꯅ ꯇꯧꯔꯤꯁꯤꯗꯤ꯫ ꯑꯩꯕꯨ ꯉꯥꯎꯔꯤꯕ? ꯍꯥ? ꯑꯩꯕꯨ ꯉꯥꯎꯔꯗꯨ ꯃꯟꯇ꯭ꯔꯤ ꯑꯁꯨꯛ ꯆꯥꯎꯗꯤ ꯑꯣꯏꯈꯤꯗ꯭ꯔꯣ? ꯑꯁꯦ, ꯃꯥ ꯄꯥꯕꯨꯡ, ꯐꯖꯗꯦꯁꯦ꯫ ꯑꯁꯦ, ꯁꯤ ꯍꯣꯡꯗꯣꯛꯄꯤꯌꯨꯁꯦ꯫ ꯐꯩꯖꯣꯝꯁꯦ ꯑꯩꯅꯅꯦ ꯉꯔꯥꯡꯗꯒꯤ ꯐꯖꯅꯅꯦ ꯏꯁꯇꯤ ꯇꯛꯑꯕꯅꯤꯁꯦ꯫ ꯃꯁꯤ ꯂꯦꯝꯅ ꯁꯦꯠꯂꯒ ꯆꯠꯄꯤꯌꯨꯁꯦ꯫ ꯁꯦ, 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 ꯍꯣꯡꯗꯣꯛꯄꯤꯌꯨꯁꯦ꯫ ꯇꯨꯝ ꯂꯩ ꯇꯥꯅꯤꯡꯗꯦ ꯇꯣ꯫ ꯇꯨꯝ ꯂꯩ ꯇꯥꯅꯤꯡꯗꯦ ꯇꯣ꯫ ꯃꯟꯇ꯭ꯔꯤ ꯑꯃ ꯑꯣꯏꯇꯥꯔꯗꯤ ꯃꯥꯅ ꯄꯥꯏꯔꯤꯕ ꯕꯤꯚꯥꯒꯇꯣ ꯃꯗꯨꯒ ꯃꯔꯤ ꯂꯩꯅꯅ ꯃꯥ ꯗ꯭ꯔꯦꯁ ꯁꯦꯠꯀꯗꯕꯅꯤ, ꯈꯪꯕ꯭ꯔꯥ? ꯑꯉꯥꯎ ꯑꯐꯩ꯫ ꯅꯁꯥꯅ ꯚꯥꯞ ꯇꯥꯒꯗꯕꯅꯤ꯫ ꯁꯦ, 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 ꯍꯣꯡꯗꯣꯛꯄꯤꯌꯨꯁꯦ꯫ ꯑꯩꯒꯤ ꯍꯧꯖꯤꯛ ꯀꯩꯅꯣꯅꯤꯗꯅ, ꯁ꯭ꯄꯣꯔꯠ ꯃꯟꯇ꯭ꯔꯤꯅꯤꯗꯅ, ꯁ꯭ꯄꯣꯔꯠ ꯃꯟꯇ꯭ꯔꯤ ꯑꯣꯏꯇꯥꯔꯗꯤ ꯁ꯭ꯄꯣꯔꯠꯀꯤ ꯗ꯭ꯔꯦꯁ ꯁꯦꯠ ꯇꯥꯕ꯫ ꯗ꯭ꯔꯦꯁ ꯁꯨꯠ ꯁꯦꯠꯂꯤꯁꯦ, ꯁꯤꯒ ꯇꯥꯏ ꯄꯨꯟꯁꯤꯜꯂꯤꯁꯦ, ꯁꯤ ꯆꯞ ꯆꯥꯔꯕꯅꯤ, ꯈꯪꯉꯕ꯭ꯔꯥ? ꯑꯗꯩ ꯑꯇꯩ ꯑꯇꯩ ꯃꯟꯇ꯭ꯔꯤ ꯑꯣꯏꯕ, ꯗꯥꯛꯇꯔꯒꯤ ꯃꯟꯇ꯭ꯔꯤ ꯑꯣꯏꯇꯥꯔꯒꯅ ꯑꯩꯈꯣꯏ ꯑꯦꯄ꯭ꯔꯣꯟ ꯂꯤꯠꯀꯗꯕ, ꯐꯨꯔꯤꯠ ꯑꯉꯧꯕꯗꯣ, ꯈꯪꯕ꯭ꯔꯥ? ꯀꯨꯏꯔꯔꯣꯏ, ꯀꯨꯏꯔꯔꯣꯏ꯫ ꯚꯦꯇꯅꯔꯤ ꯍꯥꯏꯗꯤ ꯑꯩꯈꯣꯏꯒꯤ ꯁꯥ ꯁꯟ ꯏꯔꯣꯏ ꯂꯥꯏꯌꯦꯡꯕꯒꯤ ꯃꯟꯇ꯭ꯔꯤ ꯑꯣꯏꯇꯥꯔꯗꯤ ꯀꯔꯤ ꯁꯦꯠ ꯇꯥꯔꯦ? ꯁꯎꯟꯒꯨꯝꯕ, ꯁꯟ ꯃꯎꯟꯒꯨꯝꯕ, ꯑꯗꯩ ꯍꯥꯃꯦꯡ ꯃꯎꯟꯒꯨꯝꯕꯗꯤ ꯁꯦꯠ ꯇꯥꯕ꯫ ꯐꯖꯔꯅꯤ, ꯐꯖꯔꯅꯤ ꯑꯗꯨ ꯁꯦꯠꯂꯗꯤ꯫ ꯐꯖꯗꯣꯏ ꯃꯤꯅꯦ ꯑꯗꯣ꯫ ꯐꯖꯔꯅꯤ꯫ ꯑꯗꯨꯗꯤ ꯂꯧꯊꯣꯛꯑꯒ ꯊꯣꯡꯉꯤꯅꯦ ꯑꯩꯈꯣꯏ ꯂꯦꯗꯔ ꯖꯦꯀꯦꯠ ꯀꯥꯏ ꯂꯤꯠꯅꯔꯤꯁꯦ꯫ ꯑꯁ, ꯑꯁ꯫ ꯃꯇꯨ ꯌꯥꯎꯗꯕ ꯋꯥꯅꯤꯅꯦ꯫ ꯑꯗꯨ ꯁꯣꯏꯔꯔꯣꯏ, ꯁꯣꯏꯔꯔꯣꯏ, ꯁꯣꯏꯔꯔꯣꯏ꯫ ꯑꯗꯒꯤ PWD ꯃꯟꯇ꯭ꯔꯤ ꯑꯣꯏꯇꯥꯔꯗꯤ ꯅꯪ ꯀꯩ ꯁꯦꯠꯀꯅꯤ ꯈꯪꯕ꯭ꯔꯣ? ꯑꯩꯈꯣꯏ ꯕꯤꯂꯥꯝꯕꯇꯤ ꯕꯣꯔꯥꯁꯦ, ꯃꯁꯤ ꯐꯖꯅ ꯁꯨꯗꯣꯛꯑꯒ ꯀꯣꯠꯀꯨꯝꯕ ꯁꯨꯠꯀꯨꯝꯕ ꯇꯥꯏ ꯇꯧꯔꯒ ꯑꯗꯨꯃꯥꯏꯅ ꯆꯠꯀꯗꯕꯅꯤ꯫ ꯁꯤ ꯃꯥꯏ ꯃꯥꯒꯤ ꯇꯥꯝ ꯇꯥꯝꯒꯤ ꯂꯩꯈ꯭ꯔꯕꯅꯦꯕ꯫ ꯑꯩꯈꯣꯏ ꯏꯂꯦꯛꯇ꯭ꯔꯤꯁꯤꯇꯤꯒꯤ ꯃꯟꯇ꯭ꯔꯤꯗꯤ ꯀꯔꯤ ꯂꯤꯠꯀꯅꯤ? ꯁꯤ ꯁꯤ ꯑꯩꯈꯣꯏꯒꯤ ꯃꯥꯏ ꯐꯨꯔꯤꯠꯇꯨꯗ ꯑꯩꯈꯣꯏ ꯏꯂꯦꯛꯇ꯭ꯔꯤꯛ ꯕꯜꯕꯀꯥꯁꯦ ꯁꯨꯛ ꯆꯥꯎꯅ ꯌꯦꯛꯁꯜꯂꯒ, ꯇ꯭ꯌꯨꯕ ꯂꯥꯏꯠꯀꯥꯁꯦ ꯁꯥꯡ ꯁꯥꯡ ꯌꯦꯛꯁꯜꯂꯒ, ꯑꯗꯨꯃꯥꯏꯅ ꯆꯠꯂꯒ ꯃꯥ ꯈꯪꯒꯗꯣꯔꯤꯅꯦ꯫ ꯃꯤ ꯂꯥꯏꯔꯤꯛ ꯂꯥꯏꯁꯨ ꯍꯩꯖꯗ꯭ꯔꯁꯨ ꯃꯁꯤ ꯏꯂꯦꯛꯇ꯭ꯔꯤꯁꯤꯇꯤꯒꯤ ꯃꯟꯇ꯭ꯔꯤꯅꯦ, ꯑꯗꯨꯅꯦ ꯈꯪꯉꯦꯗꯅ꯫ ꯁꯦ, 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 ꯁꯦ꯫ ꯌꯥꯝ ꯂꯩꯒꯖꯥꯠꯅꯤ꯫ ꯋꯥꯔꯤ ꯅꯨꯡꯉꯥꯏꯔꯣ, ꯇꯨꯃꯤꯟ ꯂꯩꯔꯣ, ꯁꯦ꯫ ꯁꯦꯟ ꯊꯨꯝꯒꯤ ꯃꯟꯇ꯭ꯔꯤ ꯗ꯭ꯔꯦꯁ ꯁꯦꯠꯂꯤꯗꯣ ꯂꯥꯜꯂꯕꯅꯦ꯫ ꯑꯣ꯫ ꯃꯥ ꯁꯦꯠꯀꯗꯧꯗꯤꯅꯦ, ꯑꯩꯈꯣꯏ ꯂꯨꯄꯥ 100 ꯆꯠꯄꯤꯗꯣ, 20 ꯆꯠꯄꯤꯒꯨꯝꯕ, 100 ꯆꯠꯄꯤꯒꯨꯝꯕ ꯄꯔꯦꯡ ꯄꯔꯦꯡ ꯁꯦ꯫ ꯑꯁ, ꯃꯁꯤꯕꯨ ꯑꯑꯣꯏꯕ ꯉꯥꯡꯉꯤꯁꯦ꯫ ꯁꯦ꯫ ꯑꯩꯁꯨ ꯍꯧꯖꯤꯛ ꯁ꯭ꯄꯣꯔꯠ ꯃꯟꯇ꯭ꯔꯤꯅꯦ, ꯑꯩ ꯁꯤ ꯆꯞ ꯆꯥꯔꯝꯃꯦ ꯁꯦ꯫ ꯁꯦ, ꯃꯤ ꯅꯣꯛꯅꯔꯅꯤ ꯁꯦ꯫ ꯑꯁꯦ ꯑꯃꯨꯛꯇꯗꯤꯅꯦ, ꯐꯨꯔꯤꯠ ꯈꯣꯡꯒ꯭ꯔꯥꯎꯗꯣ ꯑꯁꯦ ꯑꯃꯨꯛ ꯍꯣꯡꯗꯣꯛꯄꯤꯌꯨ ꯁꯦ꯫ ꯐꯩꯖꯣꯝꯁꯦ ꯁꯦꯠꯄꯤꯌꯨ ꯁꯦ, ꯁꯦ, ꯁꯦ꯫ ꯑꯁ, ꯉꯁꯤ ꯑꯩ ꯁꯥꯎꯅꯤꯡꯉꯛꯇꯅꯅꯦ, ꯏ ꯀꯥꯁꯤꯜꯂꯛꯇꯅ ꯅꯨꯄꯤ ꯃꯋꯥ ꯂꯧꯕ ꯃꯤꯔꯣꯏꯕꯣ, ꯅꯨꯄꯤꯅ ꯁꯨꯃꯥꯏꯅ ꯑꯩꯉꯣꯟꯗ ꯆꯥꯛ ꯆꯥꯛ ꯉꯥꯡꯉꯤ ꯀꯩꯅꯣ? ꯀꯩꯅꯣꯅꯦ, ꯑꯉꯥꯎꯕ ꯇꯧꯔꯤꯁꯤꯁꯨ꯫ ꯁꯤ ꯉꯁꯤ ꯁꯥꯎꯅꯤꯡꯉꯛꯇꯅ ꯍꯥꯞꯄꯦꯟꯁꯤ ꯁꯦꯠꯂꯒ ꯇꯥꯏ ꯄꯨꯟꯁꯤꯜꯂ ꯆꯠꯈ꯭ꯔꯕ꯭ꯔꯣ? ꯍꯣꯏ, ꯁꯦ, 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 ꯃꯁꯤ ꯑꯩ ꯇꯧꯒꯦ, ꯃꯁꯤ꯫ ꯁꯤꯐꯥꯏ ꯂꯥꯛꯑꯣ, ꯂꯥꯛꯑꯣ, ꯀꯟꯗꯦ, ꯂꯥꯛꯑꯣ, ꯀꯟꯗꯦ꯫ ꯍꯩꯃꯥ, ꯍꯩꯃꯥ, ꯅꯨꯄꯤ ꯃꯋꯥ ꯂꯧꯗꯦ꯫ ꯍꯩꯃꯥ, ꯍꯩꯃꯥ꯫ ꯑꯩ ꯆꯣꯛ ꯆꯣꯛꯅ ꯅꯁꯤ꯫ ꯑꯣ, ꯉꯥꯏꯈꯨꯋꯣ, ꯋꯥꯔꯤ ꯑꯝꯇ ꯁꯥꯟꯅꯈꯤꯁꯦ꯫ ꯀꯩꯅꯣ, ꯏꯐꯤꯡ ꯐꯤꯡꯒꯠꯂꯗꯅ꯫ ꯑꯩ ꯆꯠꯂꯅꯤ, ꯀꯥꯟꯗꯤ꯫ ꯑꯝꯇ ꯉꯥꯏꯈꯣ ꯃꯤ ꯀꯩꯅꯣꯅꯤ꯫ ꯑꯗꯨꯒ ꯆꯠꯄ ꯌꯥꯔꯣꯏ, ꯐꯩꯖꯣꯝꯁꯤ ꯁꯦꯠꯂ ꯆꯠꯂꯣ ꯃꯤ꯫ ꯏꯐꯤꯡ ꯐꯤꯡꯒꯠꯂꯅ ꯀꯩꯅꯣꯅꯤ ꯃꯁꯤꯕꯣ꯫ ꯀꯩꯅꯣ? ꯑꯣ, ꯑꯩꯈꯣꯏꯒꯤꯅꯦ꯫ ꯀꯩꯅꯣ, ꯅꯪ ꯆꯠꯂꯝꯗꯥꯏꯗ ꯀꯦꯟꯗ꯭ꯔꯒꯤꯅꯦ ꯃꯤ꯫ ꯀꯩꯗꯧꯔꯕ? ꯍꯥꯏꯔꯧꯅꯦ, ꯍꯥꯏꯔꯧꯅꯦ, ꯀꯔꯤ ꯍꯥꯏꯒꯦ ꯍꯥꯏꯕꯅꯣ? ꯑꯩ ꯆꯠꯂꯝꯗꯥꯏꯗ ꯅꯪꯅ ꯕꯣꯔ ꯑꯃ ꯄꯤꯒꯦ ꯍꯥꯏꯔꯣ? ꯀꯩꯅꯣ, ꯑꯁ, ꯀꯅꯥꯏ ꯕꯣꯔꯅꯣ ꯁꯦ? ꯑꯣ, ꯑꯩꯈꯣꯏ ꯀꯦꯟꯗ꯭ꯔꯒꯤ ꯃꯤ ꯃꯌꯥꯝ ꯑꯃ ꯂꯥꯛꯏꯕꯁꯦ, ꯆꯥꯛ ꯄꯤꯖꯗꯅꯅꯦ, ꯆꯠꯍꯟꯈꯤꯕꯗꯤ ꯅꯨꯡꯉꯥꯏꯇꯦꯕ꯫ ꯑꯗꯨꯅ ꯄꯩꯁꯥ ꯈꯔ ꯄꯤꯔꯝꯃꯣ, ꯉꯥ ꯂꯩꯅꯅꯕ꯫ ꯍꯩꯃꯥ, ꯁꯤ ꯀꯦꯟꯗ꯭ꯔꯒꯤ ꯃꯤꯔ ꯑꯩꯅꯁꯨ ꯊꯤꯅ ꯆꯩꯊꯣꯛꯎꯔꯦ? ꯑꯁ, ꯑꯁ, ꯇꯥꯔꯦ꯫ ꯑꯣ, ꯃꯣꯏ ꯂꯥꯡꯗꯤ ꯂꯥꯡꯃꯜꯂꯤꯅꯦ ꯁꯦ꯫ ꯀꯦꯟꯗ꯭ꯔꯒꯤ ꯑꯣꯏꯇꯥꯔꯁꯨ꯫ ꯃꯤ, ꯁꯤ ꯇꯥꯔꯅꯤ, ꯂꯥꯡꯒꯅꯨ꯫ ꯀꯥꯁꯤ ꯂꯣꯏ ꯂꯩꯌꯦ ꯃꯤ꯫ ꯀꯔꯤꯒꯤ ꯉꯥ ꯂꯩꯅ ꯄꯩꯁꯥꯅꯣ, ꯏꯃꯥ ꯏꯄꯦꯝꯃ? ꯅꯣꯏꯅ ꯉꯥ ꯌꯥꯝ ꯆꯥꯅꯤꯡꯉꯒꯅꯦ, ꯃꯤ ꯃꯌꯥꯝꯁꯦ ꯄꯤꯖꯈꯣ꯫ ꯐꯥꯔꯨꯆꯣ, ꯆꯣ꯫ ꯀꯥꯏꯗ ꯐꯥꯔꯨꯗꯣꯏꯕ? ꯃꯟꯇ꯭ꯔꯤ ꯄꯨꯈ꯭ꯔꯤꯗ꯫ ꯃꯟꯇ꯭ꯔꯤ ꯄꯨꯈ꯭ꯔꯤꯗ ꯀꯩꯗꯧꯗꯣꯏꯕ? ꯃꯟꯇ꯭ꯔꯤ ꯄꯨꯈ꯭ꯔꯤꯗ ꯑꯩꯈꯣꯏꯒꯤ ꯃꯟꯇ꯭ꯔꯤ ꯃꯌꯥꯝꯒꯤ ꯄꯨꯈ꯭ꯔꯤ ꯂꯩ꯫ ꯃꯟꯇ꯭ꯔꯤ ꯄꯨꯈ꯭ꯔꯤꯗ ꯂꯩ꯫ ꯈꯤꯇꯪ ꯑꯉꯥꯡ ꯑꯩꯈꯣꯏꯒꯤ ꯋꯥꯉꯥꯡꯗꯣ꯫ ꯑꯉꯥꯡꯕ ꯅꯠꯇꯦꯅꯦ, ꯃꯤ ꯃꯟꯇ꯭ꯔꯤ ꯄꯨꯈ꯭ꯔꯤꯅ ꯊꯣꯜꯂꯤꯁꯤ ꯃꯤ ꯑꯔꯊ ꯂꯩ ꯊꯣꯜꯂꯤꯃꯤꯅꯦ꯫ ꯃꯟꯇ꯭ꯔꯤꯒꯤ ꯃꯃꯤꯡ ꯊꯣꯜꯂꯤꯁꯤ ꯅꯪ ꯀꯩꯅꯣ ꯈꯪꯕ꯭ꯔꯣ? ꯃꯟꯇ꯭ꯔꯤ ꯄꯨꯈ꯭ꯔꯤꯗ ꯂꯩꯕ ꯉꯥ ꯃꯌꯥꯝꯗꯣ ꯑꯩꯈꯣꯏ ꯉꯥ ꯉꯥꯛꯇꯅꯦ꯫ ꯐꯥꯔꯣ, ꯐꯥꯔꯣ꯫ ꯑꯁ, ꯀꯩꯅꯣꯁꯦ, ꯋꯥꯔꯤ ꯑꯃꯁꯨ ꯉꯥꯡ ꯂꯩ꯫ ꯑꯣ, ꯍꯣꯏ, ꯋꯥꯔꯤ ꯑꯃ, ꯄꯩꯁꯥꯗꯣ ꯑꯩ ꯈꯔ ꯋꯥꯔꯤ ꯅꯠꯇꯦ, ꯄꯤꯔꯝꯃꯣ, ꯑꯗꯨꯝ ꯄꯤꯔꯝꯃꯣꯁꯦ, ꯊꯦꯡꯈ꯭ꯔꯅꯤ꯫ ꯑꯣ, ꯑꯗꯨꯝ ꯄꯤꯔꯣ꯫ ꯍꯣꯏ, ꯍꯣꯏ, ꯌꯥꯝꯅ ꯐꯔꯛ ꯇꯥꯔꯦ, ꯑꯥꯗ ꯒꯥꯔꯤ ꯅꯨꯡꯂꯤ ꯐꯔꯛ ꯇꯥꯏ ꯍꯥꯏꯔꯒꯅ, ꯂꯥꯞꯃꯜꯂꯦ ꯍꯥꯏꯔꯒꯅ, ꯀꯪꯂꯥ ꯄꯥꯠꯇ ꯊꯥꯎꯁꯦ꯫ ꯃꯣꯏ ꯁꯤꯐꯥꯏꯗꯨ ꯅꯣꯡꯃꯩ ꯄꯥꯏꯁꯤꯜꯂꯒ ꯍꯨꯝꯃꯩ ꯊꯥꯎ ꯈꯣꯏꯔ ꯀꯩꯅꯣ ꯆꯣꯞꯍꯜꯂꯨ꯫ ꯉꯥ ꯀꯩꯅꯣ ꯑꯩ ꯍꯥꯏꯗꯣꯏꯁꯤꯕꯨ, ꯎꯄꯥꯏ ꯂꯩꯇꯦ ꯅꯣꯡꯃꯩ ꯄꯥꯏꯔꯒ ꯈꯣꯏ ꯆꯣꯞꯇꯕ ꯀꯅꯥꯅ ꯐꯥꯕꯤꯅꯤꯒꯦ? ꯆꯣꯞꯍꯜꯂꯨ, ꯆꯣ, ꯆꯣ, ꯆꯣ꯫ ꯍꯣꯏ, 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 ꯍꯣꯏ꯫ ꯍꯣꯏ, ꯍꯣꯏ, ꯌꯥꯏ, ꯄꯩꯁꯥꯗꯨ ꯌꯥꯏ꯫ ꯄꯤꯔꯝꯃꯔꯣꯏ ꯍꯥꯏꯔꯤꯕ꯭ꯔꯣ? ꯄꯤꯔꯔꯣꯏ, ꯄꯤꯔꯔꯣꯏ, ꯄꯤꯔꯔꯣꯏ꯫ ꯑꯩ ꯍꯥꯏꯗꯣ ꯑꯝꯇ ꯇꯧꯀꯣ꯫ ꯑꯩ ꯆꯠꯂꯦ, ꯑꯩ ꯆꯠꯂꯦ꯫ ꯑꯩ ꯆꯠꯂꯦꯀꯣ꯫ ꯑꯉꯥꯡ ꯈꯔ ꯊꯥꯔꯒꯅꯦ, ꯊꯣꯛꯑꯦ, ꯁꯤꯐꯥꯏꯔ ꯑꯣ, ꯀꯩꯅꯣ, ꯉꯥꯏꯈꯣ꯫ ꯊꯣꯛꯑꯦ꯫ ꯑꯝꯇ ꯉꯥꯏꯈꯣ, ꯃꯤ ꯌꯧꯔꯦ, ꯃꯌꯥꯝꯗ ꯌꯧꯔꯦ, ꯋꯥ ꯑꯝꯇ ꯍꯥꯏꯅꯈꯤꯁꯦ꯫ ꯏꯆꯥ ꯇꯧꯔꯣꯅꯦ, ꯀꯩꯗꯧꯔꯤꯒꯦꯅꯦ? ꯁꯦ꯫ ꯁꯤꯕꯨ ꯊꯕꯛ ꯑꯝꯇꯪ ꯇꯧꯒꯗꯧ꯫ ꯍꯜꯂꯣ? ꯍꯜꯂꯣ? ꯀꯅꯥꯅꯣ ꯇꯣꯛ ꯇꯣꯛ? ꯑꯣ, ꯃꯥꯅꯦ꯫ ꯃꯥꯅꯦ, ꯃꯥꯅꯦ, ꯑꯩ ꯃꯟꯇ꯭ꯔꯤ RK ꯗꯣꯂꯥꯟ ꯁꯅꯥ ꯍꯥꯏꯗꯨꯅꯦ꯫ ꯀꯩꯗꯧꯕ? ꯍꯥ? ꯀꯔꯤ? ꯏꯁꯤꯡ ꯆꯥꯎꯔꯦ? ꯀꯔꯤꯅꯣꯅꯦ ꯍꯥꯏꯔꯤꯁꯤꯕꯣ? ꯏꯁꯤꯡ ꯆꯥꯎꯔꯒ ꯃꯟꯇ꯭ꯔꯤ ꯑꯩꯉꯣꯟꯗ ꯀꯩꯗꯧ ꯍꯥꯏꯔꯤꯅꯣꯅꯦ ꯑꯩꯕꯣ? ꯍꯥ? ꯑꯣ, ꯍꯣ, I C. IFCD ꯃꯤꯅꯤꯁꯇꯔꯗꯣ꯫ ꯏꯁꯤꯡ ꯆꯥꯎ ꯃꯟꯇ꯭ꯔꯤꯗ ꯑꯝꯇ ꯍꯥꯏꯌꯣ꯫ ꯏꯁꯤꯡ ꯆꯥꯎꯕ ꯃꯟꯇ꯭ꯔꯤꯗ꯫ ꯍꯣꯏꯅꯦ, ꯍꯣꯏꯅꯦ꯫ ꯃꯥꯗꯤ ꯏꯁꯤꯡ ꯆꯥꯎꯕ ꯉꯥꯏ ꯂꯩꯔꯤꯃꯤꯅꯦ꯫ ꯏꯁꯤꯡ ꯆꯥꯎꯕꯒꯤ ꯃꯟꯇ꯭ꯔꯤ ꯑꯃ ꯊꯝꯃꯤꯕꯅꯤꯅ ꯆꯍꯤꯒꯤ ꯃꯅꯨꯡꯗ ꯑꯃꯨꯛꯇꯪ ꯏꯁꯤꯡ ꯆꯥꯎꯍꯧꯗꯕ ꯌꯥꯗꯗꯅ ꯆꯥꯎꯔꯤꯃꯤꯅꯦ꯫ ꯍꯥ? ꯏꯁꯤꯡ ꯆꯥꯎꯕ? ꯍꯣꯏꯅꯦ꯫ ꯏꯁꯤꯡ ꯆꯥꯎꯕꯒꯤ ꯃꯟꯇ꯭ꯔꯤ ꯍꯥꯏꯕ ꯐꯝꯁꯦ ꯑꯗꯨꯒꯤꯗꯃꯛ ꯊꯝꯃꯤꯃꯤꯅꯦ꯫ ꯆꯥꯎꯖꯁꯅꯨ꯫ ꯆꯥꯎꯖꯁꯅꯨ, ꯆꯥꯎꯖꯁꯅꯨ, ꯆꯥꯎꯖꯁꯅꯨ꯫ ꯀꯣ? ꯏꯁꯤꯡ ꯆꯥꯎꯕꯒꯤ ꯃꯟꯇ꯭ꯔꯤꯗꯣ ꯈꯔ ꯀꯥꯟꯅꯖꯁꯅꯨ꯫ ꯏꯁꯤꯡꯕꯨ ꯀꯌꯥꯝ ꯆꯥꯎꯔꯒꯦꯅꯦ? ꯍꯥ? ꯅꯠꯇꯦ꯫ ꯄꯥꯈꯪ ꯐꯥꯔꯕꯣ? ꯀꯔꯤ? ꯇꯨꯔꯦꯟ ꯀꯥꯏꯔꯦ? ꯀꯔꯤꯅꯣꯅꯦ ꯍꯥꯏꯔꯤꯁꯤꯕꯣ? ꯇꯨꯔꯦꯟ ꯀꯥꯏꯔꯦꯕ? ꯉꯥꯏꯈꯣ, ꯏꯁꯤꯡ ꯆꯥꯎꯕ ꯂꯣꯏꯁꯪꯒꯤ ꯏꯁꯣ ꯏꯟꯖꯤꯅꯤꯌꯥꯔꯁꯤꯡꯗꯨꯕꯣ ꯇꯨꯔꯦꯟ ꯀꯥꯏꯔꯦꯗ ꯍꯔꯥꯎꯗ꯭ꯔꯤꯕꯣ? ꯍꯥ? ꯀꯔꯤ? ꯃꯣꯏ ꯄꯥꯈꯠꯄꯅ ꯂꯣꯏꯔꯦꯕ? ꯃꯁꯥ ꯄꯥꯏꯔꯦ? ꯍꯦ, ꯆꯦꯛꯁꯤꯜꯂꯨꯀꯣ꯫ ꯏꯁꯤꯡ ꯆꯥꯎꯕꯒꯤ ꯋꯥꯁꯟꯅꯔꯒꯅꯦ, ꯏꯁꯣ ꯏꯟꯖꯤꯅꯤꯌꯥꯔꯁꯤꯡꯗꯣ, ꯃꯈꯣꯏ ꯍꯥꯟꯅ ꯑꯃꯨꯛ ꯆꯦꯛꯁꯤꯟꯈꯣ, ꯏꯁꯤꯡ ꯆꯥꯎꯕ ꯆꯦꯛꯁꯤꯟꯕ ꯂꯥꯏꯔꯤꯀꯣ꯫ ꯃꯣꯏ ꯍꯥꯟꯅ ꯑꯃꯨꯛꯇ ꯆꯦꯛꯁꯤꯟꯈꯣ꯫ ꯁꯤꯃꯦꯟ ꯕꯦꯒꯀꯗꯣ ꯄꯥꯏꯗꯣꯔꯤ ꯄꯣꯠꯅꯤꯀꯣ ꯏꯁꯤꯡ ꯆꯥꯎꯕꯗ꯫ ꯍꯣꯏ, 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 ꯍꯣꯏ꯫ ꯀꯔꯤ? ꯏꯁꯤꯡ ꯆꯥꯎꯔꯦ? ꯈꯪꯉꯤꯅꯦ꯫ ꯀꯔꯤ? ꯆꯦꯡ? ꯊꯥꯎ? ꯆꯤꯅꯤ? ꯀꯔꯤꯅꯣꯅꯦ ꯏꯁꯤꯡ ꯆꯥꯎꯔꯒꯕꯨ ꯆꯦꯡ, ꯆꯤꯅꯤ, ꯊꯥꯎ ꯍꯥꯏꯁꯤꯕꯨ ꯀꯔꯤ ꯍꯥꯏꯅꯣ ꯁꯤꯕꯣ? ꯉꯥꯏꯈꯣꯅꯦ꯫ ꯇꯨꯔꯦꯟ ꯈꯣꯡꯕꯥꯟꯗꯨꯗꯕꯨ ꯆꯤꯅꯤ ꯕꯣꯔꯥꯗꯣ ꯉꯥꯛꯁꯤꯜꯂꯒꯕꯨ ꯐꯖꯔꯅꯤ, ꯂꯣꯏ ꯇꯨꯝꯁꯤꯟꯈꯤꯗꯅ꯫ ꯍꯥ? ꯑꯣ, ꯃꯌꯥꯝꯗ ꯌꯦꯟꯊꯣꯛꯅꯕ? ꯄ꯭ꯔꯖꯥ ꯃꯌꯥꯝꯒꯤ? ꯍꯥꯏ, ꯉꯁꯤꯗ ꯍꯧꯖꯤꯛꯇ ꯏꯁꯤꯡ ꯆꯦꯟꯁꯤꯜꯂꯛꯄ ꯍꯧꯗ ꯉꯥꯏꯔꯤ꯫ ꯍꯦ, ꯍꯌꯦꯡꯁꯤ ꯌꯦꯡꯒꯦ, ꯍꯌꯦꯡꯁꯤ ꯌꯦꯡꯒꯦꯅ ꯑꯃꯨꯛꯇ ꯍꯥꯏꯈꯣ꯫ ꯍꯥ, ꯀꯔꯤ? ꯉꯁꯤ ꯌꯦꯟꯗꯕ ꯌꯥꯔꯣꯏꯗꯕ? ꯉꯁꯤꯒꯤ? ꯑꯁ, ꯏꯁꯤꯡ ꯆꯥꯎꯔꯒ, ꯑꯣ, ꯏꯃꯥ ꯏꯕꯦꯝꯃ, ꯀꯩꯗꯧꯔꯤ ꯏꯁꯤꯡ? ꯍꯥꯏ, ꯏꯁꯤꯡ ꯆꯥꯎꯕ ꯌꯦꯡꯕꯅꯦꯅ ꯃꯌꯥ ꯈꯤꯒꯠꯇꯨꯅ ꯆꯠꯂꯤꯕ ꯏꯕꯨꯡꯉꯣ ꯏꯕꯦꯝꯃ ꯃꯌꯥꯝꯗꯨꯕꯣ ꯆꯥꯛ ꯂꯥꯝꯕ ꯐꯥꯎꯋꯦ ꯍꯥꯏꯕ꯭ꯔꯥ? ꯆꯥ ꯊꯛꯅꯤꯡꯉꯦ ꯍꯥꯏꯕ꯭ꯔꯥꯅꯦ? ꯍꯥ? ꯀꯔꯤ? ꯉꯁꯤꯃꯛ ꯌꯦꯟꯗꯕ ꯌꯥꯔꯣꯏꯗꯕ? ꯍꯧꯖꯤꯛꯃꯛ? ꯑꯣ, ꯐꯔꯦ, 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 ꯐꯔꯦ꯫ ꯌꯦꯟꯗꯕ ꯌꯥꯗꯦ ꯍꯥꯏꯔꯒ ꯔꯦꯗꯤꯑꯣꯗ ꯌꯦꯜꯂꯒꯦ, ꯈꯔ ꯊꯨꯅꯕ꯫ ꯌꯥꯔꯣ? ꯍꯩ, ꯀꯔꯤꯝꯇ ꯋꯥꯒꯅꯨꯅꯦ, ꯀꯔꯤꯝꯇ ꯋꯥꯒꯅꯨꯅꯦ꯫ ꯑꯩ ꯂꯥꯛꯀꯅꯤꯅꯦ, ꯑꯩ ꯂꯥꯛꯀꯅꯤ꯫ ꯅꯣꯏꯁꯨ ꯑꯩꯉꯣꯟꯗ ꯃꯟꯇ꯭ꯔꯤꯅꯦꯅ ꯋꯥꯀꯠꯂꯤꯗꯅ, ꯑꯩꯁꯨ ꯃꯟꯇ꯭ꯔꯤꯅꯦ ꯍꯥꯏꯔꯤꯅꯤ꯫ ꯅꯣꯏ ꯀꯔꯤꯝꯇ ꯋꯥꯒꯅꯨ, ꯃꯟꯇ꯭ꯔꯤ ꯂꯥꯛꯑꯅꯤ ꯍꯧꯖꯤꯛ, ꯃꯟꯇ꯭ꯔꯤ ꯂꯥꯛꯑꯅꯤꯀꯣ꯫ ꯑꯩꯕꯣ ꯊꯥꯒꯠꯂꯤꯕ? ꯅꯈꯣꯏꯅ ꯑꯩꯕꯨ ꯍꯦꯛ ꯊꯥꯒꯠꯈꯤꯕꯁꯤꯅ ꯑꯩ ꯁꯤ ꯉꯝꯃꯣꯏꯗꯣꯔꯤ ꯑꯋꯣꯏꯕ꯫ ꯂꯥꯛꯀꯦ, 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 ꯑꯩ ꯂꯥꯛꯀꯦ꯫ ꯒꯥꯔꯤ ꯆꯪꯕꯗꯤ ꯌꯥꯕ꯭ꯔꯥ? ꯍꯣꯏꯅꯦ, ꯍꯣꯏꯅꯦ꯫ ꯌꯥꯗ꯭ꯔꯒꯁꯨ ꯂꯥꯛꯑꯅꯤꯅꯦ, ꯑꯩ ꯑꯣꯟ ꯐꯨꯠꯇ ꯄꯥꯏꯔꯛꯑꯅꯤꯅꯦ꯫ ꯍꯥ? ꯍꯩ, ꯊꯝꯃꯒꯦ꯫ ꯍꯩ, ꯁꯃꯨꯃꯥ! ꯁꯃꯨꯃꯥ! ꯃꯤꯅ ꯇꯦꯂꯤꯐꯣꯟꯗ ꯈꯣꯏꯔꯦꯟ ꯃꯆꯥ ꯄꯥꯏꯅꯔꯦ, ꯅꯪ ꯀꯩꯗꯧꯔꯦ? ꯍꯥ? ꯍꯩ, ꯐꯤꯖꯣꯜꯗꯨ ꯈꯔ ꯐꯖꯕ ꯁꯦꯠꯂꯣ, ꯅꯐꯤꯔꯣꯟ ꯐꯖꯅ ꯍꯣꯡꯗꯣꯔꯛꯑꯣ꯫ ꯍꯧꯖꯤꯛ ꯏꯁꯤꯡ ꯆꯥꯎꯕ ꯌꯦꯡ ꯆꯠꯇ ꯌꯥꯗ꯭ꯔꯦ, ꯍꯦ꯫ ꯏꯁꯤꯡ ꯆꯥꯎꯕ ꯌꯦꯡꯉꯨꯁꯦ, ꯊꯣꯔꯛꯑꯣ, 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 ꯊꯣꯔꯛꯑꯣ꯫ ꯂꯥꯎꯅꯦ, ꯂꯥꯎꯅꯦ, ꯅꯣꯏꯕꯣ, ꯂꯥꯎꯅꯦ꯫ ꯍꯦꯔꯥ, ꯑꯁ, ꯃꯟꯇ꯭ꯔꯤ ꯑꯣꯏꯔꯕꯅꯤ ꯍꯥꯏꯗꯨꯅꯅꯦ, ꯅꯣꯡꯉꯥꯟꯕꯗꯒꯤꯅꯦ꯫ ꯁꯃꯨꯃꯥ, ꯂꯥꯎ, ꯂꯥꯎ, ꯂꯥꯎ꯫ ꯅꯣꯡꯃꯇꯁꯨꯅꯦ, ꯏꯀꯥꯏꯔꯝꯅꯤꯅ, ꯑꯩꯈꯣꯏꯅ ꯃꯟꯇ꯭ꯔꯤ ꯑꯣꯏꯔꯝꯅꯤꯅ ꯂꯦꯝꯊꯣꯛꯏꯉꯩꯗꯅꯦ, ꯁꯤꯅꯦꯃꯥ ꯆꯔꯥ ꯑꯝꯇꯅꯦ, ꯁꯃꯨꯃꯥꯒ ꯑꯩ ꯌꯦꯡ ꯐꯪꯗꯕ꯫ ꯉꯁꯤꯗꯤ ꯐ꯭ꯔꯤ ꯑꯣꯏꯅ ꯏꯁꯤꯡ ꯆꯥꯎ ꯌꯦꯡꯊꯣꯛꯎꯔꯒꯦ꯫ ꯁꯤꯅꯦꯃꯥ ꯌꯦꯡꯕꯗ ꯏꯀꯥꯏꯔꯁꯨ ꯏꯁꯤꯡ ꯆꯥꯎꯕꯗꯤ ꯏꯀꯥꯏꯅꯤꯡꯉꯥꯏ ꯂꯩꯇꯦꯗꯅ꯫ ꯌꯦꯡꯉꯒꯦ꯫ ꯍꯩ, ꯑꯔꯪ ꯑꯔꯥꯛꯇꯣ ꯈꯔ ꯅꯞꯁꯤꯜꯂꯨ, ꯇꯩꯁꯤꯜꯂꯨ꯫ ꯆꯤꯝꯕꯥꯟꯒꯗꯣ ꯈꯔ ꯉꯥꯡꯇꯛ ꯉꯥꯡꯇꯛ ꯇꯥꯍꯜꯂꯨ꯫ ꯐꯖꯍꯜꯂꯨ, ꯐꯖꯍꯜꯂꯨ, ꯇꯩꯁꯤꯜꯂꯨ꯫ ꯆꯠꯁꯦ, ꯂꯥꯎ ꯍꯦ꯫ ꯅꯍꯥꯟ ꯃꯈꯩꯗꯤ ꯊꯕꯛ ꯆꯤꯟꯃꯟꯗꯅ ꯑꯩꯈꯣꯏ ꯀꯂꯔ ꯐꯣꯇꯣ ꯑꯃꯐꯥꯎ ꯅꯝꯕ ꯉꯝꯗꯦ꯫ ꯉꯁꯤꯗꯤ ꯐꯣꯇꯣꯕꯨ ꯂꯥꯏꯊꯣꯛꯑꯅ ꯉꯁꯤꯗꯤ ꯏꯕꯥꯅꯤ ꯑꯦꯛꯁꯔꯦ ꯂꯧꯊꯣꯛꯁꯦ꯫ ꯑꯦꯛꯁꯔꯦ ꯐꯣꯇꯣ ꯑꯃ ꯅꯝꯊꯣꯛꯁꯦ꯫ ꯍꯦꯔꯥ, ꯃꯥꯡꯈ꯭ꯔꯒ ꯃꯥꯡꯈ꯭ꯔꯦ, ꯇꯥꯈ꯭ꯔꯒ ꯇꯥꯈ꯭ꯔꯦ꯫ ꯉꯁꯤꯗꯤ ꯈꯔ ꯆꯥꯛ ꯈꯔ ꯇꯧꯊꯣꯛꯀꯦ꯫ ꯍꯩ, ꯀꯅꯥꯅꯣ? ꯀꯅꯥꯅꯣ? ꯍꯩ, ꯀꯅꯥ ꯄꯔꯥ ꯃꯅꯨꯡꯗ ꯂꯩꯗꯨ ꯀꯅꯥꯅꯣ? ꯍꯥ? ꯀꯅꯥꯅꯣ? ꯍꯦ, ꯆꯪꯉꯣ, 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 ꯆꯪꯉꯣ꯫ ꯋꯥ ꯅꯣꯝꯕ ꯂꯥꯛꯑꯒ ꯄꯔꯥ ꯃꯅꯨꯡꯗ ꯂꯩꯅꯨꯅꯦ꯫ ꯅꯣꯡꯃꯩꯒ ꯄꯥꯏꯔꯝꯗꯧ ꯃꯥꯜꯂꯤꯅꯦ꯫ ꯆꯪꯉꯣ, ꯆꯪꯉꯣ, ꯍꯩꯃꯥ꯫ ꯈꯨꯔꯤ, ꯏꯕꯨꯡꯉꯣꯔ ꯏꯕꯦꯝꯃꯔ ꯁꯤꯕꯣ? ꯏꯕꯨꯡꯉꯣꯔ ꯏꯕꯦꯝꯃꯔ ꯁꯤ ꯃꯦꯟ ꯇꯥꯗꯦꯅ ꯈꯣꯡꯒ꯭ꯔꯥꯎ ꯁꯦꯠꯄꯁꯤꯗ꯫ ꯀꯔꯤ ꯍꯥꯏꯅꯤꯡꯉꯤ ꯅꯪꯒꯤ? ꯁꯥꯍꯦꯕ, ꯅꯃꯁꯇꯦ꯫ ꯅꯃꯁꯇꯦ, ꯅꯃꯁꯇꯦ, ꯅꯃꯁꯇꯦ꯫ ꯀꯔꯤ ꯍꯥꯏꯅꯤꯡꯉꯦ? ꯁꯥꯍꯦꯕꯇ ꯋꯥ ꯑꯃꯇ ꯍꯥꯏꯖꯒꯦ ꯇꯧꯕꯅꯤ꯫ ꯀꯔꯤ ꯋꯥꯅꯣꯅꯦ? ꯍꯥꯏꯌꯨꯅꯦ, ꯍꯥꯏꯌꯨꯅꯦ꯫ ꯀꯔꯤꯝ ꯆꯤꯡꯅꯨ, ꯍꯥꯏꯌꯨꯅꯦ꯫ ꯁꯥꯍꯦꯕ, ꯂꯥꯛꯏꯕ ꯇꯥꯡ 18 ꯑꯁꯦ ꯄ꯭ꯔꯣꯒ꯭ꯔꯥꯝ ꯑꯇꯩꯒ ꯂꯩꯕꯤꯗꯦꯀꯣ? ꯇꯥꯡ 18ꯁꯤ ꯂꯩꯇꯦꯅꯦ, ꯂꯩꯇꯦꯅꯦ, ꯂꯩꯇꯦꯅꯦ꯫ ꯀꯩꯅꯣ ꯍꯥꯏꯌꯨꯅꯦ꯫ ꯁꯥꯍꯦꯕꯅ ꯀ꯭ꯂꯕ ꯁꯪꯒꯥꯕ ꯑꯃꯠꯇ ꯆꯤꯐ ꯒꯦꯁ ꯑꯃꯨꯛꯇ ꯑꯣꯏꯕꯤꯌꯨ ꯍꯥꯏꯖꯒꯦ ꯇꯧꯕꯅꯤ꯫ ꯑꯁ, ꯏꯕꯦꯝꯃ, ꯑꯩ ꯆꯤꯐ ꯒꯦꯁ ꯑꯣꯏꯕ ꯐꯥꯎ ꯄꯦꯜꯂꯦ꯫ ꯄ꯭ꯔꯁꯤꯗꯦꯟ ꯑꯣꯏꯁꯨ ꯄꯦꯜꯂꯦ, ꯄ꯭ꯔꯥꯏꯝ ꯃꯤꯅꯤꯁꯇꯔ ꯑꯣꯏꯁꯨ ꯄꯦꯜꯂꯦꯀꯣ꯫ ꯀꯅꯥꯅꯣ ꯄꯦꯟꯗꯕ ꯑꯃ ꯀꯧꯔꯒ ꯅꯣꯏ ꯑꯣꯏꯍꯜꯂꯣ꯫ ꯑꯩ ꯉꯝꯃꯔꯣꯏꯀꯣ ꯏꯕꯦꯝ, ꯅꯣꯏ ꯁꯥꯎꯔꯅꯨꯀꯣ꯫ ꯁꯥꯍꯦꯕꯅ ꯑꯁꯤꯃꯇꯪ ꯑꯣꯏꯕꯤꯗ꯭ꯔꯕꯗꯤ ꯀꯝꯗꯧꯅꯤ? ꯑꯁ, ꯏꯕꯦꯝꯃ, ꯅꯣꯏꯒꯤ ꯐꯪꯁꯟꯁꯦ ꯈꯤꯠ ꯍꯦꯟꯃꯟꯈ꯭ꯔꯦ, ꯁꯪꯒꯥꯕꯁꯦ ꯈꯤꯠ ꯍꯦꯟꯃꯟꯈ꯭ꯔꯦ꯫ ꯁꯪꯒꯥꯕꯒ ꯐꯪꯁꯟꯒꯁꯦ ꯆꯠꯂꯤꯉꯩꯗꯅꯦ, ꯑꯩꯈꯣꯏ ꯃꯟꯇ꯭ꯔꯤ ꯃꯟꯗꯣꯟꯁꯦ ꯊꯕꯛ ꯑꯝꯇ ꯇꯧ ꯉꯝꯗ꯭ꯔꯦ ꯋꯥꯅꯤ꯫ ꯀꯩꯅꯣ, ꯁꯣꯔꯥꯠ ꯐꯥꯎꯕ ꯆꯤꯐ ꯒꯦꯁ ꯑꯣꯏꯕꯤꯌꯨ ꯍꯥꯏꯕꯤꯔꯛꯑꯦꯅ꯫ ꯑꯩ ꯉꯝꯃꯔꯣꯏ ꯏꯕꯦꯝꯃ, ꯀꯔꯝꯕ ꯃꯟꯇ꯭ꯔꯤꯅꯣ ꯊꯕꯛ ꯀꯣꯝꯕ ꯑꯝꯇ ꯍꯪꯉꯨꯔꯣ꯫ ꯑꯩ ꯉꯝꯗ꯭ꯔꯦꯍꯦ꯫ ꯑꯦ, ꯁꯥꯃꯨꯃꯥ! ꯅꯪꯕꯨ ꯂꯣꯏꯗ꯭ꯔꯤꯕꯣ? ꯂꯣꯏꯔꯕꯣ? ꯂꯣꯏꯗ꯭ꯔꯤꯕꯣ? ꯃꯦꯟ ꯇꯥꯊꯣꯔꯛꯑꯣ! ꯑꯩ, ꯃꯟꯇ꯭ꯔꯤ ꯑꯇꯩ ꯃꯌꯥꯝꯅ ꯏꯁꯤꯡ ꯆꯥꯎ ꯌꯦꯡꯅꯗ꯭ꯔꯤꯉꯩꯗ ꯑꯩꯈꯣꯏ ꯑꯝꯇ ꯆꯠꯍꯧꯁꯦ ꯍꯥꯏꯕꯅꯤ ꯅꯪꯕꯣ꯫ ꯂꯣꯏꯁꯤꯜꯂꯣ, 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 ꯂꯣꯏꯁꯤꯜꯂꯣ꯫ ꯈꯔ ꯊꯨꯅ ꯑꯝꯇ ꯆꯠꯍꯧꯁꯤꯀꯣ꯫ ꯂꯣꯏꯁꯤꯜꯂꯣ, ꯂꯣꯏꯁꯤꯜꯂꯣ꯫ ꯀꯔꯤꯅꯣꯅꯦ, ꯖꯦꯜꯁꯨ ꯑꯣꯏꯔꯦ ꯐꯤꯕꯝ ꯑꯁꯤꯕꯨ꯫ ꯁꯤꯕꯨ ꯖꯦꯜ ꯍꯥꯏꯁꯨ ꯁꯨꯃꯥꯏꯅ ꯇꯧꯖꯥꯠꯂꯅꯦ? ꯁꯤꯗꯤ ꯖꯦꯜ ꯃꯥꯟꯗ꯭ꯔꯦꯗ, ꯑꯣꯛ ꯃꯀꯣꯟ ꯃꯥꯜꯂꯦꯗ꯫ ꯍꯧꯖꯤꯛ ꯑꯩꯅ ꯖꯦꯜꯗ ꯂꯩꯕ ꯕꯟꯗꯤꯁꯤꯡ ꯑꯁꯤ, ꯃꯁꯤ ꯑꯃꯃꯝ ꯀꯧꯊꯣꯛꯑꯒ ꯃꯣꯏꯁꯤ ꯑꯝꯇ ꯃꯣꯠ ꯑꯃꯃꯝꯇꯪ ꯂꯧꯒꯦ꯫ ꯃꯣꯏꯒꯤ ꯃꯣꯠꯁꯤꯡꯁꯤꯗ ꯑꯀꯥꯏꯕ ꯌꯥꯎꯔꯝꯃꯗꯦꯕ, ꯂꯥꯜꯂꯝꯃꯒꯦꯕ, ꯖꯦꯂꯔ ꯍꯥꯏꯕ ꯂꯩꯇꯦ, ꯃꯁꯤ ꯕꯣꯟꯗꯤ ꯂꯣꯏ ꯑꯣꯏꯍꯟꯒꯦꯕ꯫ ꯈꯪꯉꯣꯏꯗ꯭ꯔꯥ ꯇꯧꯔꯤꯁꯦ? ꯃꯁꯤ ꯃꯣꯏꯁꯤ ꯗꯟꯗꯤ ꯆꯩꯔꯥꯛ ꯃꯁꯤ ꯑꯐꯕ ꯑꯃ ꯄꯤꯗ ꯌꯥꯗ꯭ꯔꯦ ꯃꯣꯏꯁꯤ꯫ ꯆꯩꯔꯥꯛ ꯀꯟꯕ ꯂꯧꯈꯠꯀꯦꯕ꯫ ꯍꯥꯏ, ꯍꯥꯏ, ꯍꯥꯏ꯫ ꯍꯥꯏ, ꯍꯥꯏ, ꯏꯕꯦꯝꯃ! ꯏꯕꯦꯝꯃ! ꯅꯪꯒꯤ ꯃꯣꯟ ꯑꯝꯇ ꯍꯥꯟꯅ ꯂꯧꯒꯦ ꯂꯥꯛꯑꯣ ꯁꯣꯝꯗ꯫ ꯁꯣꯝꯗ ꯂꯥꯛꯑꯣ, ꯁꯣꯝꯗ, ꯁꯣꯝꯗ꯫ ꯏꯍꯦ, ꯏꯕꯦꯝꯃ, ꯃꯁꯝ ꯇꯦꯟꯕꯤꯅꯤꯅꯦ ꯑꯩ ꯀꯧꯔꯤꯁꯦ꯫ ꯅꯪꯕꯨꯅꯦ꯫ ꯅꯪ ꯃꯥꯟꯗ꯭ꯔꯕꯣ? ꯂꯥ, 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 ꯁꯣꯝꯗ, ꯁꯣꯝꯗ ꯑꯝꯇ ꯂꯩꯊꯣꯔꯛꯑꯣ꯫ ꯅꯃꯥꯏꯗꯣ ꯁꯣꯝꯗ ꯑꯝꯇ ꯂꯩꯊꯣꯔꯛꯎꯅꯦ꯫ ꯍꯦ, ꯑꯩ ꯃꯟꯇ꯭ꯔꯤꯅꯤꯅꯦ꯫ ꯖꯦꯜꯒꯤ ꯑꯋꯥꯠ ꯑꯄꯥ ꯌꯦꯡꯁꯤꯟꯕ ꯂꯥꯛꯏꯃꯤꯅꯦ꯫ ꯍꯥꯏꯌꯨꯅꯦ꯫ ꯅꯪꯕꯨ ꯀꯔꯤ ꯊꯧꯗꯣꯛꯇꯒꯤ ꯖꯦꯜꯗ ꯂꯩꯈꯤꯕꯅꯣ? ꯄꯥꯕꯨꯡ꯫ ꯑꯦ, ꯄꯥꯕꯨꯡ ꯀꯧꯔꯛꯀꯅꯣ꯫ ꯑꯩ ꯌꯥꯝ ꯇꯦꯟꯗꯔꯅꯤꯅꯦ꯫ ꯑꯗꯨꯒꯤ ꯃꯍꯨꯠꯇ ꯁꯥꯍꯦꯕ ꯀꯧ꯫ ꯑꯣ, ꯁꯥꯍꯦꯕ꯫ ꯍꯥꯎꯅꯦ꯫ ꯑꯩꯅ ꯖꯦꯜꯗ ꯂꯩꯔꯤꯕꯁꯦ ꯑꯩꯒꯤ ꯏꯄꯨꯔꯣꯏꯕ ꯍꯥꯠꯂꯨꯕꯒꯤꯅꯤ꯫ ꯀꯔꯤ? ꯅꯪꯒꯤ ꯅꯄꯨꯔꯣꯏꯕ ꯍꯥꯠꯂꯨꯕꯒꯤ? ꯑꯍꯣꯏ, ꯁꯥꯍꯦꯕ꯫ ꯏꯕꯦꯝꯃ, ꯀꯔꯤꯒꯤꯅꯣ ꯅꯪꯗꯤ, ꯅꯪꯒꯤ ꯅꯄꯨꯔꯣꯏꯕ, ꯅꯪꯒꯤ ꯍꯁꯕꯦꯟꯕꯨ ꯍꯥꯠꯂꯤꯗꯤ? ꯁꯥꯍꯦꯕ, ꯑꯩꯒꯤ ꯅꯨꯄꯥꯗꯣ ꯌꯨ ꯌꯥꯝꯅ ꯉꯥꯎꯏ꯫ ꯑꯁꯥ꯫ ꯅꯨꯃꯤꯠ ꯈꯨꯗꯤꯡꯒꯤ ꯃꯥꯅ ꯍꯦꯛ ꯍꯟꯖꯤꯜꯂꯛꯄꯒꯅꯦ, ꯑꯩꯁꯦ ꯐꯨ ꯆꯩꯗꯨꯅ ꯑꯣꯠꯄꯗꯣ ꯈꯥꯡꯕ ꯉꯝꯃꯟꯗ꯭ꯔꯗꯨꯅ, ꯃꯍꯥꯛꯅ ꯇꯨꯝꯂꯤꯉꯩꯗ ꯄꯨꯈ꯭ꯔꯤꯗ ꯊꯥꯗꯔꯒ ꯍꯥꯠꯄꯅꯤ꯫ ꯚꯥꯂꯣ ꯍꯦ, you are ꯁꯃꯥꯖ ꯁꯪꯁꯀꯥꯔ ꯇꯧꯕꯤ ꯅꯨꯄꯤꯁ꯫ ꯃꯗꯨꯗꯤ ꯅꯪ ꯅꯄꯨꯔꯣꯏꯕ ꯍꯥꯠꯄ ꯅꯠꯇꯦ, ꯃꯍꯤꯛ ꯍꯥꯠꯇꯣꯛꯄꯅꯦ꯫ ꯑꯗꯨꯒꯨꯝꯕ ꯃꯤꯑꯣꯏꯗꯨꯗꯤ ꯏꯕꯦꯝꯃ ꯏꯁꯤꯡꯗ ꯊꯥꯗꯔꯒ ꯍꯥꯠꯄ ꯅꯠꯇꯦꯅꯦ꯫ ꯐꯥꯔꯦꯒꯅꯦ, ꯃꯀꯣꯛꯇꯣ ꯂꯣꯂꯔꯅ ꯍꯥꯟꯅ ꯇꯛꯈꯥꯏꯔ ꯍꯥꯠꯀꯗꯕꯅꯤ꯫ ꯑꯩ ꯈꯪꯉꯦ, ꯑꯩ ꯃꯨꯟꯅ ꯈꯪꯉꯦ꯫ ꯅꯪꯁꯦ ꯅꯔꯥ ꯂꯩꯇꯦ, ꯅꯔꯥ ꯂꯩꯇꯦ꯫ ꯅꯪ ꯅꯔꯥ ꯂꯩꯇ꯭ꯔꯒꯁꯨ ꯏꯕꯦꯝꯃ, ꯅꯪ ꯃꯤ ꯑꯃ ꯍꯥꯠꯂꯨꯔ ꯀꯧꯅꯤꯅ ꯅꯪ ꯖꯦꯜꯗ ꯃꯇꯝ ꯈꯔ ꯂꯩꯕ ꯇꯥꯕꯅꯤꯅꯦ꯫ ꯍꯥ? ꯁꯤꯗꯤ ꯂꯩꯇ ꯌꯥꯔꯔꯣꯏꯅꯦ꯫ ꯂꯩꯊꯣꯛ! ꯏꯆꯥꯁꯤ ꯅꯁꯥ ꯅꯍꯥ ꯑꯗꯨ ꯌꯥꯝ ꯑꯣꯏꯔꯤꯕꯣ꯫ ꯂꯩꯊꯣꯛ! ꯂꯩꯊꯣꯛ, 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 ꯂꯩꯊꯣꯛ꯫ ꯑꯗꯣ ꯅꯪꯅ ꯖꯦꯜꯗ ꯂꯩꯔꯤꯁꯤꯗꯤ ꯀꯌꯥꯝ ꯀꯨꯏꯔꯦ? ꯍꯥ? ꯅꯪꯅ ꯖꯦꯜꯗ ꯂꯩꯕꯁꯤꯗ ꯀꯔꯤ ꯀꯔꯤ ꯑꯋꯥꯕ ꯊꯦꯡꯅꯩ? ꯍꯥꯏꯌꯣ, ꯖꯦꯜꯗ ꯂꯩꯕꯁꯤꯕꯨ ꯅꯨꯡꯉꯥꯏꯇ꯭ꯔꯕ ꯍꯥꯏꯌꯣꯅꯦ꯫ ꯖꯦꯜꯗ ꯂꯩꯕꯁꯤꯕꯨ ꯅꯨꯡꯉꯥꯏꯔꯕꯗꯤ ꯁꯥꯍꯦꯕꯁꯨ ꯂꯩꯕꯤꯔꯣꯗꯅ꯫ ꯐꯖꯩ, ꯃꯗꯨ ꯈꯨꯝꯕ ꯌꯥꯕ ꯃꯩꯇꯩ ꯅꯨꯄꯤꯒꯤ ꯄꯥꯎꯈꯨꯝꯅꯤ ꯍꯦ꯫ ꯊꯧꯅꯥ ꯐꯩ, ꯌꯥꯏ꯫ ꯑꯗꯣ ꯅꯪ ꯆꯥꯕ ꯊꯛꯄꯗꯤ ꯀꯝꯗꯧꯔꯤ? ꯁꯥꯍꯦꯕ, ꯆꯦꯡꯗꯤ ꯅꯨꯡ ꯇꯪꯈꯥꯏ ꯑꯃ ꯌꯥꯟꯕ ꯁꯨꯄꯔ ꯐꯥꯏꯟꯅꯤ꯫ ꯏꯟꯁꯥꯡꯅ ꯏꯁꯤꯡ ꯗꯔꯝ ꯑꯃꯗ ꯍꯋꯥꯏ ꯀꯦꯖꯤ ꯑꯃꯅꯤ꯫ ꯑꯁ, ꯂꯩꯕꯥꯛꯁꯤ ꯌꯥꯝ ꯐꯠꯇ꯭ꯔꯦꯕꯣ, ꯂꯩꯕꯥꯛꯁꯤ ꯌꯥꯝ ꯐꯠꯇ꯭ꯔꯦ꯫ ꯁꯤꯗꯤ ꯂꯩꯈꯣꯝ ꯉꯥꯛꯇ ꯉꯥꯏꯔꯦ꯫ ꯁꯔꯀꯥꯔ ꯑꯩꯈꯣꯏꯅ ꯁꯣꯏꯔꯤꯕ꯭ꯔꯥ, ꯃꯈꯥ ꯊꯥꯕꯅ ꯁꯣꯏꯔꯤꯕ꯭ꯔꯥ, ꯃꯟꯇ꯭ꯔꯤꯅ ꯁꯣꯏꯔꯤꯕ꯭ꯔꯥ, ꯂꯩꯕꯥꯛꯁꯦ ꯁꯨꯝ ꯁꯣꯏꯖꯜꯂꯦ, ꯁꯨꯝ ꯁꯣꯏꯖꯜꯂꯦ꯫ ꯁꯤꯗꯤ ꯌꯥꯔꯔꯣꯏ꯫ ꯊꯕꯛꯁꯤ ꯈꯣꯏꯗꯧ ꯌꯥꯝ ꯁꯥꯎꯒꯠꯂꯛꯀꯗꯧꯔꯦ꯫ ꯑꯁ, ꯍꯟꯗꯛꯇꯤ ꯈꯪꯉꯣꯏꯗ, ꯕꯥꯏ ꯄ꯭ꯔꯣꯃꯤꯁ꯫ ꯑꯩ ꯋꯥꯁꯛꯇ꯭ꯔꯥ ꯍꯥꯏꯁꯤ, ꯑꯩ ꯍꯟꯗꯛꯇꯤ ꯑꯦꯁꯦꯝꯕ꯭ꯂꯤꯗ ꯄꯨꯊꯣꯛꯀꯦꯕ꯫ ꯃꯁꯤꯗꯤꯕ ꯃꯟꯇ꯭ꯔꯤꯁꯤ ꯂꯣꯏ ꯇꯠꯅꯕ ꯍꯣꯠꯅꯒꯦꯕ꯫ ꯑꯩ ꯏꯁꯥꯐꯥꯎ ꯏꯁꯥ ꯏꯊꯟꯇ ꯐꯝ ꯂꯧꯊꯣꯛꯅꯕ ꯍꯣꯠꯅꯒꯦ꯫ ꯁꯥꯂꯥ, ꯋꯥꯏꯈꯨ ꯃꯈꯣꯡ ꯁꯨꯝꯕ ꯊꯕꯛꯄꯨ ꯇꯧꯕ ꯍꯧꯅꯕ꯭ꯔꯣ? ꯍꯦꯔꯥ, ꯃꯁꯛ ꯈꯪꯗꯕ, ꯃꯤ ꯃꯁꯛ ꯈꯪꯗꯕ ꯁꯥꯔꯦꯗꯅ꯫ ꯁꯨꯃꯥꯏꯅ ꯇꯧꯕ ꯃꯤꯕꯨ ꯊꯝꯕ ꯍꯧꯅꯕ꯭ꯔꯣ? ꯀꯔꯤ ꯃꯤ ꯃꯁꯛ ꯈꯪꯗ꯭ꯔꯤꯕꯅꯣ? ꯍꯦꯔꯥ, ꯑꯩꯈꯣꯏ ꯃꯩꯇꯩ ꯃꯆꯥ ꯃꯁꯦꯟ ꯉꯥꯛꯇꯅꯦꯅ ꯇꯧꯅꯕꯩ ꯋꯥꯅꯤ꯫ ꯑꯩꯅ ꯁꯣꯝꯗ ꯁꯥꯎꯅ ꯆꯠꯂꯤꯉꯩꯗ ꯑꯩ ꯂꯥꯏꯁꯤ ꯃꯍꯩ ꯑꯝꯇ ꯊꯝꯃꯝꯃꯣꯏꯗꯧꯔꯦꯅ ꯇꯧꯔꯤꯁꯦ꯫ ꯃꯁꯤ ꯑꯩ ꯂꯥꯛꯑꯒꯗꯤ ꯃꯁꯤ ꯀꯩꯅꯣꯝ ꯄꯥꯡꯊꯣꯛꯇ ꯌꯥꯗ꯭ꯔꯦ꯫ ꯑꯩ ꯇꯨꯔ ꯂꯥꯛꯑꯝꯕꯒꯤ ꯃꯁꯤ ꯀꯥꯟꯅꯕ ꯂꯩꯇꯦꯁꯦ꯫ ꯍꯥꯏ, ꯖꯦꯜꯗ ꯂꯩꯔꯤꯕ ꯏꯆꯤꯟ ꯏꯅꯥꯎ ꯈꯨꯗꯤꯡꯃꯛ ꯑꯩ ꯀꯩꯅꯣꯝꯇ ꯍꯥꯏꯖꯒꯦ꯫ ꯑꯩꯈꯣꯏ ꯂꯣꯏ ꯂꯦꯡꯊꯣꯛꯄꯤꯔꯣ, ꯂꯣꯏ ꯂꯦꯡꯊꯣꯛꯄꯤꯔꯣ, ꯈꯣꯡꯇꯦꯛ ꯃꯤꯇꯥꯡ ꯂꯣꯏ ꯂꯦꯡꯊꯣꯛꯄꯤꯔꯣ꯫ ꯖꯦꯜ ꯃꯅꯨꯡꯁꯤꯗ ꯑꯩ ꯎ ꯆꯥꯔ ꯈꯔ ꯊꯥ ꯇꯥꯔꯤ ꯉꯁꯤꯗꯤ꯫ ꯁꯥꯔ! ꯅꯃꯁꯇꯦ, ꯅꯃꯁꯇꯦ, ꯅꯃꯁꯇꯦ꯫ ꯅꯃꯁꯇꯦ, ꯅꯃꯁꯇꯦ꯫ ꯀꯩꯅꯣ, ꯂꯥꯛꯊꯣꯛꯇꯅ ꯑꯩ ꯀ꯭ꯋꯥꯇꯔꯗ ꯂꯦꯡꯕꯤꯔꯛꯏꯁꯤꯕꯣ? ꯁꯥꯃꯨꯃꯥ! ꯆꯥꯗꯣ ꯑꯅꯤ ꯈꯛꯇ ꯁꯦꯝꯃꯣ, ꯁꯥꯍꯦꯕ ꯂꯥꯛꯏꯅꯦ ꯅꯣꯏꯕꯣ꯫ ꯑꯦ, ꯁꯦꯝꯃꯨ, ꯁꯦꯝꯃꯨ, ꯌꯥꯝ ꯊꯨꯅ ꯁꯦꯝꯃꯨ꯫ ꯊꯨꯔꯛꯑꯣ꯫ ꯁꯥꯍꯦꯕ, ꯀꯔꯤꯅꯣ ꯆꯥ ꯅꯨꯡꯒ ꯂꯣꯟꯅꯕ ꯑꯇꯣꯞꯄ ꯃꯤ ꯑꯃꯗ ꯊꯝꯕꯤꯗꯕ꯭ꯔꯥ? ꯊꯝꯖꯩ, ꯌꯥꯝ ꯊꯝꯖꯈ꯭ꯔ ꯄꯣꯠꯅꯤ꯫ ꯃꯔꯤ ꯃꯉꯥ ꯇꯣꯂꯣꯞ ꯄꯤꯅ ꯊꯝꯖꯔꯤꯕꯅꯤ, ꯀꯩꯗꯧꯔꯒꯦ? ꯑꯗ ꯀꯔꯤꯒꯤꯅꯣ ꯁꯥꯍꯦꯕꯀꯤ ꯃꯤꯁꯦꯁꯇ ꯄꯥꯎꯈꯣꯜ ꯁꯤꯕꯤꯔꯤꯕꯗꯨꯅ? ꯀꯩꯅꯣ ꯁꯥꯍꯦꯕꯅ ꯑꯩꯉꯣꯟꯗ ꯑꯌꯨꯛꯁꯦ ꯉꯟꯇꯥ ꯁꯨꯝ ꯐꯔꯛ ꯇꯥꯁꯟꯕꯤꯔꯛꯏꯁꯤꯕꯣ? ꯀꯥꯏꯗꯩ ꯃꯤꯠꯅꯣꯅꯦ ꯍꯧꯖꯤꯛꯄꯨ? ꯆꯥ ꯁꯨꯝ ꯇꯧꯔꯁꯤꯗ꯫ ꯆꯥ ꯊꯣꯔꯛꯑꯣ, ꯆꯥ ꯊꯣꯔꯛꯑꯣ, ꯆꯥ ꯊꯣꯔꯛꯑꯣ꯫ ꯅꯠꯇꯦ, ꯁꯥꯍꯦꯕꯅ ꯋꯥꯈꯜ ꯑꯃꯗ ꯄꯨꯕꯤꯔꯦ꯫ ꯑꯩꯅ ꯃꯤꯁꯦꯁ ꯍꯥꯏꯖꯕꯗꯤ ꯁꯥꯍꯦꯕꯀꯤ ꯃꯦꯝ ꯁꯥꯍꯦꯕꯄꯨꯅꯤ꯫ ꯃꯤ ꯑꯇꯩ ꯊꯝꯂꯒꯗꯤ ꯃꯤꯁꯦꯁꯇ ꯀꯔꯤꯒꯤ ꯄꯥꯎꯈꯣꯜ ꯁꯤꯕꯤꯔꯤꯕꯅꯣ ꯍꯪꯖꯕꯅꯤꯗ꯫ ꯑꯣ, ꯑꯩ ꯃꯤꯁꯦꯁ ꯍꯥꯏꯁꯤꯕꯨ ꯑꯩꯈꯣꯏ ꯁꯥꯃꯨ ꯃꯃꯥꯅ ꯍꯥꯏꯁꯤꯕꯨ? ꯍꯣꯏ, ꯍꯣꯏ꯫ ꯀꯩꯅꯣ, ꯑꯩꯈꯣꯏ ꯁꯥꯃꯨ ꯃꯃꯥꯁꯤꯕꯨ ꯃꯤꯁꯦꯁ ꯀꯧꯕ꯭ꯔꯅꯦ? ꯍꯣꯏ, ꯁꯥꯍꯦꯕ꯫ ꯀꯔꯤꯅꯣꯅꯦ ꯁꯥꯍꯦꯕꯅ ꯌꯥꯝ ꯍꯟꯖꯟꯅ ꯈꯪꯕꯤꯔꯝꯃꯤꯗꯨꯀꯣ? ꯑꯩꯗꯤ ꯉꯁꯤꯗ ꯈꯪꯗ ꯉꯥꯏꯔꯤ꯫ ꯑꯁ, ꯑꯩꯅꯒꯁꯤ ꯃꯤꯁꯦꯁ ꯀꯥꯏ꯫ ꯑꯩꯗꯤ ꯅꯣꯛꯅꯤꯡꯉꯤꯅꯦ ꯁꯤꯗꯤ꯫ ꯑꯁ, ꯑꯦ, ꯃꯤꯁꯦꯁ! ꯑꯦ, ꯃꯤꯁꯦꯁ! ꯃꯤꯁꯦꯁ! ꯆꯥ ꯄꯨꯔꯛꯑꯣ, ꯑꯅꯤ ꯄꯨꯔꯛꯑꯣ꯫ ꯁꯥꯍꯦꯕꯀ ꯑꯩꯒ ꯆꯥ ꯊꯛꯀꯥꯏꯒꯦ꯫ ꯁꯥꯍꯦꯕ, ꯃꯤ ꯃꯔꯤ ꯃꯉꯥꯁꯨ ꯇꯂꯕ ꯄꯤꯔꯒ ꯊꯝꯃꯤ ꯍꯥꯏ꯫ ꯀꯔꯤꯒꯤ ꯃꯤꯁꯦꯁꯇ ꯄꯥꯎꯈꯣꯜ ꯑꯗꯨꯛ ꯁꯤꯕꯤꯔꯤꯕꯅꯣ? ꯑꯣ, ꯑꯩꯁꯦ ꯑꯩꯈꯣꯏ ꯁꯥꯃꯨ ꯃꯥꯗ ꯄꯥꯎꯈꯣꯜ ꯁꯤꯁꯤꯅꯤꯅꯦ꯫ ꯍꯣꯏ꯫ ꯋꯥꯏꯐ ꯆꯥꯔꯖ ꯇꯧꯔꯤꯅꯤꯅꯦ ꯑꯩꯈꯣꯏꯗꯤ꯫ ꯃꯟꯇ꯭ꯔꯤꯒꯤ ꯅꯨꯄꯤꯅꯦꯅ ꯀꯦꯊꯣꯛ ꯃꯧꯊꯣꯛꯇꯅ ꯑꯗꯨ ꯑꯗꯥꯅꯦ ꯇꯧꯕꯁꯦ ꯌꯥꯝ ꯌꯥꯝꯅ ꯋꯥꯡꯈ꯭ꯔꯦ ꯁꯥꯍꯦꯕꯄꯣ꯫ ꯃꯗ ꯃꯌꯥꯝꯒꯤ ꯁꯦꯕꯥ ꯇꯧꯕꯁꯨ ꯍꯩꯅꯩ꯫ ꯋꯥꯏꯐ ꯆꯥꯔꯖ ꯇꯧꯔꯝꯅꯦ꯫ ꯁꯥꯍꯦꯕꯀꯤ ꯑꯥꯏꯗꯤꯌꯣꯂꯣꯖꯤ ꯐꯥꯎꯕꯗꯤ ꯋꯥꯈꯛ ꯋꯥꯡꯉꯤ꯫ ꯋꯥꯡꯗꯗꯤ ꯀꯩꯅꯣ꯫ ꯑꯗꯣ ꯁꯥꯍꯦꯕꯅ ꯑꯩ ꯅꯥꯛꯇ ꯂꯦꯡꯕꯤꯔꯛꯏꯁꯤꯕꯨ ꯃꯔꯣꯛ ꯃꯔꯤ ꯏꯈꯪ ꯈꯪꯖꯗꯕꯒꯨꯝ ꯇꯧꯏ꯫ ꯑꯝꯇ ꯍꯥꯏꯕꯤꯌꯨ, ꯀꯩꯗꯧꯔꯒꯦ? ꯁꯥꯍꯦꯕ, ꯀꯩꯅꯣꯅꯤ, ꯍꯟꯗꯛꯀꯤ ꯆꯍꯤꯒꯤ ꯕꯖꯦꯠꯀꯤ ꯃꯇꯥꯡꯗ ꯗꯤꯜꯂꯤꯗ ꯆꯠꯄꯒꯤ ꯋꯥꯐꯝꯗꯨ ꯈꯟꯅꯒꯦ ꯍꯥꯏꯗꯨꯅ ꯂꯥꯛꯆꯕꯅꯤ꯫ ꯑꯁ, ꯑꯗꯨꯒꯤ ꯑꯣꯏꯔꯗꯤ ꯁꯥꯍꯦꯕꯅ ꯑꯩ ꯌꯨꯝꯗꯒ ꯂꯦꯡꯕꯤꯔꯛꯏꯁꯤꯕꯨ ꯃꯤ ꯎꯕ ꯎꯕꯗ ꯑꯩꯅ ꯆꯥꯎꯕ ꯃꯥꯜꯂꯣꯏꯗ꯭ꯔꯣ ꯁꯤꯕꯣ? ꯑꯁ, ꯑꯩ ꯀꯧꯔꯒ ꯁꯥꯍꯦꯕ ꯀ꯭ꯋꯥꯔꯇꯔꯗ ꯑꯩꯅ ꯄꯥꯎ ꯑꯣꯏꯅ ꯇꯝꯖꯔ ꯌꯥꯕꯗꯨꯕꯨ꯫ ꯑꯗꯨꯗ ꯁꯥꯍꯦꯕꯀꯤ ꯀ꯭ꯋꯥꯔꯇꯔꯗꯁꯨ ꯂꯥꯛꯇꯕ ꯀꯨꯏꯔꯦ ꯍꯥꯏꯗꯨꯅ ꯑꯁꯨꯝ ꯆꯠꯊꯣꯛꯆꯔꯛꯄꯒꯤ ꯋꯥꯅꯤꯗ꯫ ꯌꯥꯝ ꯅꯨꯡꯉꯥꯏꯖꯔꯦ, ꯑꯩꯕꯨ ꯌꯥꯝ ꯅꯨꯡꯁꯤꯕꯤꯕꯩ ꯋꯥꯅꯤ꯫ ꯌꯥꯝ ꯄꯦꯟꯖꯈ꯭ꯔꯦ꯫ ꯑꯗꯣ ꯁꯥꯍꯦꯕ, ꯗꯤꯜꯂꯤꯒꯤ ꯃꯇꯥꯡꯗꯨ ꯀꯔꯤ ꯀꯔꯤ ꯈꯟꯅꯁꯤꯒꯦ? ꯁꯥꯍꯦꯕ, ꯍꯥꯟꯅꯗꯤ ꯗꯤꯜꯂꯤ ꯆꯠꯄꯁꯤ ꯁꯥꯍꯦꯕꯅ ꯆꯠꯄꯤꯔꯣ ꯍꯥꯏꯅ ꯑꯩꯅ ꯍꯥꯏꯖꯈ꯭ꯔꯦ꯫ ꯍꯥꯏꯕꯤꯈ꯭ꯔꯦ ꯁꯥꯍꯦꯕꯅ, ꯁꯥꯍꯦꯕꯀꯤ ꯆꯤꯟꯃꯛꯅ ꯍꯥꯏꯕꯤꯈ꯭ꯔꯕꯅꯦ꯫ ꯑꯩ ꯁꯤꯌꯣꯔ, ꯑꯩ ꯆꯠꯆꯒꯅꯤ꯫ ꯑꯗꯨ ꯗꯤꯜꯂꯤꯗ ꯄ꯭ꯔꯥꯏꯝ ꯃꯤꯅꯤꯁꯇꯔ ꯎꯅꯕꯒꯤ ꯃꯇꯥꯡꯁꯤ ꯍꯣꯏ꯫ ꯍꯟꯗꯛꯇꯤ ꯁꯥꯍꯦꯕ ꯄꯣꯊꯥꯕꯤꯔꯣ꯫ ꯁꯥꯍꯦꯕ ꯄꯣꯊꯥꯕꯤꯔꯒ ꯐꯣꯔꯦꯁꯀꯤ ꯁ꯭ꯇꯦꯠ ꯃꯤꯅꯤꯁꯇꯔ ꯊꯥꯔꯁꯤ ꯍꯥꯏꯕꯕꯨ ꯀꯌꯥꯝ ꯀꯥꯏꯔꯒꯗꯒꯦ ꯁꯥꯍꯦꯕ? ꯀꯔꯤꯅꯣꯅꯦ? ꯀꯔꯤꯅꯣꯅꯦ ꯁꯥꯍꯦꯕꯅ ꯑꯩꯉꯣꯟꯗ ꯇꯥꯛꯄꯤꯔꯤꯕ ꯋꯥꯐꯝꯁꯤꯕꯣ? ꯑꯩꯗꯤ ꯄ꯭ꯔꯥꯏꯝ ꯃꯤꯅꯤꯁꯇꯔ ꯎꯅꯕ ꯆꯠꯀꯗꯧꯔꯤꯕꯅꯤ, ꯅꯤꯡꯊꯤꯅ ꯋꯥꯔꯤ ꯋꯥꯇꯥꯏ ꯁꯥꯟꯅꯔꯣꯗꯅ ꯁꯦꯝ ꯁꯥꯗꯅ ꯐꯦꯡꯗꯅ ꯂꯩꯖꯔꯕ ꯃꯇꯝꯁꯤꯗꯕꯨ ꯑꯩꯕꯨ ꯇꯣꯛꯑꯣ ꯄꯣꯊꯥꯍꯧꯔꯣ ꯀꯀꯥ ꯍꯥꯏꯔꯤꯁꯤꯕꯨ? ꯅꯠꯇꯦ, ꯁꯥꯍꯦꯕꯀꯤ ꯊꯃꯣꯏꯁꯤꯕꯨ ꯀꯔꯤ ꯊꯃꯣꯏꯅꯣ ꯁꯤꯕꯣ? ꯅꯠꯇꯦ, ꯅꯠꯇꯦ, ꯋꯥꯔꯧꯕꯤꯅꯨ꯫ ꯀꯟꯐꯔꯦꯟꯁ ꯑꯗꯨ ꯁ꯭ꯇꯦꯠ ꯃꯤꯅꯤꯁꯇꯔ ꯑꯣꯏꯅ ꯆꯠꯍꯜꯂꯁꯤ ꯍꯥꯏꯖꯕꯅꯤ꯫ ꯈꯪꯗꯦ, ꯑꯩꯗꯤ ꯆꯠꯇꯕ ꯁꯨꯡꯌꯥ ꯌꯥꯔꯣꯏ꯫ ꯑꯩꯗꯤ ꯄ꯭ꯔꯥꯏꯝ ꯊꯃꯣꯏꯗ ꯆꯦꯜꯂꯦ, ꯑꯩ ꯈꯪꯉꯦ꯫ ꯑꯩ ꯃꯨꯟꯅ ꯈꯪꯖꯕꯖꯥꯠꯅꯤ꯫ ꯑꯩꯁꯦ ꯑꯩꯅ ꯋꯥꯁꯛꯇ꯭ꯔꯥ ꯍꯥꯏꯖꯔꯤꯁꯤꯅꯤ꯫ ꯑꯩꯅꯦ ꯍꯟꯗꯛ ꯗꯤꯜꯂꯤꯗ ꯄ꯭ꯔꯥꯏꯝ ꯃꯤꯅꯤꯁꯇꯔ ꯎꯅꯕ ꯆꯠꯄꯁꯦ ꯑꯩ ꯁꯣꯏꯗꯅ ꯆꯠꯀꯅꯤ꯫ ꯍꯌꯦꯡ ꯑꯩꯅ ꯂꯣꯜꯂꯤ ꯈꯪꯉꯣꯏ ꯀꯥꯏꯅ ꯑꯩꯕꯨ ꯆꯤꯡꯅꯕ ꯂꯩꯕꯤꯔꯒꯗꯤꯅꯦ, ꯑꯩꯅ ꯄ꯭ꯔꯥꯏꯚꯦꯠ ꯁꯦꯀ꯭ꯔꯦꯇꯔꯤꯐꯥꯎ ꯌꯥꯎꯗꯅ ꯆꯠꯆꯒꯗꯧꯕ ꯅꯨꯄꯥꯅꯤ꯫ ꯄ꯭ꯔꯥꯏꯝ ꯃꯤꯅꯤꯁꯇꯔ ꯅꯠꯇꯦ ꯑꯩꯗꯤ꯫ ꯄ꯭ꯔꯁꯤꯗꯦꯟ ꯋꯥꯔꯤ ꯁꯥꯟꯅꯔꯛꯀꯦ ꯂꯩꯕ ꯅꯨꯄꯥꯅꯤ꯫ ꯁꯦꯔꯥ, ꯁꯥꯍꯦꯕ ꯌꯥꯎꯕꯤꯔꯣ ꯌꯥꯔꯦ꯫ ꯌꯥꯎꯕꯤꯔꯣ꯫ ꯌꯥꯎꯔꯣ ꯁꯥꯍꯦꯕ ꯌꯥꯎꯔꯣ꯫ ꯑꯩ ꯁꯣꯏꯗꯅ ꯆꯠꯀꯗꯕꯅꯤ꯫ ꯑꯗꯨꯕꯨ ꯆꯠꯅꯤ ꯍꯥꯏꯕꯗꯤ ꯄꯨꯔꯥ ꯂꯦꯞꯄꯤꯔꯨꯈꯤꯒꯅꯨ꯫ ꯗꯤꯁꯀꯁꯟ ꯑꯃꯇꯪꯗꯤ ꯑꯩꯈꯣꯏ ꯊꯝꯈꯤꯁꯤ꯫ ꯐꯔꯦ, ꯁꯥꯍꯦꯕ, ꯑꯩ ꯑꯃꯨꯛ ꯌꯧꯅꯅꯕ ꯇꯧꯖꯔꯒꯦ꯫ ꯌꯥꯅꯤ, ꯌꯧꯕꯤꯔꯣ꯫ ꯑꯩ ꯌꯧꯖꯔꯦ꯫ ꯌꯧꯕꯤꯔꯣ, ꯌꯧꯕꯤꯔꯣ꯫ ꯑꯩꯕꯨ ꯁꯨꯝ ꯎꯁꯤꯠꯇꯕ, ꯑꯩꯕꯨ ꯃꯣꯏꯅ ꯁꯨꯝ ꯎꯁꯤꯠꯇ꯭ꯔꯤꯁꯤ ꯀꯩꯅꯣ? ꯑꯩ ꯗꯤꯜꯂꯤ ꯆꯠꯇꯕ? ꯑꯩ ꯗꯤꯜꯂꯤ ꯆꯠꯇꯕ ꯁꯨꯡꯌꯥ ꯌꯥꯔꯣꯏ꯫ ꯑꯩ ꯆꯠꯀꯗꯕꯅꯤ꯫ ꯑꯩꯕꯨ ꯃꯣꯏꯅ ꯂꯥꯏꯔꯤꯛ ꯍꯩꯇꯕ ꯃꯟꯇ꯭ꯔꯤꯅꯤ, ꯂꯣꯜꯂꯤ ꯈꯪꯗꯦ ꯀꯀꯥ ꯍꯥꯏꯅ ꯑꯩꯕꯨ ꯃꯣꯏꯅ ꯑꯩꯕꯨ ꯎꯁꯤꯠꯇꯕ꯫ ꯑꯁꯤ ꯗꯤꯜꯂꯤ ꯅꯍꯥꯟ ꯆꯠꯄꯒꯤ ꯃꯇꯥꯡꯗꯨꯗ ꯑꯩꯕꯨ ꯆꯠꯀꯅꯨ ꯂꯦꯞꯇꯦ ꯍꯥꯏꯕ꯫ ꯑꯩꯕꯨ ꯆꯠꯀꯅꯨ ꯂꯦꯞꯇꯦ ꯍꯥꯏꯕ꯫ ꯍꯟꯗꯛꯇꯤ ꯆꯠꯇꯕ ꯁꯨꯡꯌꯥ ꯌꯥꯔꯣꯏ ꯍꯥꯏꯅ ꯑꯩ ꯆꯠꯇꯕ ꯁꯨꯡꯌꯥ ꯌꯥꯔꯣꯏꯀꯣ꯫ ꯑꯩ ꯁꯦꯔꯥ, ꯆꯠꯀꯦ ꯌꯥꯗ꯭ꯔꯦ ꯀꯝꯗꯧꯅꯤ? ꯑꯩ ꯃꯟꯇ꯭ꯔꯤ ꯐꯝ ꯊꯥꯗꯣꯛꯇꯣꯏꯅꯤ꯫ ꯗꯤꯜꯂꯤ ꯆꯠꯂꯝꯗꯥꯏ ꯑꯩ ꯃꯟꯇ꯭ꯔꯤ ꯐꯝ ꯊꯣꯛ ꯊꯥꯗꯣꯛꯀꯦ꯫ ꯍꯦꯔꯥ, ꯗꯤꯜꯂꯤ ꯆꯠꯀꯦ ꯍꯥꯏꯕꯒꯤꯗꯃꯛꯇꯕꯨ ꯃꯟꯇ꯭ꯔꯤ ꯑꯣꯏꯅꯕꯩ ꯋꯥꯅꯤ꯫ ꯗꯤꯜꯂꯤ ꯆꯠꯇ꯭ꯔꯗꯤ ꯀꯩꯗꯧ ꯃꯟꯇ꯭ꯔꯤ ꯑꯣꯏꯔꯨꯅꯤꯒꯦ? ꯍꯦꯔꯥ, ꯃꯅꯤꯄꯨꯔꯒꯤ ꯂꯝꯁꯤꯗꯤ ꯑꯩꯈꯣꯏ ꯗꯤꯜꯂꯤꯗ ꯆꯠꯄ ꯍꯥꯏꯁꯦ ꯂꯦꯝꯖꯅ ꯃꯐꯝ ꯑꯣꯏꯔꯤꯕ꯫ ꯗꯤꯜꯂꯤꯗ ꯂꯩꯈꯤ ꯃꯟꯇ꯭ꯔꯤ ꯑꯗꯨ ꯗꯣꯂꯥꯟ ꯁꯅꯥꯗꯣ ꯃꯟꯇ꯭ꯔꯤ ꯗꯤꯜꯂꯤꯗ ꯂꯩꯈꯤꯒꯦ ꯍꯥꯏꯔꯗꯤ ꯑꯩ ꯃꯤꯡꯆꯠꯁꯦ ꯀꯌꯥꯝ ꯋꯥꯡꯈꯠꯇꯣꯏꯅꯣ? ꯑꯩ ꯃꯤꯡꯆꯠꯁꯦ ꯃꯣꯏ ꯋꯥꯡꯈꯠꯈꯤꯅꯦꯅ ꯃꯣꯏꯅ ꯁꯨꯝ ꯑꯩꯕꯨ ꯊꯤꯡꯖꯤꯜꯂꯤꯅꯦ꯫ ꯑꯩ ꯌꯥꯗꯦ, ꯑꯩ ꯁꯣꯏꯗꯅ ꯆꯠꯀꯅꯤ꯫ ꯑꯩ ꯁꯣꯏ ꯆꯠꯀꯗꯕꯅꯦ꯫ ꯍꯦꯔꯥ, ꯈꯟꯅꯕ ꯍꯩꯒꯦ ꯍꯩꯔꯣꯏ ꯇꯣ, ꯆꯠꯇꯕ ꯁꯨꯡꯌꯥ ꯌꯥꯔꯣꯏ ꯍꯥꯏꯔꯤꯁꯤꯅꯦ ꯑꯩꯗꯤ꯫ ꯀꯩꯗꯧꯔꯒꯦ ꯃꯥꯏ ꯄꯥꯕꯨꯡꯅ ꯃꯨꯔꯨꯝ ꯃꯨꯔꯨꯝ ꯁꯣꯟꯕꯤꯔꯤꯕꯗꯨꯕꯣ? ꯆꯠꯂꯣ, ꯑꯩ ꯕ꯭ꯂꯗ ꯄ꯭ꯔꯦꯁꯔ ꯊꯥꯡꯒꯠꯂꯤꯕꯖꯥꯠꯅꯤ꯫ ꯑꯣ, ꯑꯗꯨ ꯀꯩꯗꯧꯔꯒꯦ ꯑꯗꯨ ꯌꯥꯝ ꯁꯥꯎꯕꯤꯔꯤꯕꯗꯨꯕꯣ? ꯆꯠꯂꯣ꯫ ꯀꯅꯥ ꯀꯅꯥ ꯂꯩ? ꯆꯠꯂꯣ, ꯅꯪꯅꯅꯦ, ꯂꯨꯄꯥ ꯂꯥꯈ 5 ꯇꯤꯀꯦꯠ ꯀꯛꯍꯜꯂꯨꯆꯣ꯫ ꯂꯨꯄꯥ ꯂꯥꯈ 5ꯒꯤ ꯇꯤꯀꯦꯠ ꯍꯥꯏꯔꯤꯗꯨꯕꯨ? ꯅꯠꯇꯦ, ꯃꯟꯇ꯭ꯔꯤꯁꯨ ꯂꯣꯇꯔꯤ ꯇꯤꯀꯦꯠ ꯀꯛꯄꯤꯔꯒꯦ ꯍꯥꯏꯔꯤꯕ꯭ꯔꯣ? ꯂꯣꯇꯔꯤ ꯇꯤꯀꯦꯠ ꯅꯠꯇꯦꯅꯦ꯫ ꯗꯤꯜꯂꯤ ꯆꯠꯅꯕ ꯂꯨꯄꯥ ꯂꯥꯈ 5ꯒꯤ ꯇꯤꯀꯦꯠ ꯀꯛꯎꯆꯣ ꯍꯥꯏꯕꯅꯤꯅꯦ꯫ ꯀꯩꯅꯣꯅꯦ, ꯉꯥꯎꯔꯕ ꯀꯩꯅꯣ ꯍꯥꯏꯔꯤꯁꯤꯕꯣ? ꯀꯔꯤꯅꯣ, ꯗꯤꯜꯂꯤ ꯆꯠꯅꯅꯕ ꯂꯨꯄꯥ ꯂꯥꯈ 5ꯒꯤ ꯇꯤꯀꯦꯠ ꯍꯥꯏꯔꯤꯁꯤꯕꯣ? ꯀꯩꯅꯣ, ꯒ꯭ꯌꯥꯟ ꯃꯦꯟ ꯑꯝꯇ ꯇꯥꯗꯦ ꯃꯁꯤꯕꯣ꯫ ꯃꯁꯤ ꯅꯨꯄꯤꯁꯤ, ꯃꯁꯤ ꯑꯣꯟꯊꯣꯛꯅ ꯏꯔꯥꯡ ꯈꯪꯈꯤꯗ꯭ꯔꯦ꯫ ꯃꯁꯤ ꯅꯪꯁꯤ ꯑꯦꯇꯤꯀꯦꯠ ꯈꯪꯈꯤꯗ꯭ꯔꯦꯗ ꯅꯪꯁꯦ꯫ ꯍꯥ? ꯃꯟꯇ꯭ꯔꯤꯒꯤ ꯃꯦꯝꯁꯦ ꯁꯤ ꯃꯥꯟꯈꯤꯗ꯭ꯔꯦꯗꯀꯣ ꯅꯪꯁꯦ꯫ ꯂꯩꯕꯥꯛꯁꯤ ꯏ ꯄꯥꯎ ꯀꯃꯥꯏꯅ ꯇꯧꯔꯤꯒꯦꯁꯨ ꯅꯣꯏ ꯈꯔ ꯈꯪꯖꯤꯜꯂꯨꯅꯦ ꯍꯦ꯫ ꯍꯥ? ꯂꯨꯄꯥ ꯂꯥꯈ 5ꯒꯤ ꯇꯤꯀꯦꯠ ꯍꯥꯏꯕꯗꯤ ꯈꯪꯕ꯭ꯔꯥ? Plane ticket. Plane ꯇꯤꯀꯦꯠꯇꯣ꯫ ꯑꯗꯨ ꯑꯣꯏꯔꯦ꯫ ꯃꯥꯏ ꯄꯥꯕꯨꯡꯗꯤ ꯋꯥꯈꯜꯒꯁꯤ ꯌꯥꯝꯅ ꯋꯥꯡꯅ ꯈꯜꯂꯝꯃꯤꯗꯀꯣ꯫ ꯋꯥꯡꯗꯗꯤ, ꯑꯩꯈꯣꯏ ꯋꯥꯀꯤꯡ ꯆꯦꯜꯂꯤꯗꯨꯗꯤ꯫ ꯅꯪ ꯈꯪꯗ꯭ꯔꯣ? ꯃꯁꯤꯅꯤꯅꯦ ꯑꯩꯈꯣꯏ ꯀꯣꯠ ꯂꯦꯡꯒꯣꯏ ꯍꯥꯏꯔꯤꯁꯦ꯫ ꯑꯁ, ꯂꯣꯏꯔꯦꯗꯅ꯫ ꯆꯣ, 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 ꯆꯣ꯫ ꯇꯤꯀꯦꯠ ꯀꯛꯅꯕ ꯃꯤ ꯑꯝꯇ ꯊꯧꯔꯥꯡ ꯑꯣ, ꯇꯧ꯫ ꯅꯠꯇꯦꯅꯦ, ꯑꯗꯨ ꯌꯥꯝ ꯇꯐꯤꯡ ꯇꯐꯤꯡꯉꯤꯗꯨꯕꯨ ꯀꯅꯥ ꯀꯅꯥꯒ ꯂꯣꯏꯅꯗꯨꯅ ꯆꯠꯄꯤꯒꯗꯧꯔꯤꯕꯅꯣ? ꯏꯇꯣꯝꯇ, ꯑꯩ ꯏꯇꯣꯝꯇ ꯆꯠꯀꯗꯕꯅꯤ, ꯑꯣꯕꯣꯂꯥ ꯏꯇꯣꯝꯇ ꯆꯠꯀꯗꯕꯅꯤ ꯑꯩ꯫ ꯄ꯭ꯔꯥꯏꯚꯦꯠ ꯁꯦꯀ꯭ꯔꯦꯇꯔꯤꯗꯤ? ꯀꯔꯤꯒꯤ ꯄ꯭ꯔꯥꯏꯚꯦꯠ ꯁꯦꯀ꯭ꯔꯦꯇꯔꯤ ꯌꯥꯎꯗꯣꯏꯕ? ꯑꯩ ꯀꯅꯥꯝꯇ ꯄꯨꯔꯣꯏ꯫ ꯑꯗꯨꯕꯨ ꯍꯌꯦꯡ ꯋꯥ ꯈꯟꯅꯕꯕꯨ ꯉꯝꯃꯛꯀꯗ꯭ꯔꯅꯦ? ꯁꯤꯁꯤ ꯀꯔꯤ ꯉꯝꯃꯣꯏꯗꯣꯏꯕ? ꯍꯥ? ꯅꯪ ꯑꯩꯒꯤ ꯍꯤꯟꯗꯤ ꯈꯪꯗꯦ, ꯏꯪꯂꯤꯁ ꯈꯪꯗꯦ ꯁꯤꯅꯤꯅꯦ? ꯍꯥ? ꯍꯤꯟꯗꯤ ꯈꯪꯗꯕ ꯃꯤ ꯍꯤꯟꯗꯤ ꯐꯤꯂꯝ ꯄꯔꯤ ꯌꯦꯡꯉꯤꯗꯨꯗꯤ, ꯑꯗꯨꯒ ꯆꯞ ꯃꯥꯟꯅ ꯄꯣꯠꯅꯦ꯫ ꯍꯦꯔꯥ, ꯑꯗꯨꯒꯗꯤ ꯌꯥꯝ ꯈꯦꯠꯅꯩꯗꯅ꯫ ꯐꯤꯂꯝꯒꯤꯗꯤ ꯋꯥꯔꯤꯗꯨꯒꯤ ꯃꯇꯨꯡ ꯏꯟꯅ ꯃꯈꯣꯏꯅ ꯇꯧꯔꯤꯕ ꯃꯑꯣꯡ ꯃꯇꯧꯗꯨ ꯌꯦꯡꯂꯒ ꯈꯪꯕ ꯉꯝꯃꯤꯕꯅꯤ꯫ ꯑꯗꯨ ꯍꯧꯖꯤꯛꯀꯤ ꯅꯪ ꯋꯥ ꯉꯥꯡꯅꯕꯗꯨꯗꯤ ꯌꯥꯝ ꯈꯦꯠꯅꯔꯤꯗꯅ꯫ ꯑꯁ, ꯀꯃꯥꯏ ꯈꯦꯠꯅꯔꯤꯕ? ꯅꯪ ꯑꯗꯨꯃꯥꯏꯅ ꯇꯧꯁꯤꯜꯂꯛꯀꯅꯨꯅꯦ꯫ ꯑꯩꯁꯨ ꯃꯁꯤ ꯃꯇꯥꯡ ꯃꯔꯝ ꯂꯩꯔꯕꯅꯦ꯫ ꯑꯩ ꯆꯠꯇꯣꯏꯁꯦ ꯈꯪꯕ꯭ꯔꯣ? ꯑꯩꯅ ꯉꯥꯡꯅꯕ ꯆꯠꯇꯣꯏꯁꯦ ꯄꯩꯁꯥꯒꯤꯅꯤ꯫ ꯄ꯭ꯔꯥꯏꯝ ꯃꯤꯅꯤꯁꯇꯔ ꯑꯩꯉꯣꯟꯗ ꯋꯥꯔꯤ ꯇꯧꯔꯛꯀꯗꯣꯏꯁꯨ ꯕꯖꯦꯠꯀꯤꯅꯤ꯫ ꯕꯖꯦꯠꯀ ꯄꯩꯁꯥꯒ ꯃꯔꯤ ꯂꯩꯅꯈ꯭ꯔ ꯄꯣꯠꯅꯤ꯫ ꯃꯥꯅ ꯁꯣꯝꯗ ꯍꯥꯏꯔꯁꯨ, ꯑꯩ ꯁꯣꯝꯗ ꯍꯥꯏꯔꯁꯨ, ꯃꯥꯁꯦ ꯄꯤꯅꯤꯡꯉꯤ ꯅꯠꯇ꯭ꯔꯒ ꯄꯤꯅꯤꯡꯗꯦ꯫ ꯃꯥꯏ ꯄꯥꯕꯨꯡ! ꯁꯤ ꯑꯩ ꯈꯪꯉ ꯄꯣꯠꯅꯦ꯫ ꯁꯦ, ꯉꯥꯡꯅꯨ, ꯀꯥꯟꯅꯔꯣꯏ, ꯅꯥꯇꯩ ꯆꯥꯔꯣꯏ꯫ ꯃꯤ ꯑꯃ ꯄꯨꯔꯒ ꯆꯠꯄꯤꯌꯨ꯫ ꯁꯣꯏꯗꯅꯅꯦ ꯆꯣꯞꯇꯅ ꯇꯣꯛꯀꯅꯤꯀꯣ꯫ ꯍꯦꯔꯥ, ꯀꯩꯗꯧꯔꯤ, ꯀꯩꯗꯧꯔꯤ? ꯃꯣꯏ ꯎꯁꯤꯠꯇꯗꯤ ꯌꯥꯔꯣꯏꯕ꯫ ꯅꯥꯇꯩ ꯆꯥꯗ ꯆꯥꯔꯣꯏꯗꯧꯔꯒ ꯄ꯭ꯔꯥꯏꯝ ꯃꯤꯅꯤꯁꯇꯔ ꯎꯅꯕ ꯉꯝꯃꯣꯏꯗꯧ ꯑꯣꯏꯔꯒ ꯀꯩꯗꯧꯅꯦꯒꯦ? ꯍꯣꯇꯦꯜ ꯅꯨꯡꯉꯥꯏꯕ ꯑꯃ ꯆꯠꯂꯒ ꯃꯖꯥ ꯂꯪꯉꯥꯏ ꯂꯩꯊꯣꯛ ꯂꯣꯏꯔꯦ, ꯀꯩꯗꯧꯅꯦꯒꯦ? ꯀꯌꯥꯗꯅꯣ ꯁꯤ? ꯑꯗꯨꯗꯤ ꯃꯅꯤꯄꯨꯔ ꯌꯧꯔꯛꯂꯒ ꯄ꯭ꯔꯥꯏꯝ ꯃꯤꯅꯤꯁꯇꯔ ꯎꯅꯔꯛꯄꯒꯤ ꯃꯔꯝ ꯍꯪꯂꯕꯗꯤ ꯀꯔꯤ ꯈꯨꯝꯗꯧꯔꯤꯕ? ꯀꯣꯛ ꯃꯆꯥ ꯃꯁꯨ ꯅꯣꯏ ꯑꯩꯉꯣꯟꯗ ꯌꯦꯜꯂꯛꯀꯅꯨꯅꯦ, ꯑꯩꯉꯣꯟꯗ ꯑꯥꯔꯒ꯭ꯌꯨ ꯇꯧꯔꯛꯀꯅꯨꯅꯦ꯫ ꯀꯥꯟꯅꯗꯦꯕ, ꯃꯃꯥ ꯅꯪꯕꯨ, ꯑꯩ ꯍꯥꯏꯁꯤꯅꯦꯕ꯫ ꯀꯩꯗꯧꯔꯨꯅꯤ? ꯑꯩ ꯊꯣꯛꯂꯛꯇ꯭ꯔꯤꯉꯩꯗ ꯈꯕꯔ ꯑꯣꯐꯤꯁ ꯑꯃ ꯆꯪꯁꯤꯜꯂ ꯂꯣꯏꯔꯦ꯫ ꯈꯕꯔ ꯏꯗꯤꯇꯔ ꯑꯃ ꯀꯧꯔꯒ ꯑꯩ ꯗꯤꯜꯂꯤꯒꯤ ꯑꯥꯗ ꯄ꯭ꯔꯥꯏꯝ ꯃꯤꯅꯤꯁꯇꯔ ꯎꯅꯔꯝꯅꯤ, ꯑꯗꯨꯗꯨ ꯏꯌꯨ, ꯑꯗꯨꯗꯨ ꯏꯌꯨꯅ ꯂꯨꯄꯥ 500, 600 ꯊꯣꯛ ꯄꯤꯁꯤꯜꯂꯝꯃ ꯂꯣꯏꯔꯦ꯫ ꯃꯥꯅ ꯄꯪꯐ ꯐꯖ ꯏꯖꯔ ꯄꯣꯠꯇꯨꯕꯨ꯫ ꯁꯣꯏꯔꯣꯏ, ꯁꯣꯏꯔꯣꯏ꯫ ꯍꯟꯗꯛꯇꯤꯅꯦ, ꯆꯣꯞꯇꯅ ꯁꯤꯕ ꯁꯣꯏꯔꯣꯏꯀꯣ꯫ ꯑꯩꯗꯤ ꯍꯥꯏꯔꯤꯁꯤꯅꯤ ꯈꯪꯗꯦ꯫ ꯃꯤ ꯑꯃ ꯄꯨꯔꯒꯅꯦ ꯆꯠꯄꯤꯕꯅ ꯐꯩꯀꯣ꯫ ꯆꯥꯎꯈꯠꯂꯛꯀꯅꯨ꯫ ꯑꯩꯉꯣꯟꯗꯅꯦ ꯋꯥꯔꯦꯡ ꯉꯥꯡꯗꯅ ꯑꯩꯉꯣꯟꯗ ꯗꯤꯁꯇꯔꯕ ꯇꯧꯔꯛꯀꯅꯨꯀꯣ꯫ ꯑꯩ ꯇꯤꯀꯦꯠ ꯀꯛꯅꯕ ꯃꯤ ꯑꯃ ꯊꯧꯔꯥꯡ ꯇꯧꯕ ꯍꯥꯏꯔꯤꯁꯤꯅꯤ꯫ ꯑꯩ ꯆꯠꯇꯕ ꯁꯨꯡꯌꯥ ꯌꯥꯔꯣꯏ꯫ ꯌꯦꯔ, ꯃꯤ ꯎꯁꯤꯠꯇꯕ, ꯁꯤ ꯀꯩꯁꯨ ꯂꯩꯇꯕ ꯊꯕꯛꯁꯤꯕꯨ ꯃꯣꯏꯅ ꯉꯝꯕ ꯌꯥꯕ꯭ꯔꯣ? ꯑꯩꯕꯨ ꯗꯤꯜꯂꯤꯅ ꯉꯝꯕ ꯌꯥꯕ ꯃꯤꯔꯣ? Attention please. Passenger traveling to Guwahati and New Delhi by flight number IC257 are requested kindly to proceed their personal security enclosure and hand baggage safe. Thank you. ꯁꯃꯨꯃꯥ, ꯁꯣꯝꯗ ꯂꯥꯎꯅꯦ꯫ ꯁꯤ ꯂꯥꯎꯅꯦ, ꯋꯥꯔꯤ ꯑꯁꯤꯔ꯫ ꯀꯩꯅꯣ ꯅꯪꯅ ꯑꯩꯉꯣꯟꯗ ꯊꯥꯞꯇꯣꯛ ꯊꯥꯞꯇꯣꯛ ꯂꯩꯔꯤꯁꯤꯕꯣ? ꯌꯦꯡꯉꯨꯁꯤ꯫ ꯑꯥꯗ ꯆꯠꯂꯒꯅꯦ, ꯈꯔ ꯆꯦꯛꯁꯤꯟꯕꯤꯌꯨꯀꯣ꯫ ꯃꯤꯅ ꯋꯥ ꯉꯥꯡꯕꯒꯗꯣ ꯅꯪ ꯍꯧꯅꯕꯤꯅꯦ, ꯁꯪꯒꯠꯇꯅꯒ ꯉꯥꯡ ꯈꯣꯠ ꯇꯧꯔꯨꯅꯨꯀꯣ꯫ ꯃꯤꯅ ꯉꯥꯡꯉꯁꯨꯅꯦ, ꯃꯤꯉꯣꯟꯗꯅꯦ ꯂꯥꯏꯔꯤꯛ ꯍꯩꯇꯕꯁꯦ ꯃꯥꯜꯍꯜꯂꯣꯏꯗꯕꯅꯤ꯫ ꯌꯥꯔꯤꯈꯣꯏꯅꯦ, ꯃꯤꯅ ꯉꯥꯡꯕꯗꯣ ꯃꯨꯟꯅ ꯇꯥꯔꯒ ꯈꯨꯝꯒꯗꯕꯅꯤꯀꯣ꯫ ꯅꯪꯒꯤ ꯍꯧꯅꯕꯤꯅꯦ, ꯃꯤꯅ ꯉꯥꯡ ꯐꯥꯠꯇ꯭ꯔꯤꯉꯩꯗꯅꯦ ꯗꯛ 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 ꯈꯨꯝꯕꯗꯣ ꯈꯨꯝꯃꯨꯅꯨ ꯍꯥꯏꯔꯤꯁꯤꯅꯤꯀꯣ꯫ ꯆꯤꯔꯩ, ꯑꯗꯨ ꯅꯪ ꯍꯥꯏꯗꯣ ꯑꯩ ꯂꯧꯔꯣꯏꯗꯕꯩ ꯅꯤꯡꯕ꯭ꯔꯣ? ꯏꯃꯥ, ꯁꯤ ꯋꯥꯁꯤ ꯍꯥꯏꯔꯒ ꯃꯥꯅ ꯃꯄꯤꯒ ꯇꯥꯏ꯫ ꯆꯤꯔꯩ! ꯃꯤꯗꯣ ꯍꯌꯦꯡꯋꯥꯏ ꯇꯥꯅꯕ ꯊꯝꯃꯣꯍꯦ꯫ ꯑꯁ, ꯃꯤ ꯄꯨꯝꯅꯃꯛ ꯂꯣꯏꯅꯃꯛ ꯃꯤ ꯇꯥꯟꯅꯔꯅꯤꯁꯦ꯫ ꯃꯪꯒꯣꯜ ꯑꯣꯏꯔꯛꯎ, ꯃꯪꯒꯣꯜ ꯑꯣꯏꯔꯛꯎꯀꯣ꯫ ꯑꯣꯏꯗꯗꯤ, ꯑꯩꯕꯨꯗꯤ ꯁꯨꯝ ꯑꯣꯏꯔꯒꯦꯅ ꯆꯠꯂꯀꯥꯟꯗ ꯅꯪꯅ ꯑꯣꯏ꯫ ꯑꯗꯩ ꯃꯤ ꯃꯌꯥꯝꯁꯤ ꯅꯪ ꯁꯥꯎꯗꯅꯕ ꯑꯗꯨꯝ ꯇꯝꯃꯨꯀꯣ ꯁꯤ꯫ ꯑꯩ ꯅꯪ ꯐꯖꯅ ꯑꯗꯨꯝ ꯆꯠꯃꯤꯟꯅꯀꯣ꯫ ꯒꯦꯠꯇ ꯁꯤꯐꯥꯏ ꯅꯨꯡꯐꯥꯏꯒꯗꯣ ꯑꯗꯨꯝ ꯉꯥꯡꯍꯜꯂꯨꯀꯣ꯫ ꯑꯗꯨꯝ ꯊꯝꯃꯨ꯫ ꯑꯩ ꯌꯥꯝ ꯊꯨꯅ ꯂꯥꯛꯀꯦ꯫ ꯅꯪ ꯀꯩꯝꯇ ꯆꯤꯟꯒꯅꯨꯀꯣ꯫ ꯑꯩ ꯑꯗꯨꯝ ꯐꯠ ꯑꯗꯨꯝ ꯊꯣꯛꯂꯛꯀꯦꯕ꯫ ꯗꯤꯜꯂꯤꯁꯤ ꯀꯩꯁꯨ ꯂꯩꯄꯣꯠꯇꯦꯕ꯫ ꯑꯩꯈꯣꯏ ꯕꯖꯥꯔ ꯆꯠꯊꯣꯛ ꯆꯠꯁꯤꯟꯒꯨꯝꯕꯅꯤ, ꯑꯩꯈꯣꯏ ꯉꯥꯛꯇꯗ ꯆꯠꯈ꯭ꯔꯕꯅꯤꯅ ꯐꯠ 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 ꯐꯠ꯫ ꯑꯗꯩ ꯁꯤꯗꯤ ꯑꯩꯈꯣꯏ ꯀꯩꯝꯇ ꯀꯤꯔꯣꯏꯗꯕꯅꯤ, ꯅꯪ ꯄꯥꯈꯠꯂꯨꯅꯨꯀꯣ꯫ ꯑꯩꯕꯨ ꯊꯤꯟꯕꯤꯔꯛꯏꯕ ꯃꯌꯥꯝ ꯄꯨꯝꯅꯃꯛ, ꯁꯤꯐꯥꯏꯗꯒꯤ, ꯅꯨꯡꯐꯥꯏꯗꯒꯤ, ꯒꯥꯔꯤ ꯗ꯭ꯔꯥꯏꯚꯔꯗꯒꯤ, ꯑꯩ ꯗꯤꯜꯂꯤ ꯈꯣꯡꯆꯠꯀꯤꯗꯃꯛꯇ ꯃꯌꯥꯝꯗ ꯁꯂꯥꯝ ꯇꯧꯖꯔꯤꯌꯦ꯫ ꯑꯩ ꯗꯤꯜꯂꯤꯗꯒꯤ ꯌꯥꯝ ꯊꯨꯅ ꯐꯥꯔꯗꯣ ꯑꯃꯨꯛ ꯄꯥꯏꯁꯤꯜꯂꯒ ꯑꯃꯨꯛ ꯄꯥꯏꯊꯣꯛꯆꯔꯛꯀꯦ꯫ ꯈꯪꯗꯦꯗ, ꯗꯤꯜꯂꯤꯗ ꯂꯣꯛ ꯈꯨꯕꯁꯦ ꯀꯃꯥꯏꯅ ꯈꯨꯗꯣꯏꯅꯣ ꯒ꯭ꯌꯥꯟ ꯑꯃ ꯇꯥꯗꯦꯗ ꯑꯩꯁꯨ꯫ ꯏꯁ, ꯃꯤ ꯇꯥꯔꯝꯃꯦ꯫ ꯑꯁ, ꯏꯃꯥ ꯏꯕꯦꯝꯃ, ꯏꯃꯥ ꯏꯕꯦꯝꯃ, ꯏꯃꯥ, ꯏꯃꯥ, ꯏꯃꯥ꯫ ꯑꯁ, ꯑꯣꯟꯊꯣꯛꯅ ꯐꯖꯈ꯭ꯔꯦꯗꯀꯣ ꯄ꯭ꯔꯥꯏꯝ ꯃꯤꯅꯤꯁꯇꯔ ꯂꯩꯔꯤ ꯀꯥꯁꯤꯗꯤ꯫ ꯏꯃꯥ ꯏꯕꯦꯝꯃ, ꯏꯃꯥ ꯏꯕꯦꯝꯃ, ꯏꯃꯥ ꯏꯕꯦꯝꯃ꯫ ꯍꯩꯁ, ꯄ꯭ꯔꯥꯏꯝ ꯃꯤꯅꯤꯁꯇꯔ ꯎꯅꯕ ꯆꯪꯒꯗꯧꯔꯤꯁꯤ ꯑꯩ ꯃꯇꯥꯡ ꯌꯧꯁꯤꯜꯂ ꯃꯥꯜꯂꯦ ꯇꯧꯔꯤꯁꯦ꯫ ꯑꯁ, ꯀꯩꯅꯣ ꯊꯃꯣꯏꯁꯤ ꯃꯔꯦꯡ ꯃꯔꯦꯡ ꯆꯠꯂꯤ, ꯊꯃꯣꯏꯁꯤꯕꯨ ꯆꯣꯡꯊꯣꯔꯛꯀꯗꯧ ꯇꯧꯕ ꯑꯃ ꯌꯥꯎꯔꯤꯅꯦ ꯑꯩ ꯊꯃꯣꯏꯁꯦ꯫ ꯑꯁ, ꯑꯗꯨ ꯍꯣꯔꯦꯟ ꯑꯩꯕꯨ ꯃꯣꯏꯅ ꯉꯥꯡꯅꯗꯣꯏꯁꯤꯕꯨ ꯀꯔꯤꯅꯣꯅꯦ ꯇꯧꯔꯤꯁꯤꯕꯨ ꯑꯩꯕꯨ? ꯍꯤꯟꯗꯤꯁꯨ ꯈꯪꯗꯦ, ꯏꯪꯂꯤꯁꯁꯨ ꯈꯪꯗꯦ, ꯑꯁ, ꯈꯪꯕ ꯂꯣꯟ ꯑꯝꯇꯁꯨ ꯌꯥꯎꯗꯦ, ꯃꯩꯇꯩꯂꯣꯟꯁꯨ ꯌꯥꯝ ꯈꯪꯗꯦ꯫ ꯑꯁ, ꯑꯩꯕꯨ ꯑꯉꯥꯎꯕ ꯇꯥꯔꯗꯅꯦ ꯇꯧꯔꯤꯁꯤꯕꯨ꯫ ꯑꯁ, ꯇꯜꯂꯦꯕ ꯑꯣꯏꯕ꯫ ꯑꯗꯩꯗꯤ ꯑꯩꯅ ꯇꯧꯔꯤꯕ ꯑꯈꯪꯕ ꯁꯥꯅ ꯄ꯭ꯔꯥꯏꯚꯦꯠ ꯁꯦꯀ꯭ꯔꯦꯇꯔꯤ ꯌꯥꯎꯔꯣꯏ ꯀꯥꯏꯅ꯫ ꯁꯤꯔꯦꯗ, ꯁꯥꯃꯨ ꯃꯥ ꯍꯥꯏꯕꯗꯣ ꯆꯨꯝꯃꯤꯗ꯫ ꯂꯝꯈꯥꯡꯗꯒꯤ ꯇꯨꯃꯤꯟꯅ ꯑꯃ ꯄꯣꯔꯛꯑꯝꯕꯁꯨ ꯐꯗꯧꯕ꯫ ꯈꯪꯕ ꯍꯧꯔꯛꯄꯗ ꯉꯥꯏꯔꯤ, ꯑꯩ ꯀꯧꯁꯜꯂꯝꯃꯅꯤꯅꯦ ꯇꯧꯔꯤꯁꯦ꯫ ꯑꯩ ꯃꯇꯝꯁꯤ ꯑꯣꯏꯁꯜꯂꯝꯃꯅꯤꯅꯦ ꯑꯩ꯫ ꯑꯁ, ꯀꯃꯥꯏꯅ ꯇꯧꯅꯤ ꯇꯧꯔꯤꯁꯦ, ꯀꯃꯥꯏꯅ ꯇꯧꯅꯤ? ꯆꯪꯉꯒꯦ꯫ ꯀꯔꯤꯅꯣꯅꯦ ꯑꯩꯅ ꯑꯍꯥꯟꯕꯗ ꯍꯥꯏꯗꯣꯏꯁꯤꯕꯨ? ꯑꯍꯥꯟꯕ ꯍꯧꯕꯗꯤ ꯂꯥꯏꯔꯕꯅꯤ ꯁꯤ꯫ ꯀꯔꯤ, ꯆꯪꯕꯗ ꯄ꯭ꯔꯥꯏꯝ ꯃꯤꯅꯤꯁꯇꯔꯗ ꯍꯥꯏꯗꯣꯏꯁꯤꯕꯨ? ꯑꯩꯕꯨ, ꯑꯩꯅ ꯆꯧꯀꯤꯗꯒ ꯐꯝꯃꯒ ꯑꯣꯐꯤꯁ ꯃꯅꯨꯡꯗ ꯂꯩꯕꯗ ꯃꯤ ꯃꯌꯥꯝ ꯑꯩꯉꯣꯟꯗ ꯍꯥꯏꯕꯗꯨꯕꯨ ꯍꯦꯛꯇ ꯀꯥꯎꯏ꯫ ꯃꯦꯗꯤ ꯌꯥꯎꯏ꯫ ꯑꯁ, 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 ꯑꯁ꯫ I may come in, sorry. Come in, me, sir. Yes, come in. ꯐꯥꯎꯅꯩꯅꯦ꯫ Are you the Sport and Forest Minister R.K. Dolan Sana Singh? Dolan Sana. Yes, sir. Thank you. Thanks. What is the present economical condition of Manipur? Manipur, ꯑꯩꯈꯣꯏ ꯃꯅꯤꯄꯨꯔ, ꯍꯣꯏ, ꯃꯅꯤꯄꯨꯔ꯫ I think Manipur state government earn a rich income from the forest department. Likewise, in the another department also. So please tell me the present economical condition of Manipur. Best ꯋꯥꯍꯪꯁꯤꯗꯤ, best. Best means best economical conditions. ꯌꯥꯔ ꯃꯥꯜꯂꯦꯅꯦ꯫ Yes, sir. That means Manipur state government does not necessary to get aid from central government. ꯍꯣꯏ꯫ Yes, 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 sir. ꯑꯁ, ꯑꯩꯅ ꯍꯥꯏꯗꯤ ꯆꯨꯝꯕ ꯈꯔꯗꯤ ꯌꯥꯎꯖꯅꯤꯀꯣ꯫ ꯏꯁꯜꯂꯤꯅꯦ, ꯏꯁꯜꯂꯤꯅꯦ, yes, sir. I think the government of Manipur is related to the extremists of Manipur. Is it true? Extremist, ꯅꯍꯥꯟꯁꯦ ꯃꯣꯏ ꯃꯔꯤ ꯐꯥꯕꯅꯤꯅꯦ꯫ ꯐꯥꯏ, ꯐꯥꯏ, yes. That means, yes, ꯐꯥꯏ꯫ Manipur state government is also one of the unlawful underground group, is it? ꯑꯟꯗꯔꯒ꯭ꯔꯥꯎꯟꯒꯤ ꯍꯥꯏꯕꯁꯤ ꯑꯩꯈꯣꯏ ꯃꯅꯤꯄꯨꯔꯗ ꯍꯧꯖꯤꯛ ꯂꯩꯔꯤꯁꯤ ꯍꯨꯠꯂꯒ ꯂꯧꯊꯣꯛꯄꯒꯤꯁꯤ, ꯊꯥꯎ ꯂꯧꯊꯣꯛꯐꯝꯁꯤ ꯆꯨꯔꯥꯆꯥꯟꯄꯨꯔ ꯁꯣꯝꯗ ꯈꯔ ꯂꯩꯌꯦ꯫ Yes, sir. Okay, you can go. Yes. Yes, I Please go. Yeah. Everything okay, please go. ꯁꯥꯔ, ꯑꯇꯩ ꯂꯩꯇ꯭ꯔꯕ? Sorry, sorry. Okay, everything okay. I mean, you can go. ꯑꯣ, ꯑꯣꯀꯦ, ꯑꯣ, ꯌꯥꯔꯦ, ꯁꯤꯅꯤꯅꯦ꯫ ꯍꯣꯏ, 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 ꯁꯥꯔ꯫ ꯌꯥꯖꯔꯦ, ꯌꯥꯝ ꯅꯨꯡꯉꯥꯏꯖꯔꯦ, ꯁꯥꯔ꯫ ꯌꯥꯝ ꯑꯩ ꯊꯥꯒꯠꯆꯔꯤ꯫ ꯑꯁ, ꯑꯩ ꯉꯝꯃꯦꯗ, ꯑꯩ ꯋꯥꯔꯤ ꯁꯥꯟꯅꯔꯦꯗ ꯍꯧꯖꯤꯛ꯫ ꯑꯩꯁꯤ ꯄ꯭ꯔꯥꯏꯝ ꯃꯤꯅꯤꯁꯇꯔꯒ ꯋꯥꯔꯤ ꯁꯥꯟꯅꯔꯦꯗ꯫ ꯑꯁ, ꯃꯤ ꯑꯝꯇꯪ ꯇꯥꯍꯜꯍꯧꯔꯝꯃꯗꯤ ꯅꯨꯡꯉꯥꯏꯗꯧꯅꯤ ꯑꯩ ꯉꯁꯤ ꯍꯦꯛꯇ ꯑꯣꯏꯕ꯫ ꯑꯁ, ꯑꯩ ꯄ꯭ꯔꯥꯏꯚꯦꯠ ꯁꯦꯀ꯭ꯔꯦꯇꯔꯤꯒꯤ ꯋꯥꯔꯤ ꯁꯥꯟꯅꯍꯜꯂꯝꯗꯁꯨꯕ ꯄꯣꯔꯛꯑꯝꯒꯗꯕꯅꯤ꯫ ꯑꯁ, ꯃꯥꯅ ꯇꯥꯍꯧꯔꯝꯃꯗꯤꯕ꯫ ꯑꯁ, ꯁꯥꯍꯦꯕꯁꯦ ꯑꯩ ꯀꯥꯏꯅ ꯃꯥ ꯊꯥꯒꯠꯀꯗꯕꯅꯤ꯫ ꯑꯩ ꯁꯤꯗꯤ ꯑꯩ ꯏꯊꯟꯇ ꯊꯥꯒꯠꯂꯨꯕ ꯅꯠꯇꯗꯤ ꯎꯄꯥꯏ ꯂꯩꯇꯦꯕ ꯁꯤꯗꯤ꯫ ꯑꯁ, ꯅꯨꯡꯉꯥꯏꯔꯦ, ꯅꯨꯡꯉꯥꯏꯔꯦ꯫ ꯍꯥꯏꯃ, ꯀꯔꯤꯅꯣꯅꯦ? ꯑꯩꯒꯤ ꯀ꯭ꯋꯥꯇꯔꯁꯤꯗ ꯒꯦꯠꯇ ꯉꯥꯛꯄ ꯁꯤꯐꯥꯏꯒ ꯑꯝꯇ ꯂꯩꯔꯝꯗ꯭ꯔꯤꯁꯤꯕꯣ? ꯍꯥꯏꯃ, ꯍꯥꯏꯃ, ꯀꯩꯅꯣꯅꯦ? ꯑꯩꯅ ꯗꯤꯜꯂꯤꯗ ꯉꯥꯏꯍꯥꯛꯇꯪ ꯑꯁꯣꯝꯗ ꯀꯣꯏꯊꯣꯛꯏꯉꯩꯁꯤꯗ ꯃꯣꯏꯅ ꯇꯧꯔꯝꯃꯤꯕ, ꯁꯥꯟꯅꯔꯝꯃꯤꯕ ꯀꯨꯝꯍꯩꯁꯤꯕꯣ? ꯀꯔꯤꯅꯣꯅꯦ? ꯄ꯭ꯂꯦꯟ ꯇꯥꯐꯝꯗ ꯑꯣꯛꯑꯝꯃꯣ ꯍꯥꯏꯗꯅ ꯑꯩ ꯃꯈꯣꯏꯗ ꯕꯥꯔꯦ ꯕꯥꯔꯦ ꯀꯌꯥꯔꯛ ꯍꯥꯏꯔꯝꯃꯦ꯫ ꯑꯗꯨꯁꯨ ꯃꯈꯣꯏꯅ ꯑꯝꯇ ꯑꯣꯛꯑꯝꯗꯦ꯫ ꯍꯦ, ꯁꯃꯨꯃꯥ! ꯍꯦ, ꯁꯃꯨꯃꯥ! ꯃꯥꯏ ꯄꯥꯕꯨꯡꯉꯣ, ꯁꯤꯗꯤ ꯁꯤꯕꯤꯔꯛꯇ꯭ꯔꯦꯗꯅ꯫ ꯀꯔꯤ? ꯁꯤꯕ ꯍꯥꯏꯗꯤ ꯀꯔꯤ? ꯑꯩꯈꯣꯏꯗꯤ ꯍꯤꯡꯉꯛꯀꯅꯤ ꯊꯥꯖꯔꯨꯗ꯭ꯔꯕ꯫ ꯑꯦ, ꯃꯤ ꯎꯁꯤꯠꯇꯕ ꯇꯧꯔꯛꯀꯅꯨꯀꯣ꯫ ꯁꯤꯕ ꯍꯥꯏꯗꯤ ꯁꯤꯕꯗꯤ ꯂꯥꯏꯊꯣꯛꯈ꯭ꯔꯗꯅ ꯃꯅꯤꯄꯨꯔꯒꯤ ꯕꯥꯖꯦꯠ ꯀꯣꯛꯊꯣꯡ ꯑꯃ ꯄꯨꯗꯨꯅ ꯂꯥꯛꯑꯃꯤꯅꯦ꯫ ꯁꯣꯏꯔꯝꯃꯔꯣꯏ, ꯁꯣꯏꯔꯝꯃꯔꯣꯏ, ꯄꯨꯔꯛꯑꯝꯃꯅꯤ꯫ ꯃꯅꯤꯄꯨꯔꯒꯤ ꯀꯥꯟꯅꯔꯕ ꯃꯆꯥ ꯀꯌꯥ ꯄꯨꯗꯨꯅ ꯂꯥꯛꯑꯝꯃꯅꯤ, ꯁꯣꯏꯔꯝꯃꯔꯣꯏꯅꯦ꯫ ꯍꯦ, ꯑꯩꯁꯦ ꯗꯤꯜꯂꯤꯗꯒꯤ ꯉꯁꯤ ꯊꯨꯡꯉꯔꯅꯤ ꯍꯥꯏꯁꯤ ꯅꯣꯏ ꯈꯪꯅ ꯈꯪꯅ ꯑꯣꯛꯄ ꯀꯅꯥꯝꯇ ꯂꯥꯛꯑꯝꯗ꯭ꯔꯤ ꯀꯩꯅꯣ? ꯍꯥ? ꯀꯩꯅꯣꯕ? ꯅꯠꯇꯦ, ꯑꯩꯁꯤꯕꯨ ꯑꯆꯝꯕ ꯃꯤꯔꯣ? ꯁꯤꯐꯥꯏꯒ ꯁꯨꯡꯉꯥꯛ ꯉꯥꯛꯇꯅ ꯑꯣꯇꯣ ꯔꯤꯛꯁꯣ ꯑꯃ ꯇꯧꯔꯒ ꯄꯪꯆꯠꯇ ꯆꯠꯄ ꯌꯥꯕ ꯃꯤꯔꯥꯕ ꯑꯩꯕꯨ? ꯍꯥ? ꯑꯩꯕꯨ ꯑꯗꯨꯒꯨꯝꯕ ꯃꯤꯔꯣ? ꯍꯦ, ꯑꯩ ꯀꯥꯔ ꯀꯥꯏ ꯆꯠꯈ꯭ꯔꯦ? ꯀꯅꯥ ꯋꯥꯏꯒꯦ? ꯁꯤꯗ ꯊꯥꯔꯝꯕ ꯆꯧꯀꯤ ꯇꯦꯕꯜꯒꯗꯣ ꯀꯅꯥ ꯄꯨꯈ꯭ꯔꯒꯦꯕ? ꯍꯣꯏ, ꯒꯦꯠꯇ ꯉꯥꯛꯄ ꯁꯤꯐꯥꯏꯗꯣ ꯀꯗꯥꯏ ꯆꯠꯈ꯭ꯔꯦ? ꯈꯨꯝꯃꯨꯅꯦ ꯅꯆꯤꯟꯗꯣ! ꯍꯥ? ꯅꯉꯣꯟꯗꯅꯤꯅꯦ ꯑꯩꯅ ꯍꯪꯉꯤꯁꯦ꯫ ꯑꯣ, ꯄꯨꯈ꯭ꯔꯦ, ꯄꯨꯈ꯭ꯔꯦ꯫ ꯃꯤꯅ ꯂꯣꯏ ꯄꯨꯈ꯭ꯔꯦ꯫ ꯀꯅꯥ ꯄꯨꯈ꯭ꯔꯤꯕ? ꯃꯄꯨꯅ ꯄꯨꯈ꯭ꯔꯤꯕ꯫ ꯁꯤ ꯃꯄꯨꯗꯤ ꯀꯅꯥ? ꯍꯥ? ꯃꯄꯨꯗꯤ ꯀꯔꯝꯕ ꯃꯄꯨꯅꯣ? ꯅꯪꯅꯦ ꯃꯄꯨꯁꯨ ꯅꯠꯇꯅ, ꯑꯋꯥꯏ ꯃꯄꯨ ꯅꯪꯕꯣ꯫ ꯑꯩꯕꯨ ꯀꯅꯥꯅ ꯑꯋꯥꯏ ꯃꯄꯨꯅꯦ ꯍꯥꯏꯔꯤꯕ? ꯍꯥ? ꯀꯩꯅꯣ ꯅꯪꯅ ꯑꯩꯉꯣꯟꯗ ꯑꯔꯒꯨ ꯑꯃꯨꯛ ꯇꯧꯔꯛꯏꯁꯤ ꯀꯩꯅꯣ? ꯅꯪꯅ ꯑꯩꯉꯣꯟꯗ ꯑꯔꯒꯨ ꯑꯃꯨꯛ ꯇꯧꯔꯛꯏꯁꯤ ꯀꯩꯅꯣ? ꯁꯤ ꯑꯩꯅ ꯍꯥꯏꯗꯤ ꯑꯩꯒꯤ ꯀꯥꯔ, ꯄꯣꯠ ꯆꯩ, ꯑꯗꯒꯤ ꯇꯦꯕꯜ, ꯆꯧꯀꯤ, ꯁꯣꯐꯥ ꯅꯨꯡꯐꯥ, ꯁꯤꯐꯥꯏ ꯅꯨꯡꯐꯥꯏꯗꯣ ꯀꯅꯥꯅ ꯄꯨꯈ꯭ꯔꯒꯦ, ꯀꯗꯥꯏꯗ ꯂꯩꯈ꯭ꯔꯒꯦ ꯍꯥꯏꯕꯅꯦ꯫ ꯑꯩꯁꯨ ꯃꯄꯨꯅ ꯄꯨꯈ꯭ꯔꯦ ꯍꯥꯏꯔꯤꯕꯁꯤꯗꯤ꯫ ꯁꯤꯗꯒꯤ ꯍꯦꯟꯕ ꯀꯔꯤ ꯍꯥꯏꯌꯨ ꯍꯥꯏꯔꯤꯕꯒꯦ? ꯍꯣꯏ꯫ ꯑꯩ ꯅꯠꯇꯅ ꯃꯄꯨ ꯀꯅꯥ ꯂꯩꯒꯦꯅꯦ? ꯍꯥ? ꯀꯅꯥꯅ ꯄꯨꯒꯗꯣꯔꯤꯅꯣꯕ? ꯅꯪ ꯅꯠꯇꯕꯅꯦ, ꯃꯄꯨ ꯌꯥꯝ ꯂꯩ꯫ ꯑꯗꯨꯅ ꯄꯨꯈ꯭ꯔꯤꯕ꯫ ꯀꯅꯥꯅꯣꯅꯦ ꯃꯄꯨ ꯁꯥꯔꯤꯕ ꯃꯤꯗꯨꯕꯣ? ꯍꯥ? ꯀꯅꯥꯅꯣꯕ? ꯃꯈꯣꯏꯅ ꯃꯟꯇ꯭ꯔꯤ ꯑꯃꯒꯤ ꯀꯥꯔꯕꯨ ꯍꯦꯛꯇ ꯄꯨꯈꯤꯕ ꯌꯥꯕ꯭ꯔꯣ? ꯑꯣ, ꯀꯥꯔ ꯅꯠꯇꯦꯌꯦ꯫ ꯐꯃꯨꯡꯁꯤ ꯐꯥꯎꯕ ꯄꯨꯈꯤꯗ꯭ꯔꯤꯕꯁꯦ ꯅꯔꯥꯏꯕꯛꯇꯣ ꯐꯔꯕꯅꯦ, ꯐꯔꯕ꯫ ꯀꯔꯤꯅꯣꯅꯦ ꯅꯪꯅ ꯉꯥꯡꯉꯤꯁꯤꯕꯨ ꯀꯩꯅꯣꯕ? ꯍꯥ? ꯀꯅꯥꯅꯣ ꯑꯩꯕꯨ ꯎꯁꯤꯠꯇꯗꯅ ꯄꯨꯈ꯭ꯔꯤꯕ ꯃꯤꯗꯨꯕꯨ? ꯃꯥꯏ ꯄꯥꯕꯨꯡꯉꯣ, ꯁꯦ ꯋꯥ ꯌꯥꯝꯅ ꯉꯥꯡꯕꯤꯔꯅꯨ꯫ ꯃꯄꯨꯅ ꯄꯨꯈ꯭ꯔꯦ ꯍꯥꯏꯔꯤꯕꯁꯤꯅꯤ, ꯃꯄꯨꯅ ꯄꯨꯈ꯭ꯔꯦ ꯍꯥꯏꯔꯤꯕꯁꯤꯅꯤꯀꯣ, ꯋꯥ ꯃꯈꯥ ꯇꯥꯕꯤꯔꯅꯨ꯫ ꯑꯦ, ꯅꯪ ꯉꯥꯏꯈꯣ, ꯅꯪ ꯅꯔꯣꯟ ꯆꯨꯝꯃꯨ꯫ ꯅꯪꯅ ꯃꯄꯨ ꯍꯥꯏꯗꯣ ꯀꯅꯥꯅꯣ? ꯑꯣ, ꯃꯄꯨꯗꯤꯅꯦ, ꯒꯃꯦꯟ ꯍꯥꯏꯕꯗꯣ, ꯒꯃꯦꯟ ꯍꯥꯏꯕꯗꯣ꯫ ꯍꯣꯏ, ꯒꯣꯔꯃꯦꯟ ꯍꯥꯏꯗꯣ ꯑꯩꯈꯣꯏꯅꯤꯅꯦ, ꯑꯩꯈꯣꯏ꯫ ꯅꯪꯗꯤ ꯒꯃꯦꯟꯁꯨ ꯅꯠꯇꯅ꯫ ꯑꯩꯁꯦ ꯒꯣꯔꯃꯦꯟ ꯅꯠꯇꯦꯅ ꯍꯥꯏꯔꯨꯕꯗꯒꯤ ꯑꯩ ꯆꯣꯞꯄ ꯀꯌꯥꯔꯛ ꯅꯪꯉꯕ ꯅꯨꯄꯥꯅꯤꯅꯦ꯫ ꯅꯪꯗꯗꯤ ꯅꯪꯕꯨꯗꯤ, ꯅꯪ ꯆꯣꯞꯇ ꯉꯥꯛꯇ ꯂꯩꯅꯤ, ꯅꯪꯗꯤ꯫ ꯒꯣꯔꯃꯦꯟ ꯍꯥꯏꯗꯣ ꯑꯩꯅꯤꯅꯦꯍꯦ, ꯆꯝꯐꯨꯠ꯫ ꯆꯝꯐꯨꯠ ꯀꯥꯏꯅ, ꯏꯁ, ꯃꯥꯅ ꯆꯝꯐꯨꯠ ꯑꯣꯏꯔꯝꯃꯣꯏ, ꯆꯝꯐꯨꯠ ꯀꯥꯏꯅ꯫ ꯍꯦ, ꯀꯅꯥꯅꯣ ꯃꯁꯛꯇꯣ ꯃꯨꯟꯅ ꯍꯥꯏꯌꯨ꯫ ꯃꯨꯟꯅ ꯇꯥꯎ꯫ ꯑꯩ ꯂꯩꯇ꯭ꯔꯤꯉꯩꯗ ꯑꯩ ꯅꯨꯄꯤ ꯐꯥꯎꯕ ꯃꯣꯏꯅ ꯄꯨꯒꯦ ꯇꯧꯔꯝꯒꯅꯦꯕ, ꯑꯩ ꯈꯪꯉꯦꯕ꯫ ꯑꯩ ꯈꯪꯉꯦꯕ, ꯑꯩ ꯃꯁꯛꯇꯣ ꯊꯕꯛ ꯇꯧꯗꯣꯔꯤꯃꯤ꯫ ꯑꯣ, ꯀꯥꯟꯅꯗꯦ, ꯀꯥꯟꯅꯗꯦ ꯁꯦ, ꯋꯥꯔꯦꯡ ꯉꯥꯡꯗꯨꯅꯅꯦ ꯀꯥꯟꯅꯄꯣꯠ ꯅꯠꯇꯦ꯫ ꯐꯤꯔꯣꯟ ꯃꯌꯥꯝꯁꯦ ꯌꯣꯝꯁꯤꯜꯂꯒꯅꯦ, ꯅꯝꯕꯣ ꯄꯣꯗꯨꯅꯅꯦ, ꯌꯨꯝꯗ ꯍꯟꯈ꯭ꯔꯁꯤ꯫ ꯂꯥꯛꯑꯣ, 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 ꯏꯃꯨꯡ ꯆꯪꯕꯤꯔꯣ, ꯂꯥꯛꯑꯣ, ꯏꯃꯨꯡ ꯆꯪꯕꯤꯔꯣ, ꯏꯃꯨꯡ ꯆꯪꯕꯤꯔꯣ꯫ ꯌꯥꯝ ꯆꯨꯔꯦꯕꯅꯤ꯫ ꯀꯔꯤꯅꯣ ꯅꯪꯅ ꯉꯥꯡꯉꯤꯗꯨꯕꯨ? ꯄꯣꯠ ꯆꯩ ꯃꯌꯥꯝꯗꯨ ꯀꯅꯥꯅ ꯂꯧꯈ꯭ꯔꯕꯒꯦ? ꯀꯅꯥꯅ ꯄꯨꯈ꯭ꯔꯕꯒꯦ? ꯏꯍꯦ, ꯑꯃꯨꯛ ꯀꯣꯊꯗꯅ ꯑꯩꯕꯨ ꯅꯝꯕꯣ ꯄꯣꯠꯁꯤꯜꯂꯨ ꯌꯨꯝꯗ ꯍꯜꯂꯁꯤ ꯍꯥꯏꯔꯤꯁꯤꯕꯨ, ꯑꯩꯕꯨ꯫ ꯑꯦ, ꯅꯪ ꯑꯗꯨꯃꯥꯏꯅꯒꯅꯦ ꯑꯩꯕꯨ ꯃꯃꯜ ꯂꯩꯇꯕ ꯃꯤ ꯇꯧꯍꯜꯂꯛꯀꯅꯨꯀꯣ꯫ ꯑꯩꯁꯨ ꯃꯃꯜ ꯂꯩꯇꯕ ꯅꯨꯄꯥꯔꯣ? ꯍꯥ? ꯑꯩꯁꯦ ꯗꯦꯜꯂꯤ ꯌꯧꯔꯕ ꯃꯟꯇ꯭ꯔꯤꯅꯤꯅꯦ, ꯈꯪꯕ꯭ꯔꯣ? ꯑꯣ, ꯅꯪꯅ ꯗꯦꯜꯂꯤ ꯌꯧꯔꯨꯕꯗꯨꯅꯅꯦ ꯅꯝꯕꯣ ꯄꯣꯔꯒꯅꯦ ꯌꯨꯝꯗꯅꯦ ꯍꯟꯒꯗꯣꯔꯤꯕꯅꯤ꯫ ꯀꯥꯟꯅꯗꯦ, ꯆꯪꯉꯛꯑꯣ ꯂꯥꯛꯑꯣ, ꯏꯃꯨꯡꯒ ꯆꯪꯉ ꯉꯥꯡꯅꯁꯤ ꯂꯥꯛꯑꯣꯕ꯫ ꯑꯦ! ꯑꯩꯅꯅꯦ ꯗꯦꯜꯂꯤ ꯆꯠꯂꯨꯕꯒꯤ ꯃꯄꯥꯟꯗꯒꯤꯅꯤꯅꯦ ꯃꯅꯤꯄꯨꯔꯒꯤ ꯀꯥꯟꯅꯕ ꯀꯌꯥ ꯄꯣꯔꯛꯑꯕꯅꯤꯅ, ꯈꯪꯕ꯭ꯔꯣ? ꯄꯣꯔꯛꯏꯅꯦ꯫ ꯍꯥ? ꯑꯩꯉꯣꯟꯁꯤꯗꯅꯦ ꯃꯤꯅ ꯕꯦꯕꯥꯔ ꯇꯧꯅꯔꯕꯅꯤꯅꯦ, ꯈꯪꯕ꯭ꯔꯣ? ꯑꯣ, ꯅꯪꯕꯨ ꯕꯦꯕꯥꯔ ꯇꯧꯅꯕꯗꯨꯅ ꯑꯣꯏꯕ ꯇꯥꯔꯦ꯫ ꯂꯦꯇ꯭ꯔꯤꯟꯒꯤ ꯁꯣ ꯐꯥꯎꯕ ꯂꯣꯏꯅ ꯄꯨꯈ꯭ꯔꯤꯕꯁꯤ, ꯏꯕꯨꯡꯉꯣ꯫ ꯀꯔꯤ? ꯀꯅꯥ? ꯀꯅꯥ ꯄꯨꯈ꯭ꯔꯤꯕ? ꯍꯥ? ꯂꯦꯇ꯭ꯔꯤꯟꯒꯤ ꯁꯣ ꯐꯥꯎꯕ ꯄꯨꯈꯤꯕ ꯃꯤꯗꯣ ꯃꯁꯛ ꯍꯥꯏꯌꯨ꯫ ꯉꯁꯤꯗꯤ ꯈꯪꯅꯤꯗꯅ ꯑꯩ꯫ ꯀꯥꯟꯅꯗꯦ, ꯀꯥꯟꯅꯗꯦ, ꯃꯥꯏ ꯄꯥꯕꯨꯡꯉꯣ, ꯂꯥꯎꯗꯨꯅ ꯀꯥꯟꯅꯗꯦ꯫ ꯔꯤꯛꯁꯣ ꯑꯃ ꯐꯥꯔꯒꯅꯦ, ꯄꯣꯠꯆꯩ ꯑꯃꯟ ꯑꯀꯥꯏ ꯃꯌꯥꯝꯁꯦ ꯄꯨꯗꯨꯅ ꯌꯨꯝꯗ ꯆꯠꯅꯕ ꯇꯧꯁꯤ꯫ ꯀꯔꯤꯅꯣꯅꯦ? ꯌꯦꯡꯉꯣꯏ, ꯅꯆꯥꯅꯨꯄꯥ ꯁꯃꯨꯈꯣꯏꯗꯤꯅꯦ, ꯅꯍꯥꯟꯅ ꯌꯨꯝꯗ ꯆꯠꯈ꯭ꯔꯕꯅꯤ꯫ ꯑꯉꯥꯡ ꯆꯠꯈ꯭ꯔꯕ? ꯑꯩꯁꯨꯅꯦ, ꯆꯠꯀꯦꯅ ꯈꯜꯂꯨꯔꯕꯅꯤ, ꯑꯗꯨꯕꯨ ꯅꯪꯅꯅꯦ, ꯗꯤꯜꯂꯤꯗꯒꯤ ꯍꯜꯂꯛꯑꯒꯅꯦ, ꯃꯊꯣꯡ ꯃꯔꯝ ꯈꯪꯉꯔꯣꯏ, ꯉꯥꯎꯗꯨꯅꯅꯦ, ꯍꯟꯖꯟꯐꯝ ꯈꯪꯉꯔꯣꯏꯗꯅ ꯑꯩ ꯉꯥꯏꯔꯝꯃꯤꯕꯅꯤ꯫ ꯀꯥꯟꯗꯤ ꯂꯥꯛꯑꯣ, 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 ꯆꯪꯉꯣ, ꯏꯃꯨꯡ ꯆꯪꯉꯣ꯫ ꯌꯦꯡꯉꯣꯏ, ꯀꯣꯛꯇ ꯎꯞꯄꯤꯕ ꯅꯦꯇꯥꯒꯤ ꯇꯨꯄꯤꯗꯣ ꯂꯧꯊꯣꯛꯄꯤꯔꯣ꯫ ꯌꯨꯝꯗ ꯆꯠꯅꯕ ꯇꯧꯔꯁꯤ꯫ ꯏꯍꯦ, ꯁꯨꯝ ꯂꯦꯞ ꯂꯩꯔꯦ, ꯆꯪꯉꯣ, ꯏꯃꯨꯡꯗ ꯆꯪꯉꯣ꯫ ꯀꯩꯅꯣꯅꯦ ꯅꯪꯅ ꯑꯩꯉꯣꯟꯗ ꯇꯧꯔꯤꯁꯤꯕꯣ ꯑꯩꯕꯣ? ꯑꯩ ꯅꯪꯅ ꯉꯥꯡꯉꯤꯗꯣ ꯑꯩ ꯕꯤꯕꯨꯂꯥ ꯆꯨꯔꯦꯕ꯫ ꯉꯁꯤ ꯅꯪꯅ ꯑꯩꯁꯤꯕꯨ ꯑꯉꯥꯎꯕ ꯁꯦꯝꯕ ꯌꯥꯕ ꯃꯤꯔꯕ, ꯍꯥ? ꯍꯥ? ꯀꯅꯥꯅꯣ ꯑꯩ ꯂꯩꯇ꯭ꯔꯤꯉꯩꯗ ꯑꯩꯒꯤ ꯅꯨꯄꯤꯗ ꯁꯦꯝꯖꯤꯟ ꯁꯥꯖꯤꯟꯗꯅ ꯋꯥ ꯄꯥꯎ ꯇꯝꯃꯝꯃꯒ ꯑꯩ ꯄꯣꯠ ꯆꯩ ꯂꯣꯏꯅ ꯄꯨꯈ꯭ꯔꯤ ꯅꯨꯄꯥꯗꯨ ꯀꯅꯥꯅꯣꯕ? ꯍꯥ? ꯄꯣꯠ ꯆꯩ ꯈꯨꯗꯤꯡꯃꯛ ꯂꯧꯔꯨꯈꯤꯅꯦꯕ ꯑꯩ꯫ ꯑꯩꯕꯨ ꯃꯣꯏꯅ ꯁꯤꯡꯅꯕ ꯌꯥꯕ ꯅꯨꯄꯥꯔꯣ? ꯈꯪꯉꯦꯕ ꯉꯁꯤꯗꯤ ꯃꯟꯇ꯭ꯔꯤꯒꯤ ꯄꯋꯥꯔ ꯅꯪ ꯌꯦꯡꯉꯨꯗꯅ꯫ ꯂꯥꯛꯑꯣ, ꯆꯠꯁꯦ, ꯆꯠꯁꯦ꯫ ꯑꯣ, ꯂꯥꯛꯑꯣ, ꯆꯠꯁꯦ꯫ ꯏꯍꯦ, ꯁꯨꯝ ꯂꯩꯔꯦ ꯃꯤ꯫ ꯑꯣ, ꯃꯟꯇ꯭ꯔꯤ ꯍꯅꯨꯕ ꯅꯪꯕꯨꯅꯦ꯫ ꯆꯪꯉꯁꯤ ꯍꯥꯏꯔꯦꯗꯅ, ꯅꯪꯁꯦ ꯄꯋꯥꯔ ꯂꯩꯇ꯭ꯔꯕꯅꯦ, ꯄꯋꯥꯔ ꯂꯩꯇ꯭ꯔꯕ꯫ ꯀꯔꯤ? ꯀꯔꯤ ꯄꯋꯥꯔ ꯂꯩꯇ꯭ꯔꯤꯕ? ꯀꯅꯥ ꯍꯥꯏꯔꯤꯕ ꯑꯩ ꯄꯋꯥꯔ ꯂꯩꯇꯦꯅ? ꯍꯣꯏ, ꯑꯩꯁꯦ ꯗꯤꯜꯂꯤ ꯌꯧꯔꯕ ꯃꯟꯇ꯭ꯔꯤꯅꯤꯅꯦ꯫ ꯑꯣ, ꯗꯤꯜꯂꯤꯒꯤ ꯃꯟꯇ꯭ꯔꯤ ꯍꯅꯨꯕꯣ, ꯅꯪꯁꯦ ꯃꯅꯤꯄꯨꯔꯒꯤꯅꯦ ꯃꯟꯇ꯭ꯔꯤ ꯑꯣꯏꯗ꯭ꯔꯕꯅꯦ, ꯑꯣꯏꯗ꯭ꯔꯕ, ꯄꯋꯥꯔꯁꯨ ꯌꯥꯎꯗ꯭ꯔꯕ꯫ ꯀꯔꯤ ꯑꯩꯕꯨ ꯃꯟꯇ꯭ꯔꯤ ꯑꯣꯏꯗ꯭ꯔꯤꯕ? ꯍꯥ? ꯀꯔꯤꯕ ꯑꯩꯕꯨ ꯃꯟꯇ꯭ꯔꯤ ꯑꯣꯏꯗ꯭ꯔꯤꯅꯣꯕ ꯑꯩꯕꯣ? ꯑꯩꯁꯦ ꯅꯪꯅꯦ, ꯑꯩꯁꯦ ꯅꯪꯅ ꯌꯥꯝꯅ ꯍꯟꯊꯕ ꯋꯥꯈꯜꯗ ꯈꯟꯕꯩ ꯋꯥꯅꯤ ꯈꯪꯕ? ꯑꯩꯁꯦ ꯆꯤꯐ ꯃꯤꯅꯤꯁꯇꯔ ꯑꯣꯏꯕꯒꯤ ꯄꯋꯥꯔ ꯂꯩꯕ ꯅꯨꯄꯥꯅꯤ ꯈꯪꯕ? ꯂꯩꯔꯝꯃꯅꯤ꯫ ꯄ꯭ꯔꯥꯏꯝ ꯃꯤꯅꯤꯁꯇꯔ, ꯄ꯭ꯔꯁꯤꯗꯦꯟ ꯎꯅꯗꯅ ꯂꯥꯛꯑꯝꯃꯤꯅꯦ꯫ ꯃꯅꯤꯄꯨꯔꯒꯤ ꯆꯥꯎꯈꯠ ꯊꯧꯔꯥꯡꯒꯤ ꯚꯥꯏ ꯈꯟꯅꯔꯝꯕ ꯅꯨꯄꯥꯅꯤ꯫ ꯈꯟꯅꯔꯝꯃꯅꯤ, ꯈꯟꯅꯔꯝꯃꯅꯤ꯫ ꯏꯔꯥ, ꯃꯅꯤꯄꯨꯔꯒꯤꯗꯃꯛꯇ ꯁꯦꯟ ꯌꯥꯝꯅ ꯂꯧꯊꯔꯨꯔꯒꯦꯅ ꯆꯠꯂꯤ ꯄꯨꯁꯨ ꯄꯣꯔꯗꯧꯕ ꯅꯨꯄꯥꯅꯤꯅꯦ꯫ ꯃꯥꯏ ꯄꯥꯕꯨꯡꯉꯥ, ꯀꯥꯟꯅꯗꯦ꯫ ꯋꯥ ꯌꯥꯝꯅꯅꯦ ꯉꯥꯡꯗꯨꯅ ꯀꯥꯟꯅꯗꯦ꯫ ꯌꯦꯡꯉꯣꯏ, ꯃꯥꯏ ꯄꯥꯕꯨꯡꯅ ꯋꯥ ꯌꯥꯝꯅ ꯉꯥꯡꯉꯨꯕꯗꯨꯅꯅꯦ ꯃꯟꯇ꯭ꯔꯤꯒꯤ ꯐꯝ ꯇꯥꯔꯤꯕꯁꯦ, ꯚꯥꯞ ꯇꯥꯔꯕ꯭ꯔꯥ? ꯀꯔꯤ? ꯀꯔꯤ? ꯑꯩꯕꯨ ꯀꯅꯥꯅ ꯐꯝ ꯇꯥꯏ ꯍꯥꯏꯕ? ꯑꯩꯕꯨ ꯀꯅꯥ ꯐꯝ ꯇꯥꯏ ꯍꯥꯏꯅꯣ? ꯑꯦ, ꯅꯪ ꯍꯥꯏꯔꯒ ꯑꯩꯅ ꯍꯦꯛꯇ ꯊꯥꯖꯒꯗꯕ ꯅꯨꯄꯥ ꯅꯠꯇꯦ, ꯈꯪꯕ꯭ꯔꯥ? ꯑꯩꯁꯦ ꯄ꯭ꯔꯥꯏꯝ ꯃꯤꯅꯤꯁꯇꯔꯅ ꯌꯥꯝ ꯊꯥꯒꯠꯍꯧꯈ꯭ꯔꯖꯥꯠꯅꯤꯀꯣ꯫ ꯑꯁ, ꯑꯩꯅꯒ ꯌꯦꯁ, ꯌꯦꯁ ꯍꯥꯏꯕꯗꯣ ꯃꯥꯅ ꯍꯔꯥꯎꯕꯗꯣ꯫ ꯑꯣ, ꯇꯥꯅꯤꯡꯗ꯭ꯔꯦ, ꯇꯥꯅꯤꯡꯗ꯭ꯔꯦ꯫ ꯃꯥꯏ ꯄꯥꯕꯨꯡꯒꯤ ꯋꯥꯔꯦꯝ ꯊꯧꯔꯦꯝꯗꯣ ꯉꯥꯡꯉꯅꯨ꯫ ꯐꯔꯦ, ꯐꯔꯦ꯫ ꯃꯥꯏ ꯄꯥꯕꯨꯡꯅꯅꯦ ꯌꯥꯝ ꯊꯥꯖꯕꯤꯗ꯭ꯔ ꯃꯥꯜꯂꯦ꯫ ꯏꯃꯨꯡꯗ ꯅꯪ ꯆꯪꯕꯤꯔꯣꯀꯣ꯫ ꯁꯦ, ꯁꯦ, ꯁꯦ꯫ ꯁꯦ, ꯆꯧꯀ꯭ꯔꯤꯁꯤꯗꯅꯦ ꯑꯃꯨꯛꯇ ꯅꯦꯅꯥ ꯇꯥꯅ ꯐꯝꯕꯤꯌꯨꯁꯦ꯫ ꯍꯣꯏꯅꯦ, ꯐꯝꯒꯦꯅꯦ꯫ ꯁꯦ, ꯁꯦ꯫ ꯌꯦꯡꯉꯣꯏ꯫ ꯁꯦ, ꯈꯕꯔꯁꯦ ꯎꯕꯤꯔꯦꯗꯅ꯫ ꯈꯕꯔꯁꯦ ꯗꯤꯜꯂꯤꯗ ꯐꯣꯡꯕ ꯍꯤꯟꯗꯨꯁꯇꯥꯟ ꯇꯥꯏꯝꯁ ꯍꯥꯏꯕꯅꯦ ꯈꯕꯔꯗꯨꯅꯦ꯫ ꯗꯤꯜꯂꯤ ꯈꯕꯔ? ꯃꯁꯤꯗ ꯃꯥꯏ ꯄꯥꯕꯨꯡꯒ ꯄ꯭ꯔꯥꯏꯝ ꯃꯤꯅꯤꯁꯇꯔꯒ ꯋꯥꯔꯤ ꯁꯥꯟꯅꯈꯤꯕ ꯃꯌꯥꯝꯗꯣ ꯀꯣꯃꯥ ꯁꯦꯃꯤꯀꯣꯂꯣꯟ ꯑꯃꯠꯇ ꯋꯥꯠꯇꯅ ꯏꯔꯛꯏ꯫ ꯑꯩ ꯈꯪꯗ꯭ꯔꯥ, ꯑꯗꯣ ꯌꯥꯎꯔꯤꯗꯨꯗ꯭ꯔꯣ ꯌꯦꯡꯉꯨꯁꯦ, ꯌꯥꯝ ꯈꯕꯔꯗ? ꯐꯖꯗ꯭ꯔ ꯃꯥꯜꯂꯦꯕ꯫ ꯅꯦ, ꯑꯗꯨ ꯊꯥꯖꯗꯗꯤ ꯀꯩꯅꯣ, ꯃꯤ ꯑꯩ ꯗꯤꯜꯂꯤꯗ ꯄ꯭ꯔꯥꯏꯝ ꯃꯤꯅꯤꯁꯇꯔꯒ ꯃꯤ ꯋꯥꯔꯤ ꯐꯖꯅ ꯁꯥꯟꯅꯒ ꯄꯣꯠꯅꯤꯅꯦ꯫ ꯑꯗꯣ ꯄꯥꯔꯧꯅꯦ, ꯄꯥꯔꯧꯅꯦ, ꯃꯤ ꯐꯖꯅ ꯏꯕꯅꯤꯅꯦ ꯑꯗꯣ꯫ ꯐꯔꯦ, ꯐꯔꯦ, ꯄꯥꯔꯒꯦꯀꯣ꯫ ꯌꯦꯁ ꯍꯥꯏꯗꯣ꯫ ꯃꯥꯏ ꯄꯥꯕꯨꯡꯅꯅꯦ, ꯄ꯭ꯔꯥꯏꯝ ꯃꯤꯅꯤꯁꯇꯔꯅ ꯍꯪꯉꯛꯄ ꯋꯥꯍꯪ ꯈꯨꯗꯤꯡꯃꯛꯇ ꯌꯦꯁ ꯍꯥꯏ ꯍꯥꯏꯕꯁꯦ ꯆꯨꯝꯕꯤꯕ꯭ꯔꯥ? ꯍꯥꯏꯗꯗꯤ ꯀꯩꯅꯣꯅꯦ, ꯃꯤ꯫ ꯃꯤꯅꯦ, ꯍꯥꯏꯕꯅꯤꯅꯦ꯫ ꯆꯨꯝꯗ꯭ꯔꯣ? ꯆꯨꯝꯗ꯭ꯔꯣ? ꯍꯥꯏꯕ꯭ꯔꯥ? ꯍꯥꯏꯕꯅꯦꯕ꯫ ꯆꯨꯝꯃꯦ꯫ ꯌꯦꯁ ꯍꯥꯏꯕꯅꯦ꯫ ꯄ꯭ꯔꯥꯏꯝ ꯃꯤꯅꯤꯁꯇꯔꯒꯤ ꯑꯍꯥꯟꯕ ꯋꯥꯍꯪꯗ, ꯍꯥꯏꯔꯛꯎꯅꯦ, ꯇꯥꯅꯤꯡꯉꯤ꯫ What is the present economical condition of Manipur? ꯑꯠꯆꯥ꯫ ꯑꯗꯨꯗ, ꯑꯗꯨꯗ ꯑꯩꯅꯀꯣ, ꯑꯩ ꯃꯅꯤꯄꯨꯔꯗꯩ ꯂꯥꯛꯄꯅꯤ, ꯑꯍꯟꯒ ꯑꯣꯏꯔꯦ ꯑꯗꯣ ꯑꯩꯁꯦꯀꯣ꯫ ꯑꯩ ꯒ꯭ꯌꯥꯟ ꯇꯥꯅ ꯌꯥꯝ ꯍꯥꯏꯅꯤꯡꯕ, ꯃꯃꯜ ꯌꯥꯝ ꯂꯩꯍꯟꯅꯤꯡꯕ ꯑꯩ ꯋꯥꯁꯦ꯫ ꯑꯩꯅ ꯄꯥꯛ ꯈꯨꯝꯊꯣꯛꯇꯕ ꯋꯥꯅꯤ, ꯇꯨꯃꯤꯟꯅ ꯉꯥꯛꯇꯪ ꯂꯩꯕ ꯋꯥꯅꯤ꯫ ꯈꯨꯝꯗꯦ꯫ ꯁꯦ ꯈꯨꯝꯗꯕꯅꯤ꯫ ꯈꯨꯝꯗꯦ꯫ ꯈꯨꯝꯗꯕꯅꯦ꯫ ꯑꯗꯒꯤ ꯋꯥꯍꯪꯗꯨꯒꯤ ꯃꯈꯥ ꯇꯥꯔꯛꯄ ꯑꯣꯏꯅ ꯄ꯭ꯔꯥꯏꯝ ꯃꯤꯅꯤꯁꯇꯔꯅ ꯍꯥꯏ, ꯍꯥꯏꯔꯣ꯫ I think Manipur state government earn a rich income from the forest department. Likewise in the another department also. ꯑꯠꯆꯥ꯫ So, please tell me the present economical condition of Manipur. ꯃꯗꯨꯒꯤ ꯋꯥꯍꯪꯗꯨꯗ ꯑꯩꯅ ꯊꯥꯒꯠꯈꯤꯗ ꯑꯩꯅ, "ꯌꯦꯁ!" ꯁꯤꯅꯤꯁꯦ꯫ ꯍꯥꯏ, ꯍꯥꯏ, ꯐꯖꯈ꯭ꯔꯕꯗꯣ ꯃꯥꯏ ꯋꯥꯍꯪꯗꯣ꯫ ꯍꯥꯏ꯫ ꯃꯗꯨꯗꯒꯤ ꯄ꯭ꯔꯥꯏꯝ ꯃꯤꯅꯤꯁꯇꯔꯅ, "Best means best economical condition of Manipur, is it?" ꯃꯗꯨ ꯑꯩꯅ ꯌꯦꯁ ꯍꯥꯏꯅ ꯈꯨꯝꯗꯣꯛꯄ꯫ ꯈꯨꯝꯗ꯭ꯔꯥ? ꯏꯗ꯭ꯔꯥ? ꯈꯨꯝꯃꯤ, ꯈꯨꯝꯃꯤ꯫ ꯑꯗꯩ ꯄ꯭ꯔꯥꯏꯝ ꯃꯤꯅꯤꯁꯇꯔꯅ ꯃꯈꯥ ꯇꯥꯔꯛꯏ꯫ ꯍꯥꯏꯔꯣ꯫ That means Manipur state government does not necessary to get aid from the central government. ꯑꯠꯆꯥ, ꯑꯩꯅ ꯃꯗꯨꯗ ꯌꯦꯁ ꯍꯥꯏꯅ ꯈꯨꯝꯕ꯫ ꯈꯨꯝꯗ꯭ꯔꯥ? ꯈꯨꯝꯃꯤ꯫ ꯈꯨꯝꯗ꯭ꯔꯣ? ꯈꯨꯝꯃꯤ꯫ ꯑꯩ ꯍꯥꯏꯗ꯭ꯔꯣ, ꯑꯩ ꯁꯥꯟꯅꯔꯛꯏꯅꯤ ꯋꯥꯔꯤ꯫ ꯌꯥꯔꯦ꯫ ꯃꯥꯏ ꯄꯥꯕꯨꯡꯗꯤ ꯌꯦꯁ ꯑꯗꯣ ꯀꯔꯤꯒꯤ ꯈꯨꯝꯕꯤꯔꯨꯔꯤꯕ? ꯈꯨꯝꯗꯨꯗꯤ ꯃꯤꯅ ꯑꯗꯨꯛ ꯐꯖꯅ ꯋꯥꯍꯪ ꯍꯪꯒꯗꯕꯨ꯫ ꯋꯥꯍꯪꯗꯨꯒꯤ ꯑꯥꯔꯊꯗꯤ ꯃꯥꯏ ꯄꯥꯕꯨꯡ ꯈꯪꯕꯤꯔꯕ꯭ꯔꯥ? ꯁꯦ, ꯈꯪꯉꯤ꯫ ꯐꯖꯅ ꯈꯪꯉꯤ꯫ ꯑꯩ ꯑꯌꯥꯝꯕꯅ ꯈꯪꯒꯖꯥꯠꯅꯤ꯫ ꯍꯥꯏꯕꯤꯌꯨ, ꯍꯥꯏꯕꯤꯌꯨ꯫ ꯃꯥꯅ ꯍꯪꯉꯤ ꯋꯥꯍꯪꯗꯣ ꯑꯩ ꯈꯪꯉꯦꯕ꯫ ꯍꯥꯏꯕꯤꯔꯣ, ꯍꯥꯏꯕꯤꯔꯣ꯫ ꯅꯪ ꯃꯅꯤꯄꯨꯔ ꯒꯣꯔꯃꯦꯟꯒꯤ ꯐꯣꯔꯦꯁ ꯃꯟꯇ꯭ꯔꯤ ꯑꯃ ꯑꯣꯏꯅ ꯅꯪ ꯊꯕꯛ ꯐꯖꯅ ꯇꯧꯏ꯫ ꯁꯤ ꯍꯪꯕꯅꯦꯕ꯫ ꯑꯩꯁꯨ ꯇꯧꯔꯗꯤ ꯇꯧꯏ ꯁꯤꯅꯤ꯫ ꯌꯦꯁ꯫ ꯂꯣꯏꯔꯦꯗꯅ, ꯂꯣꯏꯔꯦꯕ꯫ ꯑꯗꯨꯗꯒꯤꯗꯤ ꯃꯈꯥꯗꯨ ꯃꯥ ꯍꯥꯏ, ꯀꯔꯤ ꯍꯥꯏ ꯈꯪꯕ꯭ꯔꯥ? ꯁꯦꯟꯇ꯭ꯔꯦꯜ ꯒꯣꯔꯃꯦꯟꯅ ꯑꯩꯈꯣꯏꯗꯤ ꯍꯥꯏꯕꯗꯤ ꯗꯤꯜꯂꯤꯒꯤ ꯒꯣꯔꯃꯦꯟꯁꯦ ꯁꯦꯟꯇ꯭ꯔꯦꯜ ꯀꯧꯏ ꯈꯪꯉꯕꯣ? ꯑꯩꯈꯣꯏ ꯈꯪꯉꯛꯑꯝꯅꯦ ꯍꯟꯗꯛ꯫ ꯁꯦꯟꯇ꯭ꯔꯦꯜ ꯁꯦꯟꯇ꯭ꯔꯦꯜ ꯍꯥꯏꯅꯤꯌꯦ꯫ ꯑꯗ ꯁꯦꯟꯇ꯭ꯔꯦꯜ ꯒꯣꯔꯃꯦꯟꯁꯤꯅ ꯑꯩꯈꯣꯏꯗ ꯄꯩꯁꯥ ꯈꯔ ꯄꯤꯊꯔꯛꯏꯗꯅꯀꯣ, ꯄꯤꯊꯔꯛꯄ ꯄꯩꯁꯥ ꯃꯌꯥꯝꯗꯣ ꯑꯩꯈꯣꯏꯅ ꯐꯖꯅ ꯁꯤꯖꯤꯟꯅꯈꯤꯕ꯭ꯔꯥ, ꯑꯗꯩ ꯂꯦꯝꯃꯤꯕ꯭ꯔꯥ ꯂꯦꯝꯗꯕ꯭ꯔꯥ ꯀꯥꯏꯅ ꯍꯪꯉꯦꯕ꯫ ꯑꯩꯅ ꯐꯖꯅ ꯁꯤꯖꯤꯟꯅꯈꯤ, ꯑꯩꯅ ꯐꯖꯅ ꯁꯤꯖꯤꯟꯅꯈꯤ, ꯑꯗꯨꯅꯤ ꯀꯥꯏꯅ ꯍꯥꯏ꯫ ꯌꯦꯁ ꯍꯥꯏꯗꯣꯛꯄꯅꯦꯕ꯫ ꯀꯌꯥ ꯁꯥꯔꯅ ꯐꯅ ꯑꯥꯔꯊ ꯍꯟꯗꯣꯛꯂꯨꯔꯤꯕꯅꯣꯕ? ꯃꯤꯅ ꯍꯪꯕꯅ ꯑꯃ, ꯃꯥꯅ ꯈꯨꯝꯕꯅ ꯑꯃ꯫ ꯑꯦ, ꯑꯩꯅ ꯈꯨꯝꯃꯤ ꯁꯣꯏꯗꯕ꯭ꯔꯅꯦ? ꯍꯥ? ꯁꯦ, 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 ꯑꯩ ꯍꯥꯏꯔꯒꯦ꯫ ꯍꯥꯏꯔꯣ꯫ What is the present economical condition of Manipur? ꯍꯥꯏꯕꯗꯤ, ꯃꯁꯤꯒꯤ ꯑꯥꯔꯊꯗꯣ ꯑꯩ ꯍꯟꯗꯣꯛꯆꯔꯛꯀꯦꯕ꯫ ꯍꯟꯗꯣꯛ, ꯑꯥꯔꯊ ꯇꯥꯒꯦ꯫ ꯃꯅꯤꯄꯨꯔꯒꯤ ꯍꯧꯖꯤꯛ ꯍꯧꯖꯤꯛ ꯁꯦꯜ ꯊꯨꯝꯒꯤ ꯐꯤꯕꯝ ꯀꯝꯗꯧꯔꯤ ꯍꯥꯏꯔꯤꯕꯅꯤ꯫ ꯇꯣ, ꯑꯩ ꯍꯥꯏꯗꯨꯅꯤꯗꯣ꯫ ꯑꯗꯨꯗ ꯋꯥꯍꯪꯗꯨꯒꯤ ꯃꯈꯥ ꯇꯥꯔꯛꯄ ꯑꯣꯏꯅ, I think, I think, think, think. I think Manipur state government earn a rich income from the forest department. Yes, I think. Likewise, in the another department also. So, please tell me the present economical condition of Manipur. Thanks, yes. ꯃꯁꯤꯗ, ꯃꯁꯤꯒꯤ ꯑꯥꯔꯊꯅ, ꯍꯥꯏꯌꯣ꯫ ꯑꯩꯅ ꯈꯜꯂꯤ꯫ ꯃꯅꯤꯄꯨꯔ ꯁ꯭ꯇꯦꯠ, ꯑꯩꯅ ꯈꯜꯂꯤ꯫ ꯃꯅꯤꯄꯨꯔ ꯁ꯭ꯇꯦꯠ ꯒꯚꯔꯟꯃꯦꯟꯠꯅ, ꯅꯠꯇꯦꯅꯦ, ꯃꯣꯏ ꯄꯥꯕꯨꯡꯅ ꯈꯜꯂꯤ ꯍꯥꯏꯕ ꯅꯠꯇꯦ꯫ ꯑꯩꯅ ꯄ꯭ꯔꯥꯏꯝ ꯃꯤꯅꯤꯁꯇꯔꯅ ꯍꯥꯏꯔꯛꯏꯅꯤ, ꯄ꯭ꯔꯥꯏꯝ ꯃꯤꯅꯤꯁꯇꯔꯅ ꯍꯥꯏꯔꯤꯅꯤ, ꯑꯩꯅ ꯈꯜꯂꯤ꯫ ꯑꯩꯁꯨ ꯈꯜꯂꯤꯅꯤꯅꯦ, ꯑꯩꯅ꯫ ꯃꯔꯩꯗꯣ ꯑꯃꯨꯛ ꯌꯦꯠꯄꯤꯔꯛꯈꯤꯅꯨ꯫ ꯑꯩꯅ ꯍꯟꯗꯣꯛꯆꯔꯛꯈꯤꯒꯦ꯫ ꯍꯥꯏꯔꯣ, ꯍꯥꯏꯔꯣ꯫ ꯃꯅꯤꯄꯨꯔ ꯁ꯭ꯇꯦꯠ ꯒꯚꯔꯟꯃꯦꯟꯠꯅ ꯐꯣꯔꯦꯁ ꯗꯤꯄꯥꯔꯠꯃꯦꯟꯠꯇꯒꯤ ꯑꯥꯏ ꯌꯥꯝꯅ ꯂꯥꯛꯏ꯫ ꯃꯇꯧ ꯑꯁꯨꯝꯅ ꯑꯇꯩ ꯗꯤꯄꯥꯔꯠꯃꯦꯟꯠꯇꯒꯤꯁꯨ ꯑꯥꯏ ꯌꯥꯝꯅ ꯂꯥꯛꯏ꯫ ꯁꯦ, ꯆꯨꯝꯃꯦ, ꯆꯨꯝꯃꯦ꯫ ꯑꯗꯨ ꯑꯣꯏꯔꯕꯗꯤ ꯃꯅꯤꯄꯨꯔꯒꯤ ꯍꯧꯖꯤꯛ ꯍꯧꯖꯤꯛ ꯑꯣꯏꯔꯤꯕ ꯁꯦꯜ ꯊꯨꯝꯒꯤ ꯐꯤꯕꯝ ꯑꯃꯨꯛꯇ ꯍꯥꯏꯕꯤꯌꯨ ꯍꯥꯏ꯫ ꯃꯗꯨꯗ ꯃꯥꯏ ꯄꯥꯕꯨꯡꯅ ꯕꯦꯁ ꯍꯥꯏ ꯍꯥꯏꯕ꯭ꯔꯥ? ꯍꯥꯏꯅ ꯑꯗꯨ, ꯑꯩ ꯍꯥꯏꯗꯤ ꯉꯁꯥꯏꯒꯤ ꯃꯣꯏꯅ ꯑꯥꯏ ꯂꯥꯛꯏ, ꯑꯥꯏ ꯍꯥꯏꯗꯤ ꯑꯩ ꯍꯥꯏꯗ꯭ꯔꯣ? ꯐꯔꯦ, ꯐꯔꯦ, ꯐꯔꯦ꯫ ꯐꯣꯔꯦꯁ ꯗꯤꯄꯥꯔꯠꯃꯦꯟꯠꯇꯒꯤ ꯑꯩ ꯂꯥꯛꯏ ꯍꯥꯏꯕꯅꯤ꯫ ꯃꯣꯏ ꯄꯥꯕꯨꯡꯅ ꯕꯦꯁ ꯍꯥꯏꯌꯦꯕ꯫ ꯌꯦꯁ ꯍꯥꯏ꯫ ꯃꯗꯨꯗꯒꯤ ꯑꯃꯨꯛ ꯄ꯭ꯔꯥꯏꯝ ꯃꯤꯅꯤꯁꯇꯔꯅ, best means best economical condition of Manipur. Is it? ꯍꯣꯏ꯫ ꯐꯔꯦ꯫ ꯍꯥꯏꯕꯗꯤ ꯃꯅꯤꯄꯨꯔꯒꯤ ꯁꯦꯜ ꯊꯨꯝꯒꯤ ꯐꯤꯕꯝ ꯐꯔꯦ ꯍꯥꯏꯕ ꯅꯠꯇ꯭ꯔꯥ? ꯍꯣꯏ꯫ ꯃꯗꯨꯗ ꯃꯥꯏ ꯄꯥꯕꯨꯡꯅꯁꯨ ꯌꯦꯁ ꯍꯥꯏ꯫ ꯆꯨꯝꯕꯤꯕ꯭ꯔꯥ? ꯍꯥꯏ꯫ ꯑꯗꯒꯤ ꯑꯃꯨꯛ ꯄ꯭ꯔꯥꯏꯝ ꯃꯤꯅꯤꯁꯇꯔꯅ ꯃꯈꯥ ꯇꯥꯔꯛꯄ ꯋꯥꯍꯪꯗ, that means Manipur state government does not necessary to get aid from the central government. ꯃꯁꯤꯒꯤ ꯑꯥꯔꯊꯗꯤ ꯃꯅꯤꯄꯨꯔ ꯁ꯭ꯇꯦꯠꯀꯤ ꯐꯤꯕꯝ ꯐꯔꯤ ꯍꯥꯏꯔꯕꯅꯤꯅ, ꯃꯅꯤꯄꯨꯔ ꯁ꯭ꯇꯦꯠ ꯒꯚꯔꯟꯃꯦꯟꯠꯅ ꯁꯦꯟꯇ꯭ꯔꯦꯜ ꯒꯚꯔꯟꯃꯦꯟꯠꯇꯒꯤ ꯁꯦꯜ ꯊꯨꯝꯒꯤ ꯃꯇꯦꯡ ꯗꯔꯀꯥꯔ ꯂꯩꯇ꯭ꯔꯦ, ꯅꯠꯇ꯭ꯔꯥ? ꯑꯁ꯫ ꯃꯁꯤꯗ ꯍꯪꯕꯁꯤꯗ ꯃꯣꯏ ꯄꯥꯕꯨꯡꯅꯁꯨ "ꯌꯦꯁ, ꯂꯩꯇꯦ" ꯍꯥꯏꯅ ꯑꯗꯨꯝ ꯈꯨꯝꯃꯤ꯫ ꯆꯨꯝꯃꯤꯕ꯭ꯔꯥ? ꯑꯩꯅ ꯌꯦꯁꯁꯨ ꯁꯣꯏꯔꯕ ꯍꯥꯏꯁꯤꯕꯣ? ꯅꯠꯇꯦ, ꯃꯁꯤꯗꯕꯨ ꯅꯪꯅ ꯌꯦꯁ ꯍꯥꯏꯅ ꯈꯨꯝꯃꯛꯏꯗꯨꯕꯨ ꯆꯨꯝꯃꯤꯕ꯭ꯔꯕ? ꯀꯔꯤꯒꯤꯅꯣꯕ ꯅꯪ ꯌꯦꯁ ꯈꯨꯝꯃꯨꯔꯤꯗꯨꯕꯣ? ꯑꯁ, ꯌꯦꯁ, ꯑꯩ ꯂꯣꯏꯔꯦꯅ ꯇꯧꯔꯤꯁꯤꯗꯤ꯫ ꯑꯁ, ꯑꯦꯔꯥ, ꯃꯈꯥꯗ ꯐꯔꯝꯈꯤꯅꯤꯅ ꯌꯦꯡꯉꯨꯗ꯫ ꯂꯣꯏꯗꯗꯤ꯫ ꯃꯈꯥꯗ ꯐꯕꯅꯤ꯫ ꯌꯦꯡꯉꯣ, ꯃꯈꯥ ꯄꯥꯔꯣ꯫ ꯃꯈꯥ ꯄꯥꯔꯣ꯫ ꯁꯠ ꯁꯠ ꯄꯥꯔꯣ꯫ ꯑꯗꯒꯤ, I think the government of Manipur is related to the extremists of Manipur. Is it true? ꯆꯨꯝꯗ꯭ꯔꯣ ꯑꯗꯣ? ꯅꯍꯥꯟꯁꯨ ꯃꯣꯏ ꯃꯉꯥ ꯇꯔꯨꯛ ꯐꯥꯔꯤꯗꯨ ꯅꯠꯇ꯭ꯔꯣ ꯑꯗꯣ? ꯑꯩꯈꯣꯏꯅ ꯉꯥꯛꯁꯤꯜꯂꯤꯅꯦ ꯑꯗꯣ꯫ ꯃꯁꯤꯒꯤ ꯑꯥꯔꯊꯗꯤ, ꯑꯩꯅ ꯈꯜꯂꯤ, ꯃꯅꯤꯄꯨꯔ ꯁ꯭ꯇꯦꯠ ꯒꯚꯔꯟꯃꯦꯟꯠꯅ ꯂꯥꯜꯍꯧꯕ ꯅꯍꯥꯔꯣꯜꯁꯤꯡꯒ ꯃꯔꯤ ꯂꯩꯅꯔꯦ ꯍꯥꯏꯅ, ꯃꯁꯤ ꯆꯨꯝꯕ꯭ꯔꯥ? ꯃꯁꯤꯗ ꯃꯥꯏ ꯄꯥꯕꯨꯡꯅ ꯌꯦꯁ, ꯆꯨꯝꯃꯤ ꯍꯥꯏꯅ ꯑꯗꯨꯝ ꯈꯨꯝꯃꯤ꯫ ꯈꯨꯝꯕꯤꯕ꯭ꯔꯥ? ꯑꯁ, ꯉꯥꯏꯈꯣꯅꯦ, ꯃꯗꯨꯒꯤ ꯑꯥꯔꯊꯗꯨꯕꯨ ꯃꯗꯨꯅ ꯆꯨꯝꯃꯕ꯭ꯔꯅꯦ, ꯁꯥꯃꯨꯃꯥ ꯅꯪꯕꯣ? ꯑꯁꯨꯛ ꯂꯣꯏꯔꯕ ꯇꯥꯟꯐꯝꯁꯤꯗꯕꯨ ꯃꯥꯏ ꯄꯥꯕꯨꯡꯗ ꯑꯩꯅ ꯐꯥꯒꯤ ꯑꯃꯨꯛ ꯇꯧꯔꯛꯈꯤꯗ꯭ꯔꯣ? ꯑꯁ, ꯑꯩ ꯂꯣꯏꯔꯦꯗꯅ꯫ ꯃꯈꯥ ꯇꯥꯔꯛꯑꯅꯨ꯫ ꯑꯗꯨꯗꯒꯤꯅꯦ, ꯄ꯭ꯔꯥꯏꯝ ꯃꯤꯅꯤꯁꯇꯔꯅ ꯃꯈꯥ ꯇꯥꯅ ꯍꯥꯏꯔꯛꯏ꯫ ꯃꯈꯥ ꯇꯥꯔꯛꯑꯅꯨ꯫ That means Manipur state government is also one of the unlawful underground group. ꯑꯁ꯫ ꯃꯁꯤꯒꯤ ꯑꯥꯔꯊꯗꯤ ꯃꯅꯤꯄꯨꯔ ꯁ꯭ꯇꯦꯠ ꯒꯚꯔꯟꯃꯦꯟꯠꯁꯨ ꯑꯥꯏꯟꯅ ꯌꯥꯗ꯭ꯔꯕ ꯑꯟꯗꯔꯒ꯭ꯔꯥꯎꯟ ꯒ꯭ꯔꯨꯞ ꯑꯃꯅꯤ ꯍꯥꯏꯕꯁꯦ ꯆꯨꯝꯕ꯭ꯔꯥ ꯁꯤꯅꯤ꯫ ꯃꯁꯤꯗꯁꯨ ꯃꯥꯏ ꯄꯥꯕꯨꯡꯅꯅꯦ, ꯌꯦꯁꯅ ꯑꯗꯨꯝ ꯈꯨꯝꯃꯤ꯫ ꯃꯁꯤ ꯆꯨꯝꯕ꯭ꯔꯥ ꯃꯁꯤꯕꯣ? ꯀꯩꯅꯣ ꯅꯪꯕꯣ, ꯅꯪ ꯋꯥ ꯃꯈꯥ ꯇꯥꯔꯛꯀꯅꯨ ꯍꯥꯏꯒ ꯅꯪ ꯀꯩꯒꯤꯅꯣ ꯁꯨꯝ ꯇꯥꯔꯛꯏꯗꯨꯕꯣ? ꯌꯦꯁ ꯍꯥꯏꯕ ꯋꯥꯍꯩ ꯑꯩ ꯇꯥ ꯉꯝꯗ꯭ꯔꯦꯅꯦ꯫ ꯑꯗꯨꯅ ꯀꯔꯤꯒꯤꯗꯃꯛꯇ ꯃꯥꯏ ꯄꯥꯕꯨꯡꯅ ꯂꯣꯟ ꯃꯆꯦꯠ ꯑꯃꯠꯇꯁꯨ ꯈꯪꯗꯅ ꯄ꯭ꯔꯥꯏꯝ ꯃꯤꯅꯤꯁꯇꯔ ꯎꯅꯕ ꯆꯠꯄꯤꯔꯨꯔꯤꯕꯅꯣ? ꯑꯩꯅ ꯅꯍꯥꯟꯃꯛꯀꯤ ꯍꯥꯏꯖꯗ꯭ꯔꯣ, ꯑꯩꯅ ꯄ꯭ꯔꯥꯏꯚꯦꯠ ꯁꯦꯀ꯭ꯔꯦꯇꯔꯤ ꯄꯨ ꯄꯨ ꯍꯥꯏꯗꯅ? ꯆꯧꯉꯥ, ꯅꯪ ꯃꯈꯥ ꯇꯥꯔꯛꯀꯅꯨ, ꯀꯩꯗꯧꯔꯒꯦ? ꯑꯩ ꯃꯟꯇ꯭ꯔꯤ ꯃꯌꯥꯝꯅꯗꯤ ꯑꯩꯉꯣꯟꯗ ꯁꯨꯝ ꯅꯣꯛꯅ ꯆꯠꯂꯦ, ꯁꯨꯝ ꯅꯣꯛꯅ ꯆꯠꯂꯦ꯫ ꯍꯥꯏꯔꯦ, ꯆꯠꯄ ꯇꯥꯔꯕꯁꯨ ꯄ꯭ꯔꯥꯏꯚꯦꯠ ꯁꯦꯀ꯭ꯔꯦꯇꯔꯤ ꯄꯨꯔꯒ ꯆꯠꯂꯨ, ꯆꯠꯂꯨ ꯍꯥꯏꯗꯅ ꯑꯩꯅ ꯍꯟꯅ ꯍꯟꯅ ꯍꯥꯏꯖꯗ꯭ꯔꯣ? ꯃꯣꯏꯅꯗꯤ ꯑꯩꯉꯣꯟꯗ ꯄ꯭ꯔꯥꯏꯚꯦꯠ ꯁꯦꯀ꯭ꯔꯦꯇꯔꯤ ꯄꯨꯔꯒ ꯆꯠꯀꯗꯣꯏ ꯇꯧꯔꯤꯅꯤ, ꯃꯥ ꯈꯪꯗꯤ ꯈꯪꯗꯅꯒ ꯍꯥꯏꯖꯜꯂꯦ꯫ ꯑꯗꯨꯗꯤ ꯑꯩꯁꯨ ꯏꯀꯥꯏꯕ ꯑꯃ ꯌꯥꯎꯗꯅ ꯑꯩꯁꯨ ꯆꯠꯂꯤꯅꯤꯅꯦ꯫ ꯍꯧꯖꯤꯛꯄꯨ ꯑꯩꯈꯣꯏꯕꯨ ꯀꯩꯅꯣꯕ ꯇꯧꯗꯣꯏꯁꯤꯕꯣ? ꯑꯩꯁꯨ ꯂꯥꯏꯔꯤꯛ ꯍꯩꯇꯕ ꯃꯟꯇ꯭ꯔꯤ ꯍꯥꯏꯅ ꯃꯈꯣꯏ ꯃꯌꯥꯝꯅ ꯁꯤꯡꯅꯩꯗꯨ ꯅꯪ ꯅꯨꯡꯉꯥꯏꯕ꯭ꯔꯣ? ꯑꯩ ꯊꯃꯣꯏꯁꯦ ꯀꯥꯏꯔꯤꯅꯦ꯫ ꯑꯩ ꯏꯒꯨꯟ ꯈꯪꯍꯟꯒꯦꯅ ꯑꯩ ꯏꯀꯥꯏꯗꯨꯗ ꯁꯨꯝ ꯆꯠꯂꯤꯅꯦ꯫ ꯄ꯭ꯔꯥꯏꯚꯦꯠ ꯁꯦꯀ꯭ꯔꯦꯇꯔꯤ ꯄꯨꯗꯕ ꯋꯥꯅꯤ, ꯌꯥꯝ ꯄꯨꯅꯤꯡꯉꯤ ꯄꯣꯠꯅꯦ꯫ ꯑꯣ, ꯍꯧꯖꯤꯛꯇꯤ ꯅꯒꯨꯟ ꯈꯪꯍꯟꯕꯅ ꯂꯩꯕꯥꯛꯁꯦ ꯂꯣꯏꯔꯦꯗꯅ, ꯄꯨꯡꯂꯣꯏ ꯂꯣꯏꯔꯦꯕ꯫ ꯅꯪꯒꯤ ꯌꯦꯁ ꯍꯥꯏꯕ ꯋꯥꯍꯩꯗꯨꯅꯅꯦ, ꯃꯩ ꯑꯣꯏꯗꯨꯅ ꯃꯅꯤꯄꯨꯔ ꯁꯔꯀꯥꯔꯁꯦ ꯇꯥꯡꯒꯣꯏ ꯇꯥꯅ ꯆꯥꯛꯊꯦꯛꯂꯦꯕ꯫ ꯍꯧꯖꯤꯛ ꯆꯥꯛꯊꯦꯛꯂꯦꯕ, ꯅꯪꯁꯨ ꯑꯗꯨꯝ ꯅꯪ ꯎꯔꯔꯤꯅꯦꯕ꯫ ꯌꯦꯡꯉꯣꯏ, ꯑꯩ ꯋꯥ ꯍꯥꯏꯒꯦ꯫ ꯅꯪꯒꯅꯦ ꯄ꯭ꯔꯥꯏꯝ ꯃꯤꯅꯤꯁꯇꯔꯒ ꯎꯅꯈꯤꯕ ꯄꯨꯡ 1ꯒꯤ ꯃꯇꯨꯡꯗ ꯚꯥꯔꯠꯀꯤ ꯄ꯭ꯔꯁꯤꯗꯦꯟꯅ ꯃꯅꯤꯄꯨꯔ ꯁꯔꯀꯥꯔ ꯎꯊꯥꯏꯗꯨꯅ ꯄ꯭ꯔꯁꯤꯗꯦꯟ ꯔꯨꯜ ꯊꯝꯃꯣ ꯍꯥꯏꯗꯨꯅ ꯂꯥꯎꯊꯣꯛꯈ꯭ꯔꯕꯅꯦ꯫ ꯀꯔꯤ? ꯑꯗꯨꯅ ꯅꯪꯒꯤ ꯂꯩꯔꯝꯕ ꯀꯅꯥꯒꯤ ꯁꯤꯐꯥꯏ, ꯀꯥꯔ, ꯑꯇꯩ ꯑꯇꯩ ꯄꯣꯠ ꯆꯩ ꯈꯨꯗꯤꯡꯃꯛ ꯂꯣꯏꯅ ꯄꯨꯈ꯭ꯔꯕꯅꯦ, ꯄꯨꯈ꯭ꯔꯕ꯫ ꯑꯗꯨꯅ ꯍꯧꯖꯤꯛꯇꯤ ꯀꯥꯟꯅꯗꯦ, ꯂꯥꯛꯑꯣ꯫ ꯑꯗꯣ ꯆꯪꯉꯛꯑꯣ, ꯑꯗꯨꯅ ꯌꯨꯝꯗ ꯍꯜꯂꯁꯦ, ꯅꯝꯕꯣ ꯄꯣꯠꯇꯨꯅ ꯑꯩ ꯉꯁꯥꯏꯗꯒꯤ ꯍꯧꯅ ꯅꯪꯉꯣꯟꯗ ꯍꯟꯅ ꯍꯟꯅ ꯂꯥꯎꯔꯤꯕꯅꯦ꯫ ꯅꯪꯅ ꯃꯁꯤꯗ ꯀꯔꯤꯃꯠꯇ ꯍꯦꯛ ꯚꯥꯞ ꯇꯥꯗꯕ, ꯅꯪꯅ ꯇꯥꯗꯕꯁꯤꯁꯨ꯫ ꯅꯪ ꯍꯥꯏꯁꯤꯕꯨ ꯑꯆꯨꯝꯕꯒꯤ ꯁꯨꯝ ꯑꯣꯏꯔꯗ꯭ꯔꯣ, ꯁꯃꯨꯃꯥ ꯅꯪꯕꯣ? ꯏꯍꯦ, ꯁꯦ ꯀꯥꯟꯅꯗꯦ, ꯀꯞꯇ꯭ꯔꯁꯨ ꯀꯥꯟꯅꯔꯣꯏ꯫ ꯋꯥꯔꯦ ꯉꯥꯡꯗꯨꯅ ꯀꯥꯟꯅꯗꯦꯁꯦ꯫ ꯂꯥꯛꯑꯣ, ꯆꯠꯁꯤ ꯂꯥꯛꯑꯣ꯫ ꯑꯗꯣ ꯆꯠꯁꯤ, ꯉꯥꯏꯈꯣ꯫ ꯐꯤꯔꯣꯜ ꯌꯣꯝꯃꯁꯤ ꯂꯥꯛꯑꯣ, ꯆꯠꯁꯤ꯫ ꯉꯥꯏꯈꯣ, ꯑꯩ ꯁꯨꯝ ꯇꯞ ꯇꯞ ꯄꯥꯏ ꯄꯥꯏꯔꯛꯏ꯫ ꯑꯗꯣ, ꯆꯤꯐ ꯃꯤꯅꯤꯁꯇꯔꯗ ꯇꯦꯂꯤꯐꯣꯟ ꯇꯧꯔꯤꯁꯤ ꯀꯩꯗꯧꯔꯒꯦ ꯆꯠꯇꯥꯁꯨ? ꯇꯦꯂꯤꯐꯣꯟꯒ ꯇꯧꯔꯨꯔꯅꯨ, ꯆꯤꯐ ꯃꯤꯅꯤꯁꯇꯔꯒꯅꯦ ꯂꯣꯏꯅꯃꯛ ꯕꯪꯒ꯭ꯂꯣꯗꯅꯦ ꯂꯣꯏ ꯆꯠꯅꯈ꯭ꯔꯕ, ꯑꯃꯠꯇ ꯂꯩꯇ꯭ꯔꯕꯅꯤ꯫ ꯆꯤꯐ ꯃꯤꯅꯤꯁꯇꯔꯒꯤ ꯕꯪꯒ꯭ꯂꯣꯗꯤ ꯄꯨꯡꯍꯥꯡ ꯍꯥꯡꯉꯕꯅꯤ꯫ ꯀꯥꯟꯅꯗꯦꯁꯦ, ꯀꯞꯇꯨꯅ ꯀꯥꯟꯅꯗꯦꯁꯦ꯫ ꯑꯉꯥꯡ ꯑꯩꯈꯣꯏꯗꯧꯅ ꯀꯔꯤ ꯀꯥꯟꯅꯕꯒ ꯑꯗꯨꯝ ꯀꯞꯄꯤꯅꯣ? ꯅꯨꯄꯥ ꯃꯥꯟꯗꯦ ꯅꯪꯕꯣ꯫ ꯃꯣꯏꯁꯨ ꯆꯠꯅꯈ꯭ꯔꯕꯣ ꯍꯥꯏꯔꯤꯁꯤꯕꯣ? ꯑꯁ, ꯑꯩꯗꯨ ꯑꯣꯏꯔꯁꯨ ꯑꯝꯇꯗꯤ ꯌꯦꯡꯈꯤꯁꯤ, ꯉꯥꯏꯈꯣꯁꯦ꯫ ꯏꯍꯦ, ꯑꯁ, ꯇꯧꯔꯨꯔꯅꯨ, ꯇꯦꯂꯤꯐꯣꯟꯗ ꯇꯧꯔꯨꯔꯅꯨ, ꯀꯅꯥꯝꯇ ꯂꯩꯔꯝꯃꯔꯣꯏ ꯅꯠꯇ꯭ꯔꯣ ꯁꯤꯗꯩꯁꯤꯕꯣ? ꯃꯤ ꯊꯋꯥꯏ ꯅꯪ ꯉꯥꯎꯔꯕ ꯅꯪꯕꯣ? ꯅꯪ ꯍꯧꯖꯤꯛ ꯀꯞꯄ ꯐꯈꯤꯗ꯭ꯔꯣ? ꯁꯤ ꯄꯥꯏꯔꯣ, ꯇꯦꯂꯤꯐꯣꯟ ꯇꯧꯔꯨꯔꯅꯨ, ꯀꯅꯥꯝ ꯈꯨꯝꯕꯤꯔꯛꯑꯔꯣꯏꯌꯦ꯫ ꯀꯅꯥꯝ ꯈꯨꯝꯕꯤꯔꯛꯑꯔꯣꯏ ꯍꯥꯏꯔꯦꯗꯅ꯫ ꯑꯩ ꯆꯤꯐ ꯃꯤꯅꯤꯁꯇꯔꯒꯤ ꯎꯅꯒꯦꯕ꯫ ꯀꯩ, ꯄ꯭ꯔꯁꯤꯗꯦꯟ, ꯄ꯭ꯔꯁꯤꯗꯦꯟ ꯍꯥꯏꯅ ꯄꯟꯕꯗꯩ ꯄ꯭ꯔꯁꯤꯗꯦꯟ ꯄꯟ ꯌꯥꯗꯦ꯫ ꯇꯦꯂꯤꯐꯣꯟꯁꯨ ꯇꯧꯒꯦ꯫ ꯅꯪ ꯈꯪꯉꯦ, ꯉꯥꯛꯇ ꯉꯥꯏꯈꯣꯕ꯫ ꯄꯥꯏꯁꯟꯒꯅꯨꯍꯦ꯫ ꯀꯔꯝꯕꯒꯤ ꯅꯨꯄꯥꯅꯣꯅꯦ ꯃꯁꯤꯕꯣ? ꯏꯁ, ꯑꯃꯨꯛ ꯀꯞꯁꯤꯜꯂꯦ ꯇꯦꯂꯤꯐꯣꯟꯁꯤꯗ꯫ ꯍꯜꯂꯣ꯫ ꯀꯞꯇ꯭ꯔꯁꯨ ꯇꯧ ꯌꯥꯗ꯭ꯔꯣ? ꯀꯞꯄꯤꯗꯨꯕꯣ? ꯍꯜꯂꯣ꯫ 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 ꯁꯦ꯫ ꯅꯠꯇ꯭ꯔꯣ? ꯑꯩꯈꯣꯏ ꯆꯤꯐ ꯃꯤꯅꯤꯁꯇꯔ ꯁꯥꯍꯦꯕ ꯂꯩꯕ꯭ꯔꯣ? ꯍꯥ? ꯀꯔꯤ? ꯆꯤꯐ ꯃꯤꯅꯤꯁꯇꯔ ꯍꯥꯏꯕ? ꯀꯔꯤ ꯐꯝ ꯂꯩꯇ꯭ꯔꯦꯕ? ꯀꯔꯤ ꯄ꯭ꯔꯁꯤꯗꯦꯟ? ꯄ꯭ꯔꯁꯤꯗꯦꯟ ꯔꯨꯜ ꯆꯂꯥꯏꯔꯦꯕ? ꯑꯩꯅ ꯉꯁꯥꯏ ꯍꯥꯏ, ꯊꯥꯖꯈꯤꯗꯦ ꯃꯣꯏ ꯇꯧꯔꯤꯁꯦ꯫ ꯊꯝꯃꯦ꯫ ꯍꯣꯏ, ꯄꯥꯕꯨꯡꯉꯣ꯫ ꯀꯞꯄꯗꯨꯅ ꯀꯩꯗꯧꯅꯔꯨꯅꯤ? ꯁꯦ, ꯀꯞꯄꯅꯨꯁꯦ, ꯅꯄꯤ ꯇꯩꯊꯣꯛꯎꯁꯦ꯫ ꯁꯦ, ꯀꯀꯥ ꯅꯨꯄꯥ ꯃꯥꯟꯈꯤꯗ꯭ꯔꯦꯁꯦ, ꯇꯩꯊꯣꯛꯎꯁꯦ꯫ ꯁꯦ, ꯍꯧꯈ꯭ꯔꯕ ꯊꯧꯗꯣꯛ ꯉꯥꯛꯇꯅꯤ꯫ ꯆꯃꯨꯃꯥ꯫ ꯁꯦ, ꯑꯗꯨꯒꯤ ꯁꯔꯨꯛꯄꯨꯗꯤꯅꯦ, ꯃꯊꯪꯒꯤ ꯇꯥꯝꯗꯅꯦ, ꯃꯟꯇ꯭ꯔꯤ ꯑꯃꯨꯛ ꯑꯣꯏꯅꯅꯕꯅꯦ, ꯌꯨꯝꯗꯅꯦ ꯔꯤꯍꯥꯔꯁꯦꯜ ꯇꯧꯔꯁꯤ꯫ ꯂꯥꯛꯑꯣ, ꯂꯥꯛꯑꯣ, ꯅꯪ ꯑꯩ ꯂꯣꯏꯔꯦꯗꯣ꯫ ꯑꯩꯅ ꯂꯥꯛꯑꯣꯅꯦ꯫ ꯑꯩ ꯂꯣꯏꯔꯦꯗꯣ꯫ ꯑꯩꯅ ꯍꯥꯏꯗ꯭ꯔꯣ? ꯑꯩꯅꯅꯦ ꯗꯤꯜꯂꯤ ꯆꯠꯂꯨꯅꯨ, ꯆꯠꯂꯨꯅꯨ ꯍꯥꯏꯕꯁꯦ ꯅꯪꯅꯅꯦ ꯂꯥꯏ ꯅꯤꯡꯁꯤꯡꯕꯗꯨ ꯃꯉꯥꯏ ꯗꯤꯜꯂꯤ ꯆꯠꯀꯅꯤ, ꯆꯠꯀꯅꯤꯅ ꯍꯥꯏꯕ꯫ ꯑꯩꯅꯁꯨ ꯅꯠꯇꯕ, ꯅꯪꯁꯨ ꯃꯦꯝꯆꯥ ꯍꯥꯏꯕ ꯐꯝꯗ ꯑꯩꯅ ꯊꯥꯗꯠꯄꯤꯕ꯫ ꯑꯩ ꯏꯃꯨꯡ ꯃꯅꯨꯡ ꯇꯠꯄꯗ ꯅꯠꯇꯅ ꯃꯟꯇ꯭ꯔꯤ ꯑꯇꯩꯁꯨ ꯃꯥꯡꯍꯜꯂꯕ꯫ ꯀꯩꯅꯣꯅꯦ, ꯌꯨꯝꯂꯣꯟꯅꯕꯒꯤ ꯃꯟꯇ꯭ꯔꯤ ꯂꯣꯏ ꯇꯥꯒꯅꯤꯅꯦ, ꯅꯪ ꯀꯥꯏꯗꯕ ꯇꯧꯔꯤꯁꯦ꯫ ꯑꯗꯨꯛ ꯃꯔꯥ ꯆꯦꯠꯅ ꯄꯥꯟꯖꯔꯝꯕ ꯑꯩꯈꯣꯏꯒꯤ ꯏꯔꯝꯗꯝꯒꯤ ꯁꯔꯀꯥꯔ, ꯉꯁꯤꯗꯤ ꯑꯩ ꯗꯤꯜꯂꯤ ꯈꯣꯡꯆꯠ ꯑꯃꯨꯛꯇ ꯂꯣꯏꯁꯤꯜꯂꯕ꯫ ꯄꯦꯜꯂꯦ! ꯑꯩ ꯊꯗ ꯄꯦꯜꯂꯦ! ꯑꯩ ꯄꯦꯜꯂꯦ! ꯗꯤꯜꯂꯤ ꯆꯠꯅꯤꯡꯉꯣꯗꯅ ꯅꯪ꯫ ꯅꯪ ꯃꯟꯇ꯭ꯔꯤ ꯑꯣꯏꯅꯤꯡꯉꯣꯗꯅ ꯅꯪ ꯂꯥꯏꯔꯤꯛ ꯍꯩꯇꯅ ꯅꯪ꯫ ꯀꯩꯅꯣ ꯅꯪ ꯇꯧꯔꯤꯗꯨꯕꯣ? ꯑꯗꯨꯛ ꯌꯥꯝꯅ ꯅꯪ ꯀꯞꯊꯔꯤꯗꯨꯕꯣ? ꯀꯩꯅꯣ ꯀꯞꯄꯤꯗꯨꯕꯣ? ꯁꯦ, ꯀꯞꯄꯅꯨ, ꯀꯞꯄꯅꯨ꯫ ꯁꯤ ꯀꯩꯗꯧꯔꯒꯦ? ꯄꯣꯠꯁꯦ ꯌꯣꯝꯁꯤꯜꯂꯁꯦ ꯀꯩꯗꯧꯒꯦ? ꯑꯃꯨꯛ ꯀꯞꯄꯨꯔꯒ ꯅꯪ ꯃꯟꯇ꯭ꯔꯤ ꯑꯃꯨꯛ ꯐꯪꯉꯛꯈꯤꯗ꯭ꯔꯣ? ꯀꯔꯤ ꯅꯨꯄꯥꯅꯣꯅꯦ ꯃꯁꯤ? ꯑꯩꯅ ꯍꯥꯏꯗ꯭ꯔꯣ? ꯑꯩꯅ ꯍꯥꯏꯕ ꯏꯜꯂꯨ ꯏꯔꯣꯅ ꯁꯦ ꯂꯥꯏꯔꯤꯛ ꯍꯩꯇꯕꯒꯤ ꯗꯣꯁꯅꯦ, ꯂꯥꯏꯔꯤꯛ ꯍꯩꯇꯕꯒꯤ꯫ ꯅꯉꯣꯟꯗ ꯍꯟꯖꯟ ꯍꯟꯖꯟ ꯑꯩꯅ ꯍꯥꯏꯗ꯭ꯔꯣ? ꯀꯩꯗꯧ ꯀꯞꯄꯤꯅꯣ? ꯑꯦ, ꯀꯞꯀꯅꯨ ꯁꯦ, ꯀꯞꯀꯅꯨ ꯁꯦ꯫ ꯑꯩ ꯀꯞꯀꯗꯕꯅꯦ, ꯑꯩꯗꯤ ꯁꯨꯝ ꯀꯞꯀꯗꯕꯅꯦ ꯑꯩꯗꯤ꯫ ꯑꯁꯨꯛ ꯊꯋꯥꯏ ꯅꯨꯡꯉꯥꯏꯇꯦꯗꯕꯨ ꯀꯞꯇꯗꯤ ꯀꯃꯥꯏꯅ ꯇꯧꯔꯤꯒꯦ ꯑꯩꯗꯤ? ꯀꯞꯊꯣꯛꯀꯦ! ꯑꯩ ꯏꯊꯟꯇ ꯋꯥꯖꯕꯗ ꯅꯠꯇꯅ ꯂꯩꯕꯥꯛ ꯄ꯭ꯔꯖꯥ ꯃꯌꯥꯝꯒꯤ ꯆꯍꯤ ꯑꯃꯒꯤ ꯆꯥꯅꯕ ꯁꯦꯟꯇꯔꯗꯒꯤ ꯗꯦꯜꯂꯤꯗꯒꯤ ꯀꯥꯏꯊꯔꯛꯀꯗꯧꯕꯗꯨꯕꯨ ꯑꯩ ꯏꯊꯟꯇꯅ ꯄꯨꯡꯃꯥꯡ ꯃꯥꯡꯍꯟꯕ꯫ ꯁꯤꯒꯨꯝꯕ ꯀꯌꯥꯁꯤꯕꯨ ꯀꯃꯥꯏꯅ ꯀꯞꯂꯣꯏꯗꯣꯏꯅꯣ ꯑꯩꯕꯣ? ꯁꯤꯗꯁꯨ ꯅꯠꯇꯅ ꯀꯦꯟꯗ꯭ꯔ 60ꯒꯤ ꯃꯟꯇ꯭ꯔꯤꯁꯨ ꯑꯩꯅ ꯏꯀꯥꯏ ꯄꯤꯕ꯫ ꯂꯩꯕꯥꯛ ꯄ꯭ꯔꯖꯥ ꯄꯨꯝꯅꯃꯛ! ꯂꯩꯕꯥꯛꯀꯤ ꯁꯥꯁꯟꯁꯦ ꯅꯈꯣꯏꯅ ꯃꯤꯌꯥꯝꯒꯤꯗꯒꯤ ꯂꯧꯕ ꯃꯇꯝꯗ, ꯃꯤꯌꯥꯝꯅ ꯂꯩꯕꯥꯛ ꯄ꯭ꯔꯖꯥ ꯁꯤꯟꯅꯕ ꯃꯇꯝꯗꯅꯦ, ꯁꯛ ꯃꯥꯏ ꯃꯨꯟꯅ ꯃꯨꯟꯅ ꯌꯦꯡꯉꯒ ꯊꯥꯗꯕꯤꯌꯨꯀꯣ꯫ ꯂꯩꯕꯥꯛꯀꯤ, ꯗꯦꯁꯀꯤ ꯃꯤꯡꯆꯠ ꯄꯨꯔꯛꯄ ꯉꯝꯒꯗꯕ ꯃꯇꯤꯛ ꯆꯥꯕ ꯃꯤꯑꯣꯏꯁꯤꯡ ꯈꯟꯕꯤꯗꯨꯅꯅꯦ, ꯅꯁꯥ ꯅꯁꯥꯒꯤ ꯑꯙꯤꯀꯥꯔꯗꯣ ꯃꯐꯝ ꯆꯥꯅ ꯆꯥꯅ ꯁꯤꯟꯅꯕꯤꯌꯣ꯫ ꯆꯍꯤ 5 5ꯒꯤꯗꯣ꯫ ꯑꯩꯒꯨꯝꯕ ꯂꯥꯏꯔꯤꯛ ꯂꯥꯏꯁꯨꯁꯨ ꯍꯩꯇꯕ ꯅꯨꯄꯥ ꯑꯩꯅ ꯄꯩꯁꯥ ꯈꯔ ꯄꯥꯏꯔꯦ, ꯁꯦꯟ ꯈꯔ ꯍꯦꯜꯂꯦ ꯍꯥꯏꯗꯨꯅꯅꯦ ꯅꯈꯣꯏꯅꯦ ꯃꯇꯤꯛ ꯆꯥꯗꯕ ꯃꯤꯑꯣꯏꯁꯤꯡꯗ ꯁꯥꯁꯣꯟ ꯁꯤꯟꯅꯔꯒꯅꯨꯀꯣ꯫ ꯄ꯭ꯔꯖꯥ ꯃꯤꯌꯥꯝꯒꯤ ꯃꯃꯜ ꯌꯥꯝꯂꯕ ꯆꯍꯤ 5ꯒꯤ ꯑꯙꯤꯀꯥꯔꯗꯣ ꯁꯤꯟꯅꯕ ꯃꯇꯝꯗ ꯃꯇꯤꯛ ꯆꯥꯕ ꯃꯤ ꯈꯟꯕꯤꯔꯣ꯫ ꯉꯁꯤ ꯍꯥꯏꯕ ꯅꯨꯃꯤꯠꯇꯒꯤꯅꯦ ꯑꯩꯅ ꯀ꯭ꯋꯥꯇꯔꯗꯒꯤ ꯀꯨꯝꯂꯤꯕꯁꯤꯗꯅꯦ ꯑꯩ ꯄꯨꯟꯁꯤꯒꯤ ꯑꯦꯁꯦꯝꯕ꯭ꯂꯤꯗ ꯀꯥꯈꯠꯇꯕ ꯍꯥꯏꯗꯨ ꯑꯣꯏꯈ꯭ꯔꯒꯦꯀꯣ ꯑꯩ꯫ ꯂꯣꯏꯔꯦ, ꯁꯥꯃꯨꯃꯥ, ꯃꯟꯇ꯭ꯔꯤ ꯗꯣꯂꯥꯟ ꯁꯅꯥ ꯂꯣꯏꯔꯦ꯫ ꯗꯣꯂꯥꯟ ꯁꯅꯥ ꯗꯣꯂꯥꯟꯗꯩ ꯑꯣꯟꯊꯔꯦ꯫ ꯅꯣꯡꯗꯝ ꯅꯥꯏꯗꯅ ꯍꯤꯡꯂꯤꯕ ꯄꯨꯟꯁꯤꯗ ꯊꯋꯥꯏꯅ ꯍꯛꯆꯥꯡꯗ ꯂꯩꯔꯤꯉꯩ ꯑꯗꯣꯝꯒꯤ ꯊꯃꯣꯏꯕꯨ ꯄꯦꯜꯍꯟꯅꯕꯒꯤꯗꯃꯛ ꯑꯅꯧ ꯑꯅꯧꯕ ꯃꯈꯜ ꯀꯌꯥꯒꯤ ꯏꯁꯩꯁꯤꯡ, ꯍꯥꯏꯕꯗꯤ www.manipurizone.comꯗꯒꯤ ꯗꯥꯎꯟꯂꯣꯗ ꯇꯧꯕꯤꯌꯨ꯫ www.manipurizone.com꯫ www.manipurizone.com꯫ ꯅꯣꯡꯗꯝ ꯅꯥꯏꯗꯅ ꯍꯤꯡꯂꯤꯕ ꯄꯨꯟꯁꯤꯗ ꯊꯋꯥꯏꯅ ꯍꯛꯆꯥꯡꯗ ꯂꯩꯔꯤꯉꯩ ꯑꯗꯣꯝꯒꯤ ꯊꯃꯣꯏꯕꯨ ꯄꯦꯜꯍꯟꯅꯕꯒꯤꯗꯃꯛ ꯑꯅꯧ ꯑꯅꯧꯕ ꯃꯈꯜ ꯀꯌꯥꯒꯤ ꯏꯁꯩꯁꯤꯡ, ꯍꯥꯏꯕꯗꯤ www.manipurizone.comꯗꯒꯤ ꯗꯥꯎꯟꯂꯣꯗ ꯇꯧꯕꯤꯌꯨ꯫ www.manipurizone.com꯫ www.manipurizone.com꯫ ꯅꯣꯡꯗꯝ ꯅꯥꯏꯗꯅ ꯍꯤꯡꯂꯤꯕ ꯄꯨꯟꯁꯤꯗ ꯊꯋꯥꯏꯅ ꯍꯛꯆꯥꯡꯗ ꯂꯩꯔꯤꯉꯩ ꯑꯗꯣꯝꯒꯤ ꯊꯃꯣꯏꯕꯨ ꯄꯦꯜꯍꯟꯅꯕꯒꯤꯗꯃꯛ ꯑꯅꯧ ꯑꯅꯧꯕ ꯃꯈꯜ ꯀꯌꯥꯒꯤ ꯏꯁꯩꯁꯤꯡ, ꯍꯥꯏꯕꯗꯤ www.manipurizone.comꯗꯒꯤ ꯗꯥꯎꯟꯂꯣꯗ ꯇꯧꯕꯤꯌꯨ꯫ www.manipurizone.com꯫ www.manipurizone.com꯫ ꯅꯣꯡꯗꯝ ꯅꯥꯏꯗꯅ ꯍꯤꯡꯂꯤꯕ ꯄꯨꯟꯁꯤꯗ ꯊꯋꯥꯏꯅ ꯍꯛꯆꯥꯡꯗ ꯂꯩꯔꯤꯉꯩ ꯑꯗꯣꯝꯒꯤ ꯊꯃꯣꯏꯕꯨ ꯄꯦꯜꯍꯟꯅꯕꯒꯤꯗꯃꯛ ꯑꯅꯧ ꯑꯅꯧꯕ ꯃꯈꯜ ꯀꯌꯥꯒꯤ ꯏꯁꯩꯁꯤꯡ, ꯍꯥꯏꯕꯗꯤ www.manipurizone.comꯗꯒꯤ ꯗꯥꯎꯟꯂꯣꯗ ꯇꯧꯕꯤꯌꯨ꯫ www.manipurizone.com꯫ www.manipurizone.com. ꯅꯣꯡꯗꯝ ꯅꯥꯏꯗꯅ ꯍꯤꯡꯂꯤꯕ ꯄꯨꯟꯁꯤꯗ ꯊꯋꯥꯏꯅ ꯍꯛꯆꯥꯡꯗ ꯂꯩꯔꯤꯉꯩ ꯑꯗꯣꯝꯒꯤ ꯊꯃꯣꯏꯕꯨ ꯄꯦꯜꯍꯟꯅꯕꯒꯤꯗꯃꯛ ꯑꯅꯧ ꯑꯅꯧꯕ ꯃꯈꯜ ꯀꯌꯥꯒꯤ ꯏꯁꯩꯁꯤꯡ, ꯍꯥꯏꯕꯗꯤ www.manipurizone.comꯗꯒꯤ ꯗꯥꯎꯟꯂꯣꯗ ꯇꯧꯕꯤꯌꯨ꯫ www.manipurizone.com꯫ www.manipurizone.com.